ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯉꯁꯤ ꯇꯥꯍꯟꯖꯒꯗꯧꯔꯤꯕ ꯋꯥꯔꯤ ꯑꯁꯤꯒꯤ ꯃꯃꯤꯡ ꯐꯝꯕꯥꯜ ꯑꯃꯒꯤ ꯍꯥꯛꯇꯛꯇ ꯏꯃꯨ ꯅꯥꯃꯨ ꯇꯥꯅꯈꯤꯕ꯫ ꯋꯥꯔꯤ ꯑꯁꯤꯕꯨ ꯏꯕꯤꯔꯛꯄꯅ ꯍꯦꯃꯥ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯅꯣꯡꯅ ꯐꯨꯗꯤꯠ ꯐꯨꯅ ꯆꯨꯔꯤꯕ ꯑꯀꯤꯕꯒꯤ ꯈꯣꯟꯊꯥꯡꯇꯅ ꯊꯛ ꯊꯛ ꯅꯤꯛꯂꯤꯕ ꯑꯍꯤꯡ ꯑꯃꯅꯤ꯫ ꯑꯣꯏꯔꯤꯕ ꯑꯍꯤꯡ ꯑꯗꯨꯒꯤ ꯗ꯭ꯔꯤꯁ꯭ꯌ ꯑꯗꯨꯗ ꯈꯨꯠꯍꯩꯕ ꯀꯅꯥ ꯑꯃꯅꯁꯨ ꯇꯨꯖꯨꯡꯅꯤꯡꯉꯥꯏ ꯑꯣꯏꯕ ꯀꯥꯎꯊꯣꯛꯂꯨꯗꯅ ꯅꯤꯡꯁꯤꯡꯍꯧꯔꯒꯗꯕ ꯑꯍꯤꯡ ꯑꯃꯁꯨ ꯑꯣꯏꯍꯟꯒꯗꯧꯔꯤ꯫ ꯄꯨꯝꯅꯃꯛ ꯈꯪꯂꯕ ꯁꯦꯕꯥꯔꯤ ꯅꯨꯄꯤꯗꯨ ꯃꯃꯤꯠꯇꯒꯤ ꯂꯦꯞꯄ ꯂꯩꯇ ꯄꯤꯔꯥꯡ ꯁꯤꯟꯊꯔꯤ꯫ ꯁꯦꯕꯥꯔꯤꯅꯤ ꯃꯍꯥꯛꯇꯤ ꯅꯤꯡꯊꯧꯒꯤ ꯇꯥꯂꯣꯏ ꯑꯃꯒꯨꯝ ꯁꯛꯇꯤ ꯑꯃ ꯂꯩꯖꯕ ꯅꯠꯇꯦ꯫ ꯁꯛꯇꯤ ꯂꯩꯔꯤꯕꯁꯤꯡ ꯑꯗꯨꯒꯤ ꯊꯧꯁꯤꯜꯗ ꯇꯨꯃꯤꯟꯅ ꯑꯗꯨꯃꯛ ꯌꯦꯡꯕ ꯇꯥꯔꯤ꯫ ꯎꯄꯥꯏ ꯂꯩꯇ꯭ꯔꯕꯤꯅꯤ ꯊꯝꯕꯥꯜ ꯑꯗꯨꯕꯨ ꯃꯍꯥꯛꯅ ꯉꯥꯏꯖꯔꯤꯕ ꯃꯍꯥꯛꯄꯨ ꯂꯣꯏꯕ ꯃꯄꯨ ꯑꯗꯨꯕꯨꯗꯤ ꯑꯁꯣꯏ ꯑꯉꯥꯝ ꯊꯣꯛꯍꯟꯅꯤꯡꯗꯦ꯫ ꯀꯔꯤꯁꯨ ꯇꯧꯕ ꯉꯝꯗ꯭ꯔꯕꯁꯨ ꯃꯍꯥꯛꯀꯤ ꯃꯤꯍꯨꯜꯅ ꯂꯩꯔꯤꯕ ꯃꯈꯩ ꯃꯄꯨ ꯑꯣꯏꯔꯤꯕ ꯃꯍꯥꯛꯀꯤ ꯉꯥꯛꯂꯧꯗꯤ ꯑꯣꯏꯔꯝꯒꯦ ꯅꯤꯡꯂꯤ꯫ ꯑꯀꯤꯕ ꯐꯪꯅ ꯈꯥꯛꯂꯕ ꯅꯣꯡꯊꯥꯡ ꯈꯨꯗꯤꯡꯒꯤ ꯍꯦꯟꯅ ꯍꯦꯟꯅ ꯀꯞꯅꯤꯡꯉꯛꯏ ꯊꯝꯕꯥꯜ꯫ ꯄꯥꯈꯠꯅ ꯃꯥꯌꯣꯛꯅꯕꯤꯗꯨꯗ ꯍꯥꯏꯔꯤ, "ꯏꯃꯥ, ꯃꯇꯝꯁꯦ ꯌꯥꯗ꯭ꯔꯤꯕ꯭ꯔꯥ? ꯈꯔ ꯊꯨꯅ ꯑꯃꯨꯛꯇ ꯍꯣꯠꯅꯕꯤꯌꯨꯕ꯫" "ꯍꯥꯏ, ꯊꯝꯕꯥꯜ, ꯀꯔꯤꯅꯣꯅꯦ ꯅꯪꯅ ꯄꯪꯄꯥꯗ ꯄꯥꯈꯠꯂꯤꯕꯗꯨꯕꯣ? ꯅꯪ ꯅꯠꯇꯦꯅꯦꯍꯦ ꯆꯥꯕꯣꯛꯀꯗꯧꯔꯤꯕꯁꯦ꯫ ꯇꯨꯃꯤꯟ ꯂꯩꯌꯨ꯫ ꯑꯩꯅ ꯈꯪꯅ ꯄꯥꯡꯊꯣꯛꯀꯗꯕ ꯃꯔꯩꯔꯤ꯫ ꯍꯤꯡꯕ ꯁꯤꯕ ꯑꯅꯤꯒꯤ ꯂꯪꯗꯥꯏꯗ ꯂꯩꯔꯤꯕ, ꯄꯤꯕꯨꯛꯅꯨꯡꯗ ꯂꯩꯔꯤꯕ ꯅꯋꯥ ꯑꯗꯨꯅ ꯇꯥꯏꯕꯪ ꯁꯪꯁꯥꯔ ꯑꯁꯤꯗ ꯇꯤꯜꯂꯒꯦ ꯅꯤꯡꯂꯛꯄ ꯃꯇꯝ ꯑꯗꯨꯗ ꯋꯥꯅ ꯆꯩꯅꯥ ꯈꯥꯡꯂꯛꯏ꯫ ꯌꯥꯊꯛ ꯌꯥꯈꯥ ꯑꯅꯤ ꯆꯤꯛꯁꯤꯟꯅꯗꯨꯅ ꯋꯥꯅ ꯆꯩꯅꯥ ꯈꯥꯡꯂꯝꯕꯗꯒꯤ ꯑꯃꯨꯛꯇꯪ ꯄꯦꯟꯅ ꯂꯥꯎꯊꯣꯔꯛꯏ꯫ ꯃꯥꯌꯣꯛꯅꯕꯤ ꯑꯗꯨꯁꯨ ꯊꯋꯥꯏ ꯋꯥꯔꯤꯕꯅꯤ, ꯑꯗꯨꯕꯨ ꯃꯊꯧꯅꯤ ꯁꯣꯏꯕ ꯌꯥꯗꯦ ꯈꯟꯗꯨꯅ ꯆꯦꯛꯁꯤꯟꯅ ꯍꯣꯠꯅꯔꯝꯃꯤ꯫ ꯃꯤꯀꯨꯞ ꯈꯔꯒꯤ ꯃꯇꯨꯡꯗ ꯅꯋꯥ ꯑꯗꯨ ꯋꯥ ꯋꯥ ꯀꯞꯂꯛꯂꯝꯃꯤ꯫ ꯊꯝꯕꯥꯜ ꯄ꯭ꯔꯞ ꯄ꯭ꯔꯞ ꯆꯪꯁꯤꯜꯂꯤ꯫ "ꯏꯃꯥ, ꯂꯣꯏꯔꯕ꯭ꯔꯥ?" "ꯊꯝꯕꯥꯜ ꯍꯥꯏꯕꯤ ꯃꯥꯏꯊꯛꯄꯤ, ꯅꯋꯥ ꯑꯁꯦ ꯑꯅꯤꯅꯤ꯫ ꯆꯪ ꯆꯪ ꯂꯥꯎꯕ ꯅꯤꯡꯊꯦꯝ ꯑꯅꯤ ꯂꯥꯛꯂꯦꯗꯅ꯫ ꯋꯥꯔꯒꯅꯨ, ꯋꯥꯔꯒꯅꯨ꯫ ꯂꯩꯕꯥꯛ ꯄꯥꯡꯒꯜ ꯍꯦꯟꯒꯠꯂꯒꯅꯤ, ꯃꯤꯄꯥꯏꯔꯨꯔꯅꯨ꯫ ꯁꯤꯖꯁꯤꯁꯨ ꯀꯩꯁꯨ ꯇꯧꯔꯔꯣꯏ꯫" "ꯍꯥ, ꯅꯤꯡꯊꯦꯝ ꯑꯅꯤ ꯂꯥꯛꯂꯦ ꯍꯥꯏꯕ? ꯂꯩꯕꯥꯛ ꯄꯥꯡꯒꯜ ꯍꯦꯟꯒꯠꯂꯅꯤ ꯍꯥꯏꯕ? ꯏꯃꯥ, ꯑꯩꯗꯤ ꯑꯣꯟꯊꯣꯛꯅ ꯃꯤꯄꯥꯏꯔꯦ꯫ ꯑꯩꯒꯤ ꯃꯄꯨ ꯑꯁꯤꯕꯨ ꯀꯔꯝ ꯀꯥꯟꯗ ꯀꯟꯒꯅꯤ? ꯆꯥꯕꯣꯛꯄ ꯂꯣꯏꯕꯗ ꯃꯉꯥꯏꯔꯤꯅꯦꯍꯦ ꯅꯪꯕꯣ꯫ ꯆꯥꯕꯣꯛꯄꯁꯦ ꯑꯃꯨꯛ ꯐꯥꯎꯕ ꯊꯦꯡꯅꯔꯛꯇ꯭ꯔꯤꯕ꯭ꯔꯣ ꯊꯝꯕꯥꯜ ꯍꯥꯏꯕꯤ ꯃꯥꯏꯊꯛꯄꯤ ꯅꯪꯕꯣ? ꯆꯠꯂꯨꯅꯦꯍꯦ, ꯏꯅꯤꯡꯊꯧꯗ ꯄꯥꯎ ꯑꯁꯤ ꯇꯝꯖꯔꯨꯆꯣ꯫ ꯄꯨꯛꯆꯦꯜ ꯆꯥꯎꯕ ꯏꯅꯤꯡꯊꯧꯅꯤ, ꯄꯥꯎꯁꯦ ꯇꯥꯕꯗ ꯍꯔꯥꯎꯃꯟꯗꯅ ꯇꯝꯖꯔꯨꯔꯤꯕ ꯅꯍꯥꯛꯄꯨꯁꯨ ꯃꯅꯥ ꯆꯥꯎꯅ ꯄꯤꯔꯛꯀꯗꯧꯔꯤꯕꯅꯤ꯫ ꯅꯊꯧ ꯃꯁꯛ ꯈꯪꯖꯗꯦꯗꯀꯣ ꯑꯇꯣꯟꯕ ꯅꯈꯣꯏꯁꯦ꯫ ꯊꯝꯕꯥꯜ ꯃꯤꯄꯥꯏꯕ ꯍꯟꯗ꯭ꯔꯤ꯫ ꯀꯅꯥ ꯑꯃꯅ ꯇꯥꯊꯤꯅ ꯉꯥꯡꯉꯤ ꯍꯥꯏꯕꯒꯤꯗꯤ ꯃꯤꯄꯥꯏꯔꯨꯗꯦ꯫ ꯃꯤꯀꯨꯞ ꯑꯁꯤꯒꯤ ꯃꯇꯨꯡꯗ ꯀꯔꯤ ꯑꯣꯏꯔꯛꯀꯅꯤ ꯈꯜꯂꯨꯕꯗ ꯊꯝꯕꯥꯜ ꯐꯃꯨꯡꯗ ꯌꯥꯇꯥꯗꯨꯅ ꯂꯩꯔꯤꯕ ꯃꯍꯥꯛꯀꯤ ꯃꯄꯨ ꯑꯗꯨꯕꯨ ꯄꯣꯈꯠꯇꯨꯅ ꯀꯣꯅꯨꯡ ꯑꯁꯤꯗꯒꯤ ꯂꯥꯞꯅ ꯆꯦꯟꯅꯤꯡꯂꯦ꯫ ꯊꯝꯕꯥꯜꯒꯤ ꯂꯩꯇꯥꯗꯕ ꯃꯇꯧ ꯑꯗꯨ ꯎꯕꯗ ꯍꯤꯌꯥꯏꯅꯨ ꯁꯣꯜꯂꯤ ꯁꯣꯜꯂꯤ ꯍꯥꯏꯔꯛꯏ, "ꯊꯝꯕꯥꯜ ꯅꯨꯄꯤ, ꯀꯩꯗꯧꯔꯦ? ꯍꯛꯆꯥꯡ ꯑꯗꯨ ꯅꯤꯛꯂꯤꯕꯗꯤ? ꯃꯤꯠꯇ ꯄꯤ ꯏꯔꯥ ꯆꯦꯜꯂꯤꯕꯅ ꯀꯔꯤꯒꯤꯅꯣ? ꯑꯩꯒꯤ ꯅꯤꯡꯊꯦꯝ ꯑꯅꯤ ꯂꯥꯛꯂꯕꯁꯤ ꯅꯍꯥꯛꯄꯨ ꯍꯔꯥꯎꯗ꯭ꯔꯣ?" ꯊꯝꯕꯥꯜ ꯃꯤꯄꯥꯏꯕꯅ ꯍꯦꯟꯅ ꯉꯁꯥꯏꯗꯒꯤ ꯐꯥꯖꯤꯟꯗꯨꯅ ꯈꯥꯡꯂꯛꯄꯗꯨ ꯉꯝꯗ꯭ꯔꯗꯨꯅ ꯍꯧꯖꯤꯛꯇꯗ ꯃꯄꯤ ꯑꯣꯔꯣ ꯑꯣꯔꯣ ꯇꯥꯔꯗꯨꯅ ꯈꯨꯔꯨ ꯈꯨꯗ ꯀꯨꯟꯊꯗꯨꯅ ꯍꯥꯏꯔꯛꯏ, "ꯁꯤꯖꯩ ꯏꯕꯦꯝꯃ, ꯅꯅꯥꯏ ꯑꯀꯤꯕꯅ ꯊꯨꯝꯍꯠꯂꯦ꯫ ꯄꯥꯎ ꯑꯁꯤ ꯏꯆꯤꯜꯁꯤꯅ ꯀꯔꯝꯅ ꯇꯝꯒꯗꯕꯅꯣ? ꯁꯤꯖꯩ ꯏꯕꯦꯝꯃ, ꯂꯦꯡꯈꯠꯄꯤꯔꯣ, ꯅꯅꯥꯏ ꯉꯥꯛꯂꯧ ꯑꯣꯏꯖꯒꯦ꯫ ꯀꯣꯅꯨꯡ ꯑꯁꯤꯗꯒꯤ ꯂꯥꯞꯅ ꯆꯦꯟꯈ꯭ꯔꯁꯤꯕ ꯀꯩꯗꯧꯕꯒꯦ?" ꯍꯤꯌꯥꯏꯅꯨ ꯆꯤꯡꯅꯅ ꯃꯈꯥ ꯇꯥꯔꯛꯏ, "ꯊꯝꯕꯥꯜ, ꯀꯔꯤꯅꯣ ꯅꯪꯅ ꯉꯥꯡꯂꯤꯕꯗꯣ? ꯀꯣꯅꯨꯡ ꯑꯁꯤꯗꯤ ꯑꯩꯈꯣꯏꯒꯤ ꯁꯥꯊꯨꯞꯐꯝꯅꯤ꯫ ꯃꯁꯤꯗꯒꯤ ꯆꯦꯜꯂꯒ ꯑꯩꯈꯣꯏꯕꯨ ꯀꯗꯥꯏꯗ ꯂꯩꯔꯨꯁꯦ ꯍꯥꯏꯕꯅꯣ? ꯀꯣꯅꯨꯡꯒꯤ ꯋꯥꯡꯃꯗ ꯌꯦꯛꯅꯕ ꯃꯁꯤꯡ ꯌꯥꯝꯃꯤ꯫ ꯀꯔꯝꯅ ꯀꯣꯅꯨꯡꯒꯤ ꯋꯥꯡꯃꯗ ꯇꯔꯥꯏ ꯇꯔꯥꯏ ꯆꯠꯂꯨꯅꯤ?" ꯃꯥꯌꯣꯛꯅꯕꯤꯅ, "ꯊꯝꯕꯥꯜ ꯍꯥꯏꯕꯤ ꯑꯉꯥꯎꯕꯤ, ꯀꯔꯤꯅꯣ ꯅꯪꯅ ꯆꯣꯏꯇ꯭ꯔꯪ ꯄꯥꯗ꯭ꯔꯪ ꯉꯥꯡꯂꯤꯕꯗꯨꯕꯣ? ꯀꯩꯗꯧꯔꯦ ꯍꯥꯏꯕꯅꯣ ꯅꯍꯥꯛꯄꯣ?" ꯊꯝꯕꯥꯜ ꯍꯦꯟꯅ ꯍꯦꯟꯅ ꯀꯞꯂꯛꯏ꯫ ꯍꯥꯏꯅꯤꯡꯗ ꯍꯥꯏꯅꯤꯡꯗ ꯍꯥꯏꯔꯛꯏ, "ꯃꯅꯥꯎ ꯏꯕꯨꯡꯉꯣꯅ, ꯃꯅꯥꯎ ꯏꯕꯨꯡꯉꯣꯒꯤ ꯃꯤꯅ ꯂꯥꯡꯒꯣꯏ ꯆꯟꯁꯤꯟꯈ꯭ꯔꯦ꯫ ꯃꯕꯨꯛ ꯐꯠꯇꯕ, ꯀꯔꯥꯝ ꯆꯥꯎꯕ ꯃꯅꯥꯎ ꯏꯕꯨꯡꯉꯣꯅ ꯏꯅꯤꯡꯊꯧꯒꯤ ꯂꯨꯔꯦꯜꯕꯨ ꯀꯛꯂꯝꯂꯅꯤ꯫ ꯁꯅꯥ ꯀꯣꯅꯨꯡ ꯏꯒꯤ ꯏꯈꯦꯡꯇꯅ ꯇꯨꯔꯦꯜꯒꯨꯝꯅ ꯆꯦꯜꯂꯅꯤ꯫ ꯏꯅꯤꯡꯊꯧ ꯂꯩꯇ꯭ꯔꯕꯗꯤ ꯂꯝꯆꯠ ꯅꯥꯏꯗꯕ ꯃꯅꯥꯎ ꯏꯕꯨꯡꯉꯣꯒꯤ ꯁꯥꯁꯟꯗ ꯅꯨꯄꯤ ꯈꯨꯗꯤꯡ ꯃꯅꯥꯎ ꯏꯕꯨꯡꯉꯣꯒꯤ ꯑꯃꯥꯡꯕ ꯏꯅ ꯃꯤꯔꯣꯟꯕꯤ ꯅꯠꯇꯅ ꯅꯨꯄꯤ ꯑꯃꯠꯇ ꯂꯩꯁꯥꯕꯤ ꯑꯣꯏꯔꯔꯣꯏ꯫ ꯊꯝꯕꯥꯜꯒꯤ ꯋꯥꯗꯨ ꯇꯥꯕꯗ ꯍꯤꯌꯥꯏꯅꯨ ꯑꯁꯥꯎꯕꯒꯤ ꯃꯩꯅ ꯆꯥꯛꯇꯨꯅ ꯃꯃꯤꯠ ꯑꯗꯨ ꯉꯥꯡꯁꯪ ꯉꯥꯡꯁꯤꯜꯂꯛꯏ꯫ ꯄꯤꯒꯤ ꯏꯔꯥꯅ ꯃꯥꯡꯗ ꯂꯩꯔꯤꯕ ꯊꯝꯕꯥꯜꯅꯨꯕꯨ ꯎꯔꯛꯇ꯭ꯔꯦ꯫ ꯑꯁꯥꯎꯕꯅ ꯄꯥꯡꯒꯜ ꯑꯣꯏ ꯍꯤꯞꯂꯝꯕꯗꯒꯤ ꯐꯨꯛ ꯍꯧꯒꯠꯀꯦ ꯇꯧꯏ, ꯑꯗꯨꯕꯨ ꯃꯁꯥꯗꯨ ꯁꯣꯟꯕꯗꯨꯅ ꯉꯝꯗ꯭ꯔꯦ꯫ ꯇꯟꯖꯥ ꯑꯗꯨꯗꯅꯤ ꯍꯤꯌꯥꯏꯅꯨ ꯂꯩꯔꯤꯕ ꯀꯥ ꯑꯗꯨꯒꯤ ꯊꯣꯡꯗꯨ ꯁꯥꯐꯨ ꯀꯟꯅ ꯈꯪꯀꯥꯎ ꯀꯥꯎꯔꯛꯄ꯫ ꯈꯥꯒꯦꯝꯕ ꯃꯈꯨꯠꯇ ꯄꯥꯏꯔꯤꯕ ꯏꯍꯤꯡ ꯇꯩꯔꯕ ꯊꯥꯡꯁꯥꯡ ꯑꯗꯨꯅ ꯑꯃꯨꯛꯇꯪ ꯅꯣꯛꯃꯤ ꯅꯣꯛꯃꯤ ꯌꯦꯡꯂꯝꯂꯒ ꯃꯇꯩꯃ ꯑꯣꯏꯔꯤꯕ ꯍꯤꯌꯥꯏꯅꯨꯗ ꯑꯃꯨꯛ ꯎꯁꯤꯠꯇꯅ ꯌꯦꯡꯂꯒ ꯍꯥꯏꯔꯛꯏ, "ꯀꯔꯤꯒꯤꯅꯣ ꯅꯪꯅ ꯍꯧꯖꯤꯛ ꯐꯥꯎꯕ ꯆꯦꯜꯂꯝꯗ꯭ꯔꯤꯕꯗꯤ? ꯑꯩꯕꯨ ꯂꯥꯛꯄ ꯉꯥꯏꯔꯝꯂꯤꯕ꯭ꯔꯣ?" ꯍꯤꯌꯥꯏꯅꯨ ꯁꯥꯎꯅ ꯂꯥꯎꯔꯛꯏ, "ꯈꯥꯒꯦꯝꯕ, ꯀꯔꯤꯅꯣ ꯅꯪꯅ ꯇꯧꯔꯤꯕꯗꯣ? ꯅꯍꯥꯛꯄꯨ ꯁꯥ ꯑꯣꯜꯂꯕ꯭ꯔꯣ? ꯀꯔꯤꯒꯤꯅꯣ ꯅꯪꯅ ꯑꯗꯨꯛ ꯌꯥꯝꯅ ꯐꯠꯇ꯭ꯔꯤꯕ?" ꯈꯥꯒꯦꯝꯕ ꯃꯇꯩꯃꯒꯤ ꯑꯁꯥꯎꯕ ꯃꯇꯧ ꯑꯗꯨꯗ ꯍꯦꯟꯅ ꯍꯦꯟꯅ ꯀꯔꯦꯝꯅꯔꯛꯏ꯫ "ꯂꯩꯕꯥꯛ ꯑꯁꯤꯒꯤ ꯅꯤꯡꯊꯧ ꯈꯥꯒꯦꯝꯕꯅ ꯑꯣꯏꯒꯅꯤ꯫ ꯃꯅꯥꯎ ꯏꯕꯨꯡꯉꯣ ꯍꯥꯏꯕ ꯃꯤꯡꯊꯣꯜ ꯑꯗꯨꯗꯤꯅꯦ, ꯃꯃꯤꯡꯇꯒꯤꯅꯤ꯫ ꯃꯗꯨꯗꯤ ꯑꯩꯅ ꯄꯥꯝꯗꯦ꯫ ꯃꯗꯨꯅ ꯑꯩꯒꯤ ꯑꯄꯥꯝꯕꯗꯣ ꯅꯤꯡꯊꯧ ꯃꯆꯥ ꯑꯃ ꯑꯣꯏꯅ ꯏꯅꯤꯡ ꯇꯝꯅ ꯂꯧꯖꯕꯅꯤ꯫ ꯀꯔꯤ ꯀꯥꯏꯔꯒꯦ? ꯍꯩ ꯍꯩ, ꯑꯗꯨꯒꯅꯦ, ꯂꯩꯕꯥꯛ ꯑꯁꯤꯒꯤ ꯅꯤꯡꯊꯧꯁꯦ ꯈꯥꯒꯦꯝꯕꯅꯤ꯫ ꯅꯍꯥꯛꯅ ꯀꯔꯤ ꯑꯣꯏꯗꯅ ꯑꯩꯒꯤ ꯃꯤꯡꯒ ꯀꯧꯔꯤꯕ? ꯍꯥ? ꯇꯥꯂꯣꯏꯅ ꯅꯤꯡꯊꯧꯗ ꯑꯣꯟꯈꯠꯇꯨꯅ ꯃꯤꯡ ꯀꯧꯕ ꯍꯧꯅꯗꯦ꯫ ꯀꯅꯥ ꯀꯅꯥꯒꯨꯝꯕ ꯑꯃ ꯑꯣꯏꯔꯝꯂꯕꯗꯤ ꯆꯩꯔꯥꯛ ꯐꯪꯒꯗꯕꯅꯤ꯫ ꯑꯗꯨꯕꯨ ꯅꯍꯥꯛ ꯑꯣꯏꯕꯒꯤ ꯆꯩꯔꯥꯛꯇꯨꯃꯛꯇꯤ ꯄꯤꯕꯤꯔꯔꯣꯏ꯫ ꯑꯩꯒꯤ ꯇꯥꯂꯣꯏ ꯑꯍꯟꯗꯤ ꯅꯪꯅ ꯑꯣꯏꯖꯧ꯫ ꯆꯩꯔꯥꯛꯀꯤ ꯃꯍꯨꯠꯇ ꯅꯐꯝ ꯑꯁꯤ ꯑꯣꯏꯅ ꯄꯤꯔꯕꯅꯤ꯫ ꯅꯅꯤꯡ ꯇꯝꯅ ꯅꯕꯨꯡꯉꯣꯒꯤ ꯁꯦꯕꯥ ꯐꯪꯖꯧ꯫" ꯍꯤꯌꯥꯏꯅꯨ ꯑꯁꯥꯎꯕꯅ ꯈꯥꯒꯦꯝꯕꯕꯨ ꯀꯧꯗꯨꯅ ꯈꯣꯟꯖꯦꯜ ꯑꯗꯨ ꯀꯟꯅ ꯂꯥꯎꯔꯛꯏ꯫ ꯈꯥꯒꯦꯝꯕꯅ, "ꯍꯥꯏ ꯍꯥꯏ, ꯂꯥꯎꯒꯅꯨ꯫ ꯅꯪꯅ ꯐꯅ ꯂꯥꯎꯔꯕꯁꯨ ꯅꯪꯕꯨ ꯀꯟꯕꯤꯒꯗꯕ ꯀꯅꯥꯁꯨ ꯂꯩꯇꯦ꯫ ꯅꯍꯥꯛꯅ ꯅꯉꯛ ꯑꯗꯨ ꯊꯦꯛꯀꯠꯇꯅ ꯂꯩꯖꯔꯝꯕꯗꯣ ꯅꯕꯨꯡꯉꯣ ꯑꯣꯏꯔꯝꯕ ꯑꯗꯨꯒꯤ ꯃꯔꯨꯝꯗ ꯅꯠꯇ꯭ꯔꯣ? ꯍꯥ?" ꯏ ꯇꯩꯔꯕ ꯊꯥꯡꯁꯥꯡ ꯑꯗꯨ ꯊꯥꯡꯀꯠꯂꯛꯇꯨꯅ ꯍꯥꯏꯔꯛꯏ, "ꯇꯨ, ꯅꯕꯨꯡꯉꯣꯒꯤ ꯂꯨꯔꯦꯜ ꯀꯛꯂꯨꯕꯒꯤ ꯏꯅꯤ ꯆꯨꯔꯤꯕꯁꯦ꯫" ꯇꯟꯖꯥ ꯑꯗꯨꯗ ꯄꯤꯛꯂꯤꯕ ꯅꯋꯥ ꯑꯅꯤꯗꯨ ꯄꯨꯟꯅ ꯋꯥ ꯋꯥ ꯀꯞꯂꯛꯏ꯫ ꯊꯝꯕꯥꯜ ꯑꯃꯗꯤ ꯃꯥꯌꯣꯛꯅꯕꯤ ꯑꯗꯨꯅ ꯑꯉꯥꯡ ꯑꯗꯨꯕꯨ ꯃꯊꯥꯗ ꯆꯦꯠꯅ ꯀꯣꯟꯁꯤꯜꯂꯤ꯫ ꯈꯥꯒꯦꯝꯕ ꯑꯉꯥꯡ ꯑꯗꯨꯒꯤ ꯅꯥꯛꯇ ꯆꯪꯁꯤꯜꯂꯛꯇꯨꯅ ꯍꯥꯏꯔꯛꯏ, "ꯍꯥꯏ, ꯍꯥꯏ, ꯍꯥꯏ, ꯑꯃꯠꯇꯁꯨ ꯅꯠꯇꯕ ꯑꯅꯤ? ꯌꯥꯏ, ꯌꯥꯏ, ꯌꯥꯏ꯫ ꯏꯌꯥꯝꯕꯒꯤ ꯃꯆꯥꯗꯤ ꯑꯩꯒꯤꯁꯨ ꯏꯆꯥꯅꯤ꯫ ꯏꯌꯥꯝꯕꯒꯤ ꯅꯨꯄꯤꯗꯤ ꯑꯩꯒꯤꯁꯨ ꯅꯨꯄꯤꯅꯦ꯫" ꯍꯤꯌꯥꯏꯅꯨꯅ, "ꯁꯥꯗꯒꯤ ꯍꯦꯟꯅ ꯇꯣꯟꯕ ꯅꯪꯅꯁꯨ ꯅꯤꯡꯊꯧꯅꯤ ꯍꯥꯏꯗꯨꯅ ꯅꯤꯡꯖꯔꯤꯕ? ꯇꯣꯜꯂꯕꯗꯒꯤ ꯇꯣꯜꯂꯕ ꯅꯪꯕꯨ ꯀꯅꯥꯒꯤ ꯅꯤꯡꯊꯧ? ꯀꯔꯤꯅ ꯊꯧꯅꯥ ꯂꯩꯇꯅ ꯅꯪꯅ ꯅꯤꯡꯊꯧ ꯑꯣꯏꯒꯗꯧꯔꯤꯕ? ꯄꯥꯡꯗꯕ ꯅꯪꯅ ꯍꯨꯔꯥꯟ ꯅꯅꯥꯗ ꯅꯝꯗꯅ ꯅꯤꯡꯊꯧ ꯑꯣꯏꯈ꯭ꯔꯕꯁꯨ ꯅꯍꯥꯛꯇꯤ ꯈ꯭ꯋꯥꯏꯗꯒꯤ ꯇꯣꯟꯕ ꯖꯤꯕꯅꯤ꯫" ꯑꯗꯨ ꯍꯥꯏꯗꯨꯅ ꯈꯥꯒꯦꯝꯕꯒꯤ ꯃꯥꯏꯗ ꯃꯇꯤꯟ ꯊꯨꯏ ꯂꯥꯎꯅ ꯁꯤꯠꯆꯤꯜꯂꯤ꯫ ꯈꯥꯒꯦꯝꯕ ꯑꯁꯥꯎꯕꯅ ꯍꯤꯌꯥꯏꯅꯨꯒꯤ ꯂꯨꯁꯝ ꯑꯗꯨ ꯄꯥꯏꯗꯨꯅ ꯃꯈꯨꯠ ꯅꯥꯝꯃꯅ ꯍꯤꯌꯥꯏꯅꯨꯒꯤ ꯃꯉꯛꯁꯝ ꯑꯗꯨ ꯃꯦꯠꯂꯤ꯫ ꯇꯧꯔꯤꯕꯗꯨ ꯌꯦꯡꯗꯨꯅ ꯂꯩꯕ ꯉꯝꯗ꯭ꯔꯕ ꯊꯝꯕꯥꯜꯅ ꯈꯥꯒꯦꯝꯕꯒꯤ ꯃꯈꯣꯡꯗ ꯇꯥꯗꯨꯅ ꯍꯥꯏꯖꯔꯛꯏ, "ꯃꯅꯥꯎ ꯏꯕꯨꯡꯉꯣ, ꯑꯁꯥꯎꯕ ꯐꯥꯊꯕꯤꯌꯨ꯫ ꯁꯤꯖ ꯏꯕꯦꯝꯃꯗ ꯑꯗꯨꯝꯅ ꯇꯧꯕꯤꯒꯅꯨ꯫ ꯏꯕꯦꯝꯃꯒꯤ ꯍꯛꯆꯥꯡ ꯑꯁꯨꯛꯀꯤ ꯃꯇꯤꯛ ꯁꯣꯜꯂꯤꯕꯅꯤ꯫ ꯍꯛꯆꯥꯡꯗꯗꯤ ꯁꯣꯛꯄꯤꯒꯅꯨ ꯏꯕꯨꯡꯉꯣ꯫" ꯈꯥꯒꯦꯝꯕ ꯊꯝꯕꯥꯜꯗ ꯌꯦꯡꯊꯔꯛꯇꯨꯅ ꯃꯤꯅꯨꯡꯁꯤ ꯈꯪꯗꯅ ꯄꯥꯞ ꯆꯦꯜꯂꯕ ꯃꯈꯣꯡ ꯑꯗꯨꯅ ꯊꯝꯕꯥꯜꯕꯨ ꯎꯁꯤꯠꯇꯅ ꯀꯥꯎꯊꯣꯛꯈꯤ꯫ ꯑꯗꯨꯒ ꯃꯈꯨꯠ ꯑꯗꯨ ꯑꯃꯨꯛ ꯈꯪꯊꯥ ꯊꯥꯗꯣꯔꯛꯏ꯫ ꯍꯤꯌꯥꯏꯅꯨ ꯃꯉꯛꯁꯝ ꯑꯗꯨ ꯊꯥꯗꯣꯔꯛꯄꯗꯨꯗ ꯂꯣꯛ ꯈꯨꯔꯛꯏ꯫ ꯈꯥꯒꯦꯝꯕ ꯑꯃꯨꯛꯁꯨ ꯍꯤꯌꯥꯏꯅꯨꯒꯤ ꯆꯦꯡꯇꯛ ꯇꯧꯕ ꯉꯛꯁꯝ ꯑꯗꯨꯗ ꯃꯥꯒꯤ ꯃꯈꯨꯠ ꯑꯗꯨꯅ ꯄꯥꯏꯁꯤꯜꯂꯨꯕꯒꯤ ꯉꯥꯡꯁꯪ ꯉꯥꯡꯅ ꯇꯥꯔꯤꯕ ꯃꯃꯤꯗꯨ ꯎꯔꯒ ꯃꯆꯤꯟꯗ ꯁꯦꯞꯀꯠ ꯑꯗꯨꯅ ꯅꯣꯛꯏ꯫ ꯑꯗꯨꯒ ꯍꯤꯌꯥꯏꯅꯨꯒꯤ ꯑꯋꯥꯠꯄ ꯂꯩꯇ꯭ꯔꯕ ꯁꯕꯥꯟ ꯑꯗꯨꯗ ꯑꯃꯨꯛ ꯃꯤꯇꯥꯔꯛꯏ꯫ ꯆꯪꯁꯤꯟꯗꯨꯅ ꯑꯃꯨꯛ ꯍꯤꯌꯥꯏꯅꯨꯒꯤ ꯇꯕꯥ ꯇꯕꯥꯔꯕꯤ ꯃꯥꯏꯊꯣꯡ ꯑꯗꯨꯗ ꯏꯅ ꯆꯨꯔꯕ ꯃꯈꯨꯠ ꯑꯗꯨꯅ ꯅꯥꯜꯂꯛꯏ꯫ ꯍꯤꯌꯥꯏꯅꯨꯅ ꯍꯩꯅꯗ꯭ꯔꯗꯨꯅ ꯃꯃꯥꯏ ꯑꯗꯨ ꯂꯩꯊꯣꯛꯈꯤ꯫ ꯁꯥꯒꯨꯝꯂꯕ ꯈꯥꯒꯦꯝꯕ ꯃꯇꯩꯃ ꯑꯗꯨꯗ ꯍꯪꯒꯣꯏꯕ ꯃꯤꯠꯌꯦꯡꯅ ꯌꯦꯡꯗꯨꯅ ꯀꯔꯦꯝꯅꯅ ꯍꯥꯏꯔꯛꯏ, "ꯅꯍꯥꯛꯀꯤ ꯅꯆꯥ ꯑꯅꯤꯁꯦ ꯈꯥꯒꯦꯝꯕꯒꯤ ꯈꯨꯕꯥꯡꯅꯨꯡ ꯑꯁꯤꯗꯅꯤ ꯂꯩꯔꯤꯁꯦ꯫ ꯑꯩꯒꯤ ꯑꯄꯥꯝꯕ ꯅꯪꯅ ꯄꯤꯔꯕꯗꯤ ꯅꯆꯥ ꯑꯅꯤꯁꯦ ꯏꯆꯥꯒꯨꯝꯅ ꯌꯣꯛꯄꯤꯒꯦ꯫ ꯑꯗꯨ ꯅꯠꯇ꯭ꯔꯕꯗꯤ꯫" ꯑꯗꯨ ꯍꯥꯏꯗꯨꯅ ꯈꯥꯒꯦꯝꯕ ꯈꯣꯟꯖꯦꯜ ꯍꯧꯅ ꯍꯧꯅ ꯅꯣꯛꯇꯨꯅ ꯆꯠꯈ꯭ꯔꯦ꯫ ꯑꯁꯨꯝꯅ ꯃꯇꯝ ꯈꯔꯁꯨ ꯍꯧꯈꯤꯔꯝꯃꯤ꯫ ꯉꯥꯎꯕ ꯂꯥꯡꯕꯗ ꯃꯥꯟꯅꯕ ꯏꯔꯩꯅꯨ ꯑꯃꯗꯤ ꯂꯨꯋꯥꯡ ꯂꯩꯃ ꯑꯅꯤꯗꯨ ꯉꯥ ꯐꯥꯔꯤꯕꯅꯤ ꯍꯥꯏꯗꯨꯅ ꯅꯨꯡꯁꯥ ꯃꯔꯛ ꯑꯗꯨꯗ ꯊꯋꯥꯏ ꯌꯥꯎꯅ ꯏꯁꯤꯡ ꯌꯥꯝꯅ ꯂꯨꯗꯕ ꯃꯐꯝ ꯑꯃꯗ ꯂꯣꯡ ꯀꯟꯅ ꯈꯣꯜꯂꯤ꯫ ꯂꯨꯋꯥꯡ ꯂꯩꯃ ꯈꯪꯍꯧꯗꯅ ꯀꯣꯏꯂꯥꯎ ꯂꯥꯎꯔꯒ ꯐꯤꯔꯤꯡ ꯐꯤꯔꯤꯡ ꯆꯣꯡꯂꯛꯏ꯫ ꯏꯔꯩꯅꯨ ꯏꯄꯥ ꯄꯥꯈꯠꯅ ꯍꯪꯂꯛꯏ, "ꯂꯨꯋꯥꯡ, ꯀꯩꯗꯧꯔꯒꯦ?" "ꯂꯩꯔꯦ, ꯁꯤꯗ ꯂꯩꯔꯦ, ꯂꯩꯔꯦ ꯇꯨ, ꯑꯁꯥꯡꯕꯗꯣ, ꯑꯁꯥꯡꯕꯗꯣ꯫" "ꯍꯥ? ꯀꯗꯥꯏ? ꯀꯗꯥꯏꯗ ꯂꯩꯔꯤꯕ?" "ꯇꯨ, ꯇꯨ, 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 ꯁꯣꯝꯗ ꯆꯦꯟꯈ꯭ꯔꯦ, ꯁꯣꯝꯗ꯫" "ꯑꯦ, ꯑꯁꯤꯗꯤ ꯉꯥꯄ꯭ꯔꯨꯝ ꯃꯥꯜꯂꯤꯍꯦ꯫" ꯃꯃꯤꯠꯇꯨ ꯈꯨꯖꯤꯟꯗꯨꯅ ꯑꯃꯨꯛ ꯃꯨꯟꯅ ꯌꯦꯡꯉꯤ꯫ "ꯃꯥꯅꯤꯅꯦ, ꯉꯥꯄ꯭ꯔꯨꯝꯅꯦ ꯑꯉꯥꯎꯕꯤ꯫" "ꯑꯣ, ꯉꯥꯄ꯭ꯔꯨꯝꯂꯥ? ꯑꯁ, ꯑꯩꯗꯤ ꯑꯃꯗꯣ ꯑꯣꯏꯔꯕꯣꯏ ꯅꯤꯡꯉꯨꯔꯦ꯫ ꯉꯥꯏꯍꯥꯛꯇꯪꯁꯤꯗ ꯁꯤꯔꯦꯁꯤꯅꯦ ꯑꯩꯗꯤ꯫" "ꯁꯞꯇ꯭ꯔ ꯐꯥꯎꯗꯤ ꯏꯕꯦꯝꯃ, ꯈꯨꯅꯥꯎꯕꯤꯃꯨꯛ ꯆꯥꯎꯕ ꯉꯥꯄ꯭ꯔꯨꯝꯁꯤꯗ ꯀꯤꯔꯤꯕꯅꯦꯕ ꯅꯪ꯫ ꯑꯩꯒꯤ ꯃꯤꯍꯨꯟꯒ ꯂꯣꯏꯅ ꯄꯥꯏꯊꯣꯛꯍꯟꯈꯩ꯫ ꯀꯗꯥꯏꯗꯒꯤ, ꯃꯁꯛꯇꯤ ꯆꯞ ꯍꯦꯛ ꯃꯥꯟꯅꯔꯒ꯫" "ꯃꯥꯟꯅꯅꯤ, ꯃꯥꯟꯅꯅꯤ꯫ ꯌꯥꯔꯦ, ꯀꯥꯔꯁꯤ ꯂꯥꯛꯑꯣ꯫ ꯏꯃꯥ ꯄꯣꯛꯇꯕꯒꯤ ꯈꯣꯟꯊꯤ ꯑꯃꯨꯛ ꯆꯥꯎꯔꯁꯤ꯫" ꯂꯨꯋꯥꯡꯂꯩꯃꯅ, "ꯃꯁꯤ", ꯑꯁꯤ ꯍꯥꯏꯗꯨꯅ ꯀꯛꯁꯤ ꯍꯠꯂꯤ꯫ ꯃꯆꯤꯟꯗꯁꯨ ꯍꯥꯏꯔꯛꯏ, "ꯃꯤꯅ ꯇꯥꯔꯒ ꯑꯋꯣꯏꯒꯤ ꯃꯃꯥ ꯄꯣꯛꯇꯕꯤꯒꯤ ꯃꯥꯜꯂꯣꯏꯗ꯭ꯔꯣ?" "ꯃꯥꯟꯒꯦ ꯃꯥꯟꯖꯁꯅꯨ ꯀꯩꯅꯣ ꯑꯗꯨꯕꯣ꯫ ꯑꯩꯅ ꯍꯥꯏꯗ꯭ꯔꯁꯨ ꯑꯩꯈꯣꯏ ꯄꯂꯦꯝꯒꯤ ꯃꯑꯣꯡ ꯃꯇꯧꯗꯨꯗ ꯑꯗꯨꯝ ꯃꯥꯟꯗꯧ ꯂꯩꯔꯦ꯫" "ꯈꯪꯖꯗ꯭ꯔꯦ꯫ ꯃꯃꯥ ꯌꯦꯡꯉꯤ ꯀꯗꯥꯏ, ꯃꯆꯥ ꯌꯦꯡꯉꯤ ꯀꯗꯥꯏ꯫ ꯆꯤꯟ ꯀꯥꯡꯖꯩ ꯉꯥꯛꯇ꯫ ꯑꯩꯈꯣꯏꯅꯦ ꯒ꯭ꯌꯥꯟꯒ ꯑꯝꯇ ꯇꯥꯖꯗ꯭ꯔꯦ꯫" ꯏꯔꯩꯅꯨꯅ, "ꯍꯣꯏ, ꯍꯣꯏ, ꯌꯥꯔꯦ, ꯌꯥꯔꯦ꯫ ꯈꯔ ꯃꯥꯜꯂꯤꯉꯩꯗꯨꯗ ꯂꯦꯞꯄꯣ ꯅꯆꯤꯟꯗꯣ, ꯆꯤꯟꯒꯟꯗꯕꯤ ꯏꯕꯦꯝꯃ꯫ ꯀꯥꯕꯒ ꯆꯔꯥ ꯈꯔ ꯋꯥꯠꯂꯨꯁꯦ꯫ ꯄꯨꯛꯁꯦ ꯃꯅꯨꯡꯗ ꯈꯥꯛ ꯂꯥꯎꯕ ꯌꯥꯝ ꯇꯧꯔꯦ꯫" ꯂꯨꯋꯥꯡꯂꯩꯃꯅ, "ꯆꯔꯥ ꯋꯥꯟꯗꯣꯏꯔꯥ, ꯈꯣꯟꯊꯤ ꯋꯥꯟꯗꯣꯏꯔꯥ ꯑꯃꯗꯤ ꯇꯧꯔꯅꯤ꯫ ꯅꯁꯨꯝ ꯂꯥꯡꯒꯤꯅꯤ, ꯈꯥꯡꯖꯔꯒꯦ ꯃꯆꯥ ꯏꯕꯦꯝꯃ꯫" ꯏꯔꯩꯅꯨꯅ, "ꯂꯥꯛꯑꯣ, ꯂꯥꯛꯑꯣ ꯁꯦꯅꯨ꯫" ꯑꯁꯨꯝꯅ ꯑꯅꯤꯗꯨ ꯃꯆꯤꯟ ꯑꯗꯨ ꯉꯥꯏꯍꯥꯛꯇ ꯂꯦꯞꯇꯕ ꯃꯈꯩ ꯉꯥꯡꯅ ꯉꯥꯡꯅꯗꯨꯅ ꯂꯥꯛꯄꯗ ꯃꯌꯨꯝꯒꯤ ꯊꯣꯡꯒꯥꯜ ꯌꯧꯁꯤꯜꯂꯛꯂꯦ꯫ "ꯃꯆꯥ ꯏꯕꯦꯝꯃ, ꯅꯣꯏ ꯅꯃꯥ ꯄꯣꯛꯇꯕꯤꯗꯣ ꯅꯠꯇ꯭ꯔꯣ ꯊꯣꯡꯒꯥꯜꯗ ꯂꯦꯞꯄꯤꯁꯦ?" ꯏꯔꯩꯅꯨꯅ ꯃꯃꯥ ꯎꯕꯗ ꯃꯃꯥꯏꯗꯣ ꯂꯨꯛꯊꯗꯨꯅ ꯂꯥꯟꯖꯗꯕ ꯑꯉꯥꯡ ꯑꯃꯒꯨꯝꯅ ꯆꯠꯂꯤ ꯇꯨꯃꯤꯟꯅ꯫ ꯂꯨꯋꯥꯡꯂꯩꯃ ꯈꯛ ꯇꯥꯅꯅꯕ ꯃꯑꯣꯡꯗ ꯍꯥꯏꯔꯛꯏ, "ꯃꯈꯨꯠꯇ ꯎꯇꯨꯞ ꯋꯥꯇꯨꯞ ꯄꯥꯏꯕ꯭ꯔꯥ ꯌꯦꯡꯉꯨ ꯁꯦꯅꯨ꯫" "ꯄꯥꯏꯗꯕꯗꯤ ꯃꯥꯜꯂꯦ꯫ ꯑꯗꯣ ꯃꯈꯨꯠꯁꯦ ꯇꯨꯡꯗ ꯊꯝꯕꯅꯤꯅ ꯀꯔꯤ ꯄꯥꯏꯔꯤꯅꯣ ꯎꯗꯦ꯫" "ꯃꯈꯣꯡꯗ ꯇꯣꯡꯕ ꯐꯤꯅꯥꯠꯇꯣ ꯑꯅꯤꯃꯛ ꯎꯞꯄ꯭ꯔꯥ ꯌꯦꯡꯉꯨ ꯁꯦꯅꯨ꯫" "ꯅꯥꯝꯃ ꯎꯞꯄꯦ, ꯅꯥꯝꯃꯗꯤ ꯎꯞꯇꯦ ꯃꯆꯥ ꯏꯕꯦꯝꯃ꯫" "ꯋꯥꯗꯣ ꯑꯗꯨꯗ ꯂꯩꯔꯕꯅꯤ ꯁꯦꯅꯨ ꯏꯕꯦꯝꯃ꯫ ꯑꯩ ꯅꯈꯣꯏꯒꯤ ꯀꯣꯟꯊꯣꯡ ꯂꯥꯜꯂꯒ ꯆꯠꯄ ꯉꯝꯃꯔꯣꯏ꯫ ꯅꯪ ꯍꯥꯟꯅ ꯆꯪꯈ꯭ꯔꯣ꯫ ꯅꯪ ꯆꯪꯈ꯭ꯔꯒ ꯑꯩ ꯂꯥꯜꯍꯧꯔꯒꯦꯕ꯫" ꯂꯥꯟꯊꯦꯡꯅꯕꯗ ꯃꯅꯥꯏꯁꯤꯡꯗꯣ ꯍꯥꯟꯅ ꯊꯥꯖꯤꯟꯅꯕꯅꯤ꯫ ꯅꯪ ꯍꯥꯟꯅ ꯆꯪꯉꯣ ꯁꯦꯅꯨ꯫ ꯅꯪ ꯁꯦꯅꯨ ꯅꯠꯇ꯭ꯔꯣ? ꯆꯪꯉꯣ꯫ ꯃꯥꯡꯗ ꯂꯩꯔꯤꯕ ꯍꯤꯡꯆꯥꯕꯤ ꯑꯁꯤꯒ ꯂꯥꯟꯊꯦꯡꯅꯗꯨꯅ ꯑꯩꯕꯨ ꯉꯥꯛꯊꯣꯛꯎ ꯁꯦꯅꯨ꯫" "ꯑꯁ, ꯉꯝꯖꯔꯔꯣꯏ꯫ ꯅꯃꯥ ꯍꯤꯡꯆꯥꯕꯤ ꯑꯁꯤꯒ ꯃꯥꯌꯣꯛꯅꯕꯒ ꯑꯩ ꯁꯦꯅꯨꯒꯅꯦ ꯑꯣꯏꯖꯔꯔꯣꯏ꯫ ꯀꯨꯏꯊꯔꯕꯗꯤ ꯌꯥꯏꯕꯤ ꯊꯋꯥꯏ ꯃꯥꯡꯕꯁꯨ ꯌꯥꯏ꯫ ꯃꯆꯥ ꯏꯕꯦꯝꯃ, ꯅꯊꯧꯅꯥ ꯄꯨꯊꯣꯛꯍꯧꯔꯣ, ꯑꯩ ꯆꯠꯂꯦ꯫" ꯑꯗꯨ ꯍꯥꯏꯗꯨꯅ ꯂꯨꯋꯥꯡꯂꯩꯃ ꯁꯦꯠꯂꯤꯕ ꯐꯅꯦꯛ ꯑꯗꯨ ꯇꯥꯈꯠꯇꯨꯅ ꯈꯨꯠꯂꯩ ꯊꯨꯅ ꯆꯦꯟꯈ꯭ꯔꯦ꯫ ꯀꯣꯟꯊꯣꯡꯗ ꯂꯦꯞꯂꯤꯕ ꯑꯇꯤꯌꯥꯉꯝꯕꯤ ꯃꯃꯤꯠ ꯈꯥꯅ ꯏꯔꯩꯅꯨꯗ ꯌꯦꯡꯗꯨꯅ ꯑꯗꯨꯃꯛ ꯂꯩꯔꯤ꯫ ꯏꯔꯩꯅꯨ ꯇꯨꯡ ꯍꯟꯗꯨꯅ ꯆꯦꯜꯂꯨꯕꯁꯨ ꯌꯥꯗꯦ, ꯇꯞꯂꯤ ꯇꯞꯂꯤ ꯆꯪꯁꯤꯜꯂꯤ꯫ ꯑꯇꯤꯌꯥꯉꯝꯕꯤ ꯈꯣꯟꯖꯦꯜ ꯍꯧꯅ ꯂꯥꯎꯔꯛꯏ, "ꯅꯈꯣꯡꯗꯨꯕꯨ ꯊꯨꯗꯦꯛꯄꯤꯌꯨ ꯍꯥꯏꯕ꯭ꯔꯣ? ꯍꯥ? ꯄ꯭ꯔꯞ ꯄ꯭ꯔꯞ ꯂꯥꯎ, ꯄ꯭ꯔꯞ ꯄ꯭ꯔꯞ ꯂꯥꯎꯑꯣ!" ꯏꯔꯩꯅꯨ ꯈꯣꯡꯊꯥꯡ ꯑꯗꯨ ꯈꯖꯤꯛ ꯑꯃꯨꯛ ꯀꯟꯈꯠꯂꯤ꯫ ꯊꯣꯡꯒꯥꯜ ꯍꯦꯛ ꯂꯥꯟꯁꯤꯜꯂꯛꯄꯒ ꯑꯇꯤꯌꯥꯉꯝꯕꯤꯅ ꯄꯥꯏꯔꯝꯕ ꯐꯤꯅꯥꯠ ꯑꯗꯨ ꯏꯔꯩꯅꯨꯒꯤ ꯃꯔꯦꯡꯖꯨꯝꯗ ꯈꯪꯄꯥꯟ ꯄꯥꯟꯈꯤ꯫ ꯑꯇꯤꯌꯥꯉꯝꯕꯤ ꯃꯆꯤꯟꯗꯁꯨ ꯍꯥꯏꯔꯛꯏ, "ꯋꯥꯔꯛꯇꯕ ꯃꯄꯥꯟ ꯊꯣꯛꯏ꯫ ꯍꯩ, ꯋꯥꯔꯛꯇꯕꯤ! ꯅꯣꯡꯉꯥꯟꯕꯗꯒꯤ ꯆꯠꯈꯤꯕꯗꯨꯅ ꯅꯨꯃꯤꯠ ꯆꯞ ꯌꯨꯡꯂꯕ ꯀꯥꯟꯁꯤꯗ ꯍꯟꯖꯤꯜꯂꯛꯏꯕꯅꯦꯕ꯫ ꯑꯑꯣꯏꯕ ꯊꯕꯛꯇꯤ ꯇꯧꯔꯣꯏꯅꯦ ꯍꯥ? ꯑꯣꯏꯗ ꯄꯥꯗꯕ ꯉꯥꯛꯇꯅꯤ ꯅꯪꯅ ꯇꯧꯗꯣꯏꯁꯦ, ꯅꯠꯇ꯭ꯔꯣ?" ꯃꯤꯀꯨꯞ ꯐꯥꯍꯧꯗꯦ ꯏꯔꯩꯅꯨ ꯍꯣꯠꯇꯅ ꯆꯦꯟꯁꯤꯟꯈꯤꯕꯅ ꯃꯥꯡꯒꯣꯜ ꯌꯧꯔꯛꯄꯗ ꯏꯔꯩꯅꯨꯒꯤ ꯃꯧꯄꯥꯗꯨ ꯇꯣꯂꯦꯟꯗꯣ ꯑꯃꯨꯛ ꯊꯦꯡꯅꯔꯦ꯫ ꯃꯆꯦꯅ ꯍꯣꯠꯇꯅ ꯆꯦꯟꯁꯤꯜꯂꯛꯄꯗꯨꯗ ꯇꯣꯂꯦꯟꯅ ꯍꯥꯏꯔꯛꯏ, "ꯏꯆꯦ, ꯀꯔꯤ ꯂꯣꯠꯀꯦ ꯇꯧꯔꯤꯅꯣ ꯑꯩ ꯎꯍꯟꯗꯕꯤꯗ? ꯂꯣꯟꯅ ꯆꯦꯟꯁꯤꯜꯂꯛꯀꯦ ꯇꯧꯔꯤꯗꯣ? ꯑꯩꯒꯤꯁꯨ ꯈꯔ ꯄꯤꯌꯨꯀꯣ꯫ ꯅꯕꯨꯛ ꯐꯠꯇꯕ ꯇꯧꯖꯅꯨ ꯏꯆꯦ ꯅꯪ꯫" ꯏꯔꯩꯅꯨ ꯃꯃꯥꯅ ꯐꯤꯅꯥꯠꯅ ꯊꯥꯔꯛꯄꯒꯤ ꯆꯩꯅꯥ ꯑꯗꯨ ꯐꯥꯎꯕ ꯀꯣꯛꯇ꯭ꯔꯤꯉꯩ ꯆꯪꯂꯛꯄꯒ ꯃꯧꯄꯥ ꯅꯨꯄꯥꯅ ꯑꯃꯨꯛ ꯀꯥꯔꯟ ꯇꯥꯁꯤꯜꯂꯛꯄ ꯑꯗꯨꯗ ꯏ ꯍꯥꯏꯒꯠꯂꯛꯏ꯫ ꯊꯤꯡꯉꯦꯜꯗ ꯇꯥꯏꯅꯕ ꯉꯝꯗ꯭ꯔꯒ ꯅꯥꯁꯤꯈꯣꯡꯗ ꯇꯥꯏꯅꯩ ꯍꯥꯏꯕꯗꯨ ꯊꯣꯛꯂꯦ꯫ ꯁꯥꯎꯔꯦꯡ ꯐꯩꯔꯦꯡ ꯍꯥꯏꯔꯛꯏ, "ꯅꯪꯁꯨ ꯆꯥꯅꯤꯡꯕ꯭ꯔꯣ? ꯑꯩꯅꯅꯦ ꯂꯣꯟꯅ ꯄꯨꯔꯛꯏꯁꯦ ꯆꯥꯅꯤꯡꯕ꯭ꯔꯕ?" "ꯎꯝ, ꯆꯥꯅꯤꯡꯉꯦꯕ꯫ ꯈꯔ ꯄꯤꯌꯣ ꯑꯩꯒꯤꯁꯨ꯫" "ꯎꯝ, ꯁꯦ ꯁꯦ, ꯆꯥꯔꯣ ꯅꯪꯁꯨ꯫" ꯑꯗꯨ ꯍꯥꯏꯗꯨꯅ ꯃꯈꯨꯠ ꯈꯨꯕꯥꯛ ꯑꯗꯨꯅ ꯇꯣꯂꯦꯟꯒꯤ ꯃꯅꯒꯟ ꯑꯗꯨꯗ ꯈꯪꯊꯥ ꯊꯥꯖꯤꯜꯂꯛꯏ, ꯑꯗꯨꯒ ꯍꯥꯏꯔꯝꯃꯤ, "ꯍꯥꯎꯅ ꯆꯥꯍꯧꯔꯣꯀꯣ ꯅꯪ꯫" ꯇꯣꯂꯦꯟ ꯏꯈꯪ ꯈꯪꯅ, "ꯑꯌꯥ, ꯏꯆꯦ ꯐꯠꯇꯕꯤ, ꯂꯥꯏ ꯈꯨꯠꯁꯥꯡꯕꯤ, ꯁꯦꯝꯕ꯭ꯔꯥꯡ ꯃꯥꯟꯕꯤ ꯑꯉꯥꯎꯕꯤ꯫ ꯈꯪꯅꯤꯕ ꯅꯪ, ꯏꯃꯥꯗ ꯍꯥꯏꯗꯣꯛꯀꯦ꯫ ꯃꯊꯟ ꯃꯊꯟꯇ ꯆꯥꯅꯤꯡꯕ ꯂꯣꯟꯅ ꯂꯣꯟꯅ ꯆꯥꯔꯒ ꯃꯆꯤ ꯃꯆꯤ ꯅꯣꯏꯔꯣ, ꯐꯠꯇꯕꯤ ꯍꯤꯡꯆꯥꯕꯤ ꯅꯪ꯫" ꯑꯇꯤꯌꯥ ꯉꯝꯕꯤꯅ ꯑꯃꯨꯛ ꯆꯪꯂꯛꯄꯗ ꯃꯆꯥꯅꯨꯄꯥꯅ ꯀꯞꯂꯤ ꯀꯞꯂꯤ ꯃꯆꯤꯟꯗ ꯄꯦꯗ꯭ꯔꯣꯡ ꯄꯦꯗ꯭ꯔꯣꯡ ꯉꯥꯡꯂꯒ ꯂꯩꯔꯝꯕꯗꯨꯗ ꯍꯥꯏꯔꯛꯏ, "ꯍꯥꯏ, ꯅꯪꯅ ꯑꯃꯨꯛ ꯀꯩꯗꯧꯔꯦ?" ꯇꯣꯂꯦꯟ ꯃꯃꯥ ꯎꯕꯗ ꯋꯥꯀꯠꯂꯛꯏ, "ꯏꯃꯥ, ꯏꯆꯦꯅ ꯑꯩꯉꯣꯟꯗ ꯐꯨꯔꯤꯕ꯫ ꯃꯥꯅ ꯂꯣꯟꯅ ꯌꯦꯞꯄꯒ ꯄꯨꯔꯛꯄ ꯉꯥꯃꯣꯛꯇꯣ ꯑꯩꯒꯤꯁꯨ ꯈꯤꯇ ꯄꯤꯌꯨ ꯍꯥꯏꯔꯨꯕꯒꯤ ꯑꯩ ꯐꯨꯔꯝꯃꯒ ꯆꯦꯟꯈ꯭ꯔꯤꯕ꯫" "ꯑꯩꯗꯤ ꯄꯦꯜꯂꯦꯗꯀꯣ, ꯅꯣꯏꯒꯤ ꯅꯆꯤꯟ ꯅꯧꯄꯥ ꯑꯁꯤꯗ ꯉꯥꯡꯅꯕꯗ ꯂꯩꯀꯥꯏ ꯁꯔꯥ ꯁꯜꯂꯦ꯫ ꯍꯥꯏ, ꯇꯥꯅꯤꯡꯗꯦ, ꯆꯪꯉꯣ ꯏꯃꯨꯡꯗ, ꯅꯁꯛꯁꯤꯡꯗꯣ ꯑꯃꯠꯇ ꯌꯦꯡꯅꯤꯡꯗꯦ ꯑꯩ꯫" ꯇꯣꯂꯦꯟ ꯃꯃꯥꯅ ꯃꯥꯒꯤ ꯃꯤꯆꯪ ꯆꯪꯕꯤꯔꯛꯀꯗ꯭ꯔꯥ ꯍꯥꯏꯅ ꯋꯥꯀꯠꯆꯔꯨꯔꯒ ꯍꯦꯟꯅ ꯆꯩꯁꯤꯜꯂꯛꯄ ꯑꯗꯨꯗ ꯄꯦꯔꯨꯝ ꯄꯦꯔꯨꯝ ꯃꯃꯥꯗ ꯀꯤꯔꯨꯞ ꯀꯤꯔꯨꯞ ꯌꯦꯡꯂꯝꯂꯒ ꯆꯪꯈ꯭ꯔꯦ꯫ ꯑꯃꯔꯣꯝꯗꯅ ꯌꯥꯏꯕꯤꯔꯦꯜ ꯑꯃꯗꯤ ꯌꯥꯏꯁꯨꯡꯕ ꯃꯈꯣꯏ ꯑꯅꯤ ꯄꯨꯟꯅ ꯁꯅꯥ ꯀꯣꯅꯨꯡꯒꯤ ꯈꯨꯠꯂꯥꯏ ꯇꯝꯐꯝ ꯁꯪ ꯑꯗꯨꯗ ꯈꯨꯠꯂꯥꯏ ꯀꯟꯅ ꯇꯝꯂꯤ꯫ ꯇꯟꯖꯥ ꯑꯗꯨꯗ ꯅꯤꯡꯊꯧ ꯈꯥꯒꯦꯝꯕꯁꯨ ꯈꯨꯠꯂꯥꯏ ꯇꯝꯐꯝ ꯁꯪ ꯑꯗꯨꯗ ꯆꯪꯂꯛꯂꯝꯃꯤ꯫ ꯅꯤꯡꯊꯧ ꯆꯪꯂꯛꯄꯗꯨꯗ ꯂꯩꯔꯝꯕ ꯄꯨꯝꯕ ꯇꯧꯔꯝꯕ ꯃꯊꯧ ꯂꯦꯞꯇꯨꯅ ꯅꯤꯡꯊꯧꯗ ꯕꯦꯕꯥꯔ ꯎꯠꯂꯤ꯫ ꯈꯥꯒꯦꯝꯕ ꯃꯍꯥꯛꯀꯤ ꯇꯥꯂꯣꯏ ꯑꯁꯨꯛ ꯌꯥꯝꯕ ꯑꯁꯤꯅ ꯄꯣꯛꯂꯤꯕ ꯃꯆꯥ ꯃꯌꯥꯝꯁꯤꯡ ꯑꯁꯤꯗꯒꯤ ꯈ꯭ꯋꯥꯏꯗꯒꯤ ꯃꯊꯧꯅꯥ ꯃꯔꯤꯡꯖꯦꯜ ꯂꯩꯕ ꯌꯥꯏꯕꯤꯔꯦꯜ ꯑꯃꯗꯤ ꯌꯥꯏꯁꯨꯡꯕ ꯑꯅꯤꯗ ꯑꯇꯝꯅꯅ ꯍꯥꯏꯔꯛꯏ, "ꯑꯩꯒꯤ ꯃꯄꯨꯡ ꯃꯔꯩ ꯐꯥꯔꯕ ꯏꯄꯥꯒꯤ ꯌꯥꯏꯕꯤꯔꯦꯜ ꯑꯃꯗꯤ ꯌꯥꯏꯁꯨꯡꯕ, ꯅꯈꯣꯏ ꯑꯅꯤꯃꯛ ꯃꯨꯟꯅ ꯇꯥꯎ꯫ ꯉꯁꯤꯗꯤ ꯏꯄꯥꯅ ꯅꯈꯣꯏ ꯑꯅꯤꯗ ꯆꯥꯡꯌꯦꯡ ꯑꯃ ꯇꯧꯒꯦ ꯅꯤꯡꯗꯨꯅ ꯃꯥꯡꯖꯧꯅꯅ ꯈꯪꯍꯟꯗ ꯑꯩꯍꯥꯛ ꯈꯨꯗꯛ ꯑꯁꯤꯗ ꯂꯥꯛꯂꯤꯕꯅꯤ꯫" ꯌꯥꯏꯕꯤꯔꯦꯜ ꯑꯃꯗꯤ ꯌꯥꯏꯁꯨꯡꯕ ꯃꯀꯣꯛ ꯅꯣꯟꯗꯨꯅ ꯍꯥꯏꯔꯛꯏ, "ꯇꯥꯛꯄꯤꯌꯨ ꯄꯟꯊꯧ ꯑꯄꯣꯛꯄ꯫ ꯍꯤꯛꯇꯣꯛ ꯍꯩꯇ꯭ꯔꯕ ꯅꯌꯥꯊꯪꯕꯨ ꯈꯧꯔꯥꯡꯅ ꯉꯥꯏꯖꯔꯤ꯫" "ꯅꯄꯥꯎꯗꯤ ꯄꯦꯜꯂꯤꯗ ꯏꯄꯥꯔꯤ ꯑꯅꯤꯃꯛ꯫ ꯇꯥꯎ꯫ ꯅꯤꯡꯊꯧ ꯃꯆꯥ ꯑꯣꯏꯅ ꯄꯣꯛꯂꯕ ꯑꯩꯈꯣꯏꯗꯤ ꯃꯔꯨꯞ ꯂꯩꯇꯦ꯫ ꯂꯥꯟꯅ ꯑꯩꯈꯣꯏꯒꯤ ꯄꯨꯟꯁꯤꯅꯤ꯫ ꯇꯨꯁꯣꯟꯕ ꯃꯈꯣꯏꯗꯤ ꯃꯔꯨ ꯐꯪꯅ ꯃꯨꯊꯠꯀꯗꯕꯅꯤ, ꯑꯗꯨꯒ ꯄꯥꯡꯒꯜ ꯀꯟꯕ ꯑꯗꯨꯅ ꯅꯤꯡꯊꯧ ꯑꯣꯏꯕ ꯃꯍꯧꯁꯥꯅꯤ꯫ ꯊꯪꯅꯕꯒꯤ ꯂꯩꯕꯥꯛ ꯑꯁꯦ ꯃꯆꯤꯟ ꯇꯨꯝꯈꯠꯂꯛꯀꯗꯧꯔꯤ, ꯊꯧꯒꯠꯂꯛꯀꯗꯧꯔꯤ꯫ ꯃꯗꯨꯅ ꯃꯈꯣꯏꯕꯨ ꯑꯩꯈꯣꯏꯒꯤ ꯃꯈꯥꯗ ꯊꯝꯕ ꯍꯥꯏꯕꯁꯦ ꯇꯉꯥꯏ ꯐꯗ꯭ꯔꯕ ꯑꯃꯅꯤ꯫ ꯑꯊꯨꯕꯗ ꯂꯥꯟ ꯍꯧꯒꯗꯕꯅꯤ꯫ ꯃꯗꯨꯒꯤꯗꯃꯛ ꯏꯄꯥꯅ ꯁꯦꯝ ꯁꯥꯗꯨꯅ ꯊꯝꯂꯕꯅꯤ꯫ ꯑꯩꯅ ꯅꯈꯣꯏ ꯑꯅꯤꯗ ꯍꯥꯏꯒꯗꯕꯗꯤ, ꯅꯤꯡꯊꯧ ꯑꯩꯒꯤ ꯃꯥꯡꯁꯤꯗ ꯅꯈꯣꯏ ꯑꯅꯤ ꯄꯥꯡꯒꯜ ꯆꯥꯡꯌꯦꯡꯅꯧ꯫ ꯃꯗꯨꯗ ꯑꯉꯝꯕ ꯃꯤꯁꯛ ꯑꯗꯨꯅ ꯆꯠꯀꯗꯧꯔꯤꯕꯅꯤ꯫ ꯂꯥꯟ ꯑꯁꯤꯒꯤ ꯂꯨꯆꯤꯡꯕ ꯑꯣꯏꯅ ꯏꯄꯥꯅ ꯊꯥꯒꯅꯤ꯫ ꯑꯗꯨꯒ ꯆꯥꯡꯌꯦꯡꯅꯕ ꯑꯁꯤꯗ ꯃꯥꯏ ꯄꯥꯛꯍꯧꯗꯕ ꯃꯤꯁꯛ ꯑꯗꯨꯅ ꯊꯥ ꯑꯃ ꯆꯨꯞꯅ ꯕꯣꯟꯗꯤꯁꯤꯡꯒꯤ ꯂꯩꯐꯝ ꯑꯣꯏꯔꯤꯕ ꯑꯁꯨꯛꯄ ꯁꯨꯔꯨꯡꯒꯤ ꯀꯩꯁꯨꯝꯁꯪ ꯑꯗꯨꯗ ꯃꯌꯥꯗ ꯏꯁꯤꯡ ꯃꯔꯤꯛ ꯑꯃ ꯐꯥꯎꯕ ꯇꯥꯗ ꯂꯩꯒꯗꯕꯅꯤ꯫ ꯅꯁꯥ ꯅꯁꯥꯒꯤ ꯑꯉꯝꯕ ꯄꯥꯡꯒꯜ ꯄꯨꯊꯣꯛꯇꯨꯅ ꯆꯥꯡꯗꯝꯅꯖꯔꯣ꯫" ꯅꯤꯡꯊꯧ ꯈꯥꯒꯦꯝꯕꯒꯤ ꯑꯁꯤꯒꯨꯝꯕ ꯁꯥꯁꯟ ꯑꯅꯧꯕ ꯅꯠꯇꯦ꯫ ꯃꯗꯨꯅ ꯑꯇꯥꯕꯁꯤꯡꯗ ꯊꯣꯏꯅ ꯉꯛꯅꯤꯡꯉꯥꯏ ꯑꯣꯏꯗꯦ꯫ ꯑꯃꯔꯣꯝꯗꯅ ꯌꯥꯏꯕꯤꯔꯦꯜ ꯌꯥꯏꯁꯨꯡꯕꯒ ꯄꯨꯟꯅ ꯃꯇꯝ ꯑꯃꯠꯇꯗ ꯄꯣꯛꯃꯤꯟꯅꯈꯤꯕ ꯑꯣꯏꯔꯒꯁꯨ, ꯌꯥꯏꯕꯤꯔꯦꯜꯒꯤ ꯋꯥꯈꯜꯗꯤ ꯌꯥꯏꯁꯨꯡꯕꯒ ꯃꯥꯟꯅꯔꯝꯗꯦ꯫ ꯌꯥꯏꯕꯤꯔꯦꯜꯗꯤ ꯃꯄꯥ ꯅꯤꯡꯊꯧꯅ ꯍꯥꯏꯔꯤꯕ ꯋꯥꯐꯝ ꯑꯁꯤ ꯃꯍꯥꯛꯇꯤ ꯌꯥꯅꯤꯡꯂꯝꯗꯦ꯫ ꯃꯍꯥꯛꯀꯤ ꯑꯣꯏꯅꯗꯤ ꯂꯥꯟ ꯍꯥꯏꯕ ꯑꯁꯤꯃꯨꯛ ꯄꯥꯝꯖꯗꯕ ꯑꯅꯤꯁꯨꯅ ꯂꯩꯔꯝꯗꯦ꯫ ꯂꯥꯟ ꯇꯧꯗꯨꯅ ꯃꯤꯕꯨ ꯍꯥꯠꯂꯒ ꯃꯤꯡꯆꯠ ꯄꯨꯔꯛꯄ ꯐꯝꯊꯣꯜ ꯋꯥꯡꯒꯗꯕꯒꯤ ꯁꯔꯨꯛ, ꯑꯍꯤꯡꯁꯥ ꯌꯥꯎꯗꯅ ꯑꯃꯝꯕ ꯁꯨꯔꯨꯡ ꯑꯗꯨꯗ ꯏꯇꯣꯝꯇ ꯂꯩꯖꯔꯨꯕꯅ ꯍꯦꯟꯅ ꯐꯩ ꯍꯥꯏꯅ ꯈꯟꯖꯔꯝꯃꯤ꯫ ꯃꯔꯝ ꯑꯁꯤꯅ ꯃꯍꯥꯛꯅ ꯍꯦꯛ ꯄꯣꯛꯃꯤꯟꯅꯕ ꯌꯥꯏꯁꯨꯡꯕ ꯑꯁꯤꯒ ꯆꯥꯡꯌꯦꯡꯅꯕ ꯑꯁꯤꯗ ꯃꯍꯥꯛ ꯃꯁꯥ ꯑꯁꯤ ꯃꯥꯏꯊꯤꯍꯟꯖꯔꯝꯃꯤ꯫ ꯈꯥꯒꯦꯝꯕ ꯍꯔꯥꯎꯅ, "ꯑꯩꯒꯤ ꯏꯄꯥꯔꯤ ꯌꯥꯏꯁꯨꯡꯕ, ꯃꯇꯤꯛ ꯂꯩꯕ ꯌꯥꯏꯁꯨꯡꯕ, ꯅꯍꯥꯛꯀꯤ ꯅꯊꯧꯅꯥ ꯏꯄꯥꯅ ꯊꯥꯒꯠꯂꯤ꯫ ꯂꯩꯕꯥꯛ ꯑꯁꯤꯒꯤ ꯈ꯭ꯋꯥꯏꯗꯒꯤ ꯃꯊꯧꯅꯥ ꯂꯩꯕꯗꯤ ꯅꯤꯡꯊꯧ ꯈꯥꯒꯦꯝꯕ ꯑꯩꯒꯤ ꯏꯄꯥꯔꯤ ꯌꯥꯏꯁꯨꯡꯕꯅꯤ꯫ ꯍꯥꯏ, ꯀꯅꯥ ꯂꯩ? ꯄꯥꯡꯗꯕ ꯃꯤꯊꯤꯕꯣꯡ ꯃꯤꯇꯝꯕꯥꯜ ꯑꯁꯦ ꯀꯩꯁꯨꯝꯁꯪꯗ ꯅꯝꯁꯤꯜꯂꯨ꯫ ꯊꯥ ꯑꯃ ꯆꯨꯞꯅ ꯊꯝꯒꯗꯕꯅꯤ꯫ ꯏꯁꯤꯡ ꯈꯨꯌꯥ ꯑꯃ ꯐꯥꯎꯕ ꯄꯤꯊꯛꯂꯝꯕ ꯌꯥꯔꯣꯏ꯫ ꯊꯧꯑꯣꯏꯗꯕ ꯀꯅꯥ ꯑꯃꯅ ꯑꯩꯒꯤ ꯃꯥꯌꯣꯛꯇ ꯊꯕꯛ ꯇꯧꯔꯝꯂꯕ ꯅꯤꯡꯊꯧ ꯑꯩꯅ ꯄꯤꯔꯛꯀꯗꯕ ꯗꯟꯗꯤ ꯑꯗꯣ ꯀꯌꯥꯝ ꯆꯥꯎꯏ ꯍꯥꯏꯕ ꯅꯁꯥ ꯅꯁꯥꯅ ꯂꯦꯞꯆꯧ꯫" ꯉꯥꯏꯍꯥꯛꯀꯤ ꯃꯇꯨꯡꯅꯤ, ꯂꯟꯁꯅꯥ ꯃꯄꯥ ꯅꯤꯡꯊꯧꯒꯤ ꯅꯥꯛꯇ ꯀꯞꯇꯨꯅ ꯆꯦꯜꯂꯛꯂꯝꯃꯤ꯫ ꯅꯤꯡꯊꯧ ꯈꯥꯒꯦꯝꯕ ꯃꯍꯥꯛꯀꯤ ꯃꯐꯝꯗ ꯅꯨꯡꯁꯤꯕ ꯍꯥꯏꯕꯗꯨ ꯀꯔꯤꯅꯣ ꯈꯪꯗ꯭ꯔꯒꯁꯨ, ꯃꯍꯥꯛꯀꯤ ꯃꯆꯥꯅꯨꯄꯤ ꯂꯟꯁꯅꯥ ꯑꯁꯤꯕꯨꯗꯤ ꯌꯥꯝꯅ ꯅꯨꯡꯁꯤꯖꯩ ꯑꯃꯗꯤ ꯂꯨꯅ ꯅꯤꯡꯖꯔꯝꯃꯤ꯫ ꯃꯆꯥꯅꯨꯄꯤ ꯑꯗꯨꯅ ꯊꯃꯣꯏ ꯁꯣꯛꯅ ꯀꯞꯇꯨꯅ ꯂꯥꯛꯂꯕ ꯑꯗꯨꯗ ꯍꯥꯏꯔꯛꯏ, "ꯍꯩ, ꯏꯄꯥꯒꯤ ꯁꯅꯥ, ꯀꯩꯗꯧꯔꯦ? ꯏꯆꯥꯗ ꯀꯅꯥꯅ ꯂꯥꯛꯆ ꯈꯨꯗꯨꯝ ꯆꯜꯂꯤ? ꯇꯝꯃꯨ ꯏꯄꯥꯗ꯫ ꯅꯤꯡꯊꯧ ꯈꯥꯒꯦꯝꯕꯒꯤ ꯏꯇꯤꯛ ꯈꯪꯍꯜꯂꯣꯏꯗ꯭ꯔꯗꯣ?" ꯂꯟꯁꯅꯥ ꯀꯞꯂꯤ ꯀꯞꯂꯤ ꯍꯥꯏꯔꯛꯏ, "ꯄꯥꯕꯨꯡ ꯁꯅꯥꯈ꯭ꯌꯥ, ꯅꯃꯣꯝ ꯑꯩꯅ ꯍꯥꯏꯖꯕꯁꯦ ꯌꯥꯕꯤꯌꯨꯗꯣ꯫" "ꯍꯥꯏꯌꯨ꯫ ꯀꯔꯤ ꯄꯦꯟꯗꯕ, ꯀꯔꯤ ꯑꯄꯥꯝꯕ? ꯑꯩꯒꯤ ꯁꯅꯥꯒꯤꯗꯃꯛ ꯅꯤꯡꯊꯧ ꯑꯩ ꯂꯩꯔꯤꯗꯅ꯫" "ꯑꯩꯒꯤ ꯌꯥꯝꯕꯨꯡꯍꯜꯕꯨ ꯀꯔꯤꯒꯤ ꯁꯨꯔꯨꯡꯒꯤ ꯀꯩꯁꯨꯝꯁꯪꯗ ꯊꯝꯕꯤꯔꯤꯅꯣ? ꯌꯥꯝꯕꯨꯡꯍꯜꯒꯤ ꯃꯔꯥꯜ ꯀꯔꯤꯅꯣ, ꯄꯥꯕꯨꯡ ꯁꯅꯥꯈ꯭ꯌꯥ? ꯌꯥꯝꯕꯨꯡꯍꯜꯅꯕꯨ ꯀꯔꯤ ꯂꯥꯜꯂꯝꯗꯣꯏꯅꯣ? ꯌꯥꯝꯕꯨꯡꯍꯜꯕꯨ ꯊꯥꯗꯣꯛꯄꯤꯌꯣ꯫ ꯃꯔꯥꯜ ꯂꯩꯇꯕ ꯃꯤꯕꯨ ꯐꯥꯕ ꯌꯥꯕ꯭ꯔꯣ? ꯄꯥꯕꯨꯡ ꯁꯅꯥꯈ꯭ꯌꯥꯒꯤ ꯅꯆꯥ ꯑꯍꯜ ꯅꯠꯇ꯭ꯔꯣ? ꯌꯥꯝꯕꯨꯡ ꯍꯜꯁꯦ, ꯅꯤꯡꯊꯧ ꯃꯆꯥꯕꯨ ꯀꯔꯤꯒꯤ ꯃꯔꯥꯜꯁꯨ ꯂꯩꯇꯅ ꯀꯩꯁꯨꯝꯁꯪꯗ ꯊꯝꯂꯤꯕ? ꯌꯥꯝꯕꯨꯡ ꯍꯜꯁꯤꯕꯨ ꯄꯥꯕꯨꯡ ꯁꯅꯈ꯭ꯌꯥꯒꯤ ꯅꯆꯥ ꯅꯠꯇꯕ꯭ꯔꯣ? ꯑꯩꯗꯤ ꯌꯥꯝꯅ ꯁꯥꯎꯅꯤꯡꯏ ꯄꯥꯕꯨꯡ ꯁꯅꯈ꯭ꯌꯥꯕꯨ꯫ ꯌꯥꯝꯕꯨꯡ ꯍꯜ ꯊꯥꯗꯣꯛꯇ꯭ꯔꯤꯕ ꯐꯥꯎꯕ ꯏꯆꯤꯜ ꯑꯁꯤꯗ ꯏꯁꯤꯡ ꯃꯔꯤꯛ ꯑꯃꯠꯇ ꯐꯥꯎꯕ ꯇꯥꯖꯔꯔꯣꯏ꯫ ꯑꯩꯒꯤꯁꯨ ꯑꯆꯦꯠꯄ ꯋꯥꯔꯦꯞꯅꯤ ꯄꯥꯕꯨꯡ ꯁꯅꯈ꯭ꯌꯥ꯫" ꯈꯥꯒꯦꯝꯕ ꯅꯨꯡꯁꯥ ꯊꯤꯅ ꯍꯥꯏꯔꯛꯏ, "ꯍꯥꯏ, ꯅꯤꯡꯉꯥꯏ ꯄꯪꯇꯧ ꯇꯧꯅꯨꯅꯦ ꯁꯅꯥ ꯅꯪꯕꯣ꯫ ꯅꯪꯒꯤ ꯌꯥꯝꯕꯨꯡ ꯍꯜꯗꯣ ꯄꯥꯕꯨꯡ ꯁꯅꯈ꯭ꯌꯥꯒꯤ ꯌꯥꯊꯪ ꯑꯗꯣ ꯍꯤꯛꯇꯣꯛꯄꯒꯤ ꯀꯩꯁꯨꯝꯁꯪꯗ ꯊꯝꯂꯤꯕꯅꯤ꯫ ꯅꯤꯡꯊꯧ ꯃꯆꯥ ꯑꯃ ꯑꯣꯏꯔꯒ ꯇꯨꯁꯣꯟ ꯃꯥꯟꯁꯣꯟꯅꯕ ꯌꯥꯕ꯭ꯔꯣ? ꯃꯔꯤꯜ ꯈꯥꯅꯅꯕ ꯃꯔꯤꯜ ꯇꯦꯡꯂꯤꯕꯅꯤꯅꯦ꯫" ꯂꯟꯁꯅꯥꯅ, "ꯃꯥꯏꯗ, ꯊꯥꯖꯅꯤꯡꯗꯦ꯫ ꯑꯗꯨꯝꯅꯁꯨ ꯍꯥꯏꯖꯤꯟꯕꯤꯒꯅꯨ꯫ ꯄꯥꯕꯨꯡ ꯁꯅꯈ꯭ꯌꯥ ꯄꯨꯛ ꯐꯠꯇ ꯑꯩꯕꯨ ꯑꯉꯥꯡꯅꯤ ꯈꯥꯏꯗꯨꯅ ꯄꯪꯍꯥꯏ ꯍꯥꯏꯖꯤꯜꯂꯒ ꯊꯦꯝꯕ ꯌꯥꯅꯤ ꯍꯥꯏꯕꯗꯨꯗꯤ ꯈꯟꯕꯤꯒꯅꯨ꯫ ꯑꯩꯁꯨ ꯅꯤꯡꯊꯧ ꯃꯆꯥꯅꯨꯄꯤ ꯁꯅꯥ ꯀꯣꯅꯨꯡ ꯑꯁꯤꯗ ꯆꯥꯎꯔꯛꯄꯤꯅꯤ꯫ ꯑꯩꯁꯨ ꯂꯣꯏꯅ ꯈꯪꯖꯩ꯫ ꯃꯥꯏꯀꯩ ꯑꯅꯤ ꯆꯥꯡꯗꯝꯅꯕꯗ ꯑꯃꯅ ꯊꯣꯏꯕ ꯑꯃꯅ ꯄꯣꯕ ꯍꯥꯏꯕꯁꯤꯗꯤ ꯃꯍꯧꯁꯥꯅꯤ꯫ ꯌꯥꯝꯕꯨꯡ ꯍꯜꯒꯤ ꯄꯨꯛꯆꯦꯜ ꯑꯩ ꯆꯞ ꯆꯥꯅ ꯈꯪꯖꯩ꯫ ꯃꯅꯥꯎ ꯑꯣꯏꯕ ꯌꯥꯝꯕꯨꯡ ꯌꯥꯏꯅ ꯉꯝꯍꯜꯂꯤꯕ꯫ ꯌꯥꯝꯕꯨꯡ ꯍꯜꯅ ꯌꯥꯝꯕꯨꯡ ꯌꯥꯏꯕꯨ ꯅꯨꯡꯁꯤꯕꯒꯤꯅꯦ꯫ ꯁꯨꯔꯨꯡꯒꯤ ꯀꯩꯁꯨꯝꯁꯪꯗ ꯃꯅꯥꯎ ꯑꯗꯨꯕꯨ ꯀꯔꯝꯅ ꯂꯩꯍꯟꯅꯤꯡꯉꯝꯒꯅꯤ? ꯅꯨꯡꯁꯤꯕꯒꯤꯅꯦ, ꯅꯨꯡꯁꯤꯕꯒꯤ꯫ ꯃꯗꯨꯗ ꯅꯤꯡꯊꯧꯒꯤ ꯌꯥꯊꯪ ꯍꯤꯛꯇꯣꯛꯄ ꯀꯧꯕ꯭ꯔꯣ? ꯑꯗꯨ ꯐꯥꯎꯕ ꯈꯪꯖꯗꯦ, ꯅꯤꯡꯊꯧ ꯑꯣꯏꯔꯤꯅꯤ ꯍꯥꯏꯔꯒ꯫ ꯍꯥꯏ ꯍꯥꯏ, ꯌꯦꯡꯉꯨꯅꯦ ꯃꯁꯦ, ꯃꯄꯥ ꯅꯤꯡꯊꯧꯗꯕꯨ ꯑꯗꯨꯝꯅ ꯍꯥꯏꯕ꯫ ꯍꯥꯏꯗ꯭ꯔꯕꯗꯤ ꯅꯆꯥ ꯐꯥꯎꯕ ꯅꯨꯡꯁꯤꯕ ꯈꯪꯗꯦ, ꯅꯤꯡꯊꯧꯅꯤ ꯍꯥꯏꯔꯒ ꯃꯕꯨꯛ ꯐꯠꯇꯦ꯫ ꯄꯥꯕꯨꯡ ꯁꯅꯈ꯭ꯌꯥꯗꯤ ꯌꯥꯝ ꯐꯠꯇꯦ꯫ ꯍꯥꯏ, ꯑꯗꯨꯝꯅ ꯍꯥꯏꯒꯅꯨꯅꯦ ꯁꯅꯥ ꯅꯪꯕꯣ꯫ ꯈꯪꯗꯦ, ꯈꯪꯗꯦ, ꯑꯩꯗꯤ ꯌꯥꯝꯕꯨꯡ ꯍꯜꯕꯨ ꯍꯧꯖꯤꯛꯃꯛ ꯊꯥꯗꯣꯛꯎ꯫ ꯅꯤꯡꯊꯧ ꯑꯩꯅ ꯍꯥꯏꯗꯣꯛꯈꯤꯕ ꯋꯥꯕꯨ ꯑꯃꯨꯛ ꯀꯔꯝꯅ ꯍꯟꯗꯣꯛꯀꯅꯤ? ꯂꯩꯕꯥꯛ ꯃꯥꯡꯗ ꯑꯩꯕꯨ ꯅꯤꯡꯊꯧ ꯆꯤꯟꯊꯤꯕꯅꯤ ꯍꯥꯏꯅꯈꯤꯒꯅꯤꯅꯦ꯫ ꯊꯥ ꯑꯃꯕꯨ ꯀꯌꯥꯝ ꯀꯨꯏꯕꯅꯣ? ꯊꯥ ꯑꯃ ꯐꯥꯔꯒ ꯌꯥꯝꯕꯨꯡ ꯍꯜ ꯊꯣꯔꯛꯂꯒ ꯏꯆꯥ ꯁꯅꯥꯒ ꯑꯗꯨꯝ ꯂꯩꯖꯁꯅꯨ꯫ ꯑꯩ ꯀꯔꯤꯃꯠꯇ ꯍꯥꯏꯔꯔꯣꯏꯀꯣ꯫ ꯉꯝꯖꯔꯔꯣꯏ꯫ ꯑꯩꯗꯤ ꯊꯥ ꯑꯃ ꯉꯥꯏꯕꯒ ꯍꯧꯖꯤꯛꯃꯛ ꯊꯥꯗꯣꯛ, ꯅꯠꯇ꯭ꯔꯕꯗꯤ ꯑꯩꯁꯨ ꯆꯔꯥ ꯍꯦꯟꯖꯅꯤ꯫ ꯅꯤꯡꯊꯧ ꯈꯥꯒꯦꯝꯕ ꯂꯩꯕꯥꯛ ꯃꯥꯡꯗ ꯃꯇꯤꯡ ꯐꯨꯗꯣꯛꯇꯨꯅ ꯁꯥꯗꯨꯝ ꯁꯦꯠ ꯁꯦꯠꯇꯨꯅ ꯏꯍꯤꯡ ꯊꯛꯂꯝꯕꯗꯨ ꯃꯍꯥꯛꯀꯤ ꯃꯆꯥꯅꯨꯄꯤ ꯂꯟꯁꯅꯥ ꯑꯁꯤꯒꯤ ꯃꯥꯡꯗꯗꯤ ꯀꯩꯁꯨ ꯇꯧꯕ ꯉꯝꯗ꯭ꯔꯦꯗꯣ꯫ ꯍꯨꯏꯅꯥꯎ ꯑꯃꯒꯨꯝꯅ ꯃꯃꯩ ꯂꯣꯠꯈ꯭ꯔꯦ꯫ ꯈꯥꯒꯦꯝꯕ ꯈꯣꯟꯖꯦꯜ ꯀꯟꯇꯛ ꯂꯥꯎꯔꯛꯏ, "ꯍꯩ, ꯀꯅꯥ ꯂꯩ? ꯅꯤꯡꯊꯧ ꯑꯩꯒꯤ ꯐꯥꯖꯤꯟꯗꯨꯅ ꯊꯝꯂꯤꯕ ꯏꯆꯥ ꯌꯥꯏꯕꯤꯔꯦꯜꯕꯨ ꯍꯧꯖꯤꯛꯃꯛ ꯊꯥꯗꯣꯛꯎ꯫" ꯂꯟꯁꯅꯥ ꯃꯄꯥꯒꯤ ꯋꯥꯗꯨꯗ ꯍꯔꯥꯎꯖꯔꯦ, ꯑꯗꯨꯒ ꯌꯥꯏꯕꯤꯔꯦꯜꯕꯨ ꯐꯥꯖꯤꯟꯗꯨꯅ ꯊꯝꯂꯤꯕ ꯃꯐꯝ ꯑꯗꯣꯝꯗ ꯍꯣꯠꯇꯅ ꯆꯦꯟꯈꯤꯔꯝꯃꯤ꯫ ꯈꯥꯒꯦꯝꯕꯅ ꯃꯆꯥꯅꯨꯄꯤꯕꯨ ꯆꯠꯈꯤꯅꯨ ꯍꯥꯏꯅ ꯂꯥꯎꯗꯨꯅ ꯂꯩꯍꯧꯏ꯫ ꯑꯗꯨꯕꯨ ꯂꯟꯁꯅꯥ ꯃꯄꯥꯅ ꯂꯥꯎꯍꯧꯔꯤꯕ ꯑꯗꯨ ꯃꯅꯥꯗꯒ ꯍꯥꯞꯂꯝꯗꯦ꯫ ꯌꯥꯏꯕꯤꯔꯦꯜ ꯈꯥꯒꯦꯝꯕꯅ ꯃꯥꯕꯨ ꯊꯥꯗꯣꯛꯂꯣ ꯍꯥꯏꯈ꯭ꯔꯦ ꯍꯥꯏꯕꯒꯤ ꯄꯥꯎ ꯑꯗꯨ ꯃꯥꯁꯨ ꯇꯥꯔꯦ꯫ ꯊꯣꯉꯥꯛꯄ ꯑꯗꯨꯅ ꯃꯥꯕꯨ ꯊꯥꯗꯣꯛꯅꯕ ꯇꯧꯔꯛꯏ꯫ ꯃꯗꯨ ꯎꯕꯗ ꯃꯔꯤꯜ ꯈꯥꯕ ꯌꯥꯏꯕꯤꯔꯦꯜꯅ ꯍꯥꯏꯔꯛꯏ, "ꯅꯤꯡꯊꯧꯒꯤ ꯌꯥꯊꯪ ꯉꯥꯛꯄꯗꯤ ꯅꯤꯡꯊꯧ ꯃꯆꯥ ꯑꯃ ꯑꯣꯏꯅ ꯇꯉꯥꯏ ꯐꯗ꯭ꯔꯕ ꯏꯊꯧ ꯑꯃꯅꯤ꯫ ꯏꯄꯥ ꯅꯤꯡꯊꯧꯅ ꯑꯩꯕꯨ ꯀꯩꯁꯨꯝꯁꯪ ꯑꯁꯤꯗ ꯂꯩꯅꯅꯕꯒꯤ ꯃꯇꯝ ꯊꯥ ꯑꯃ ꯄꯤꯔꯛꯂꯤꯕꯅꯤ꯫ ꯑꯩꯕꯨ ꯊꯥꯗꯣꯛꯄꯒꯤ ꯃꯇꯝ ꯁꯨꯗ꯭ꯔꯤ꯫ ꯅꯣꯡꯃ ꯐꯥꯎꯕ ꯐꯥꯗ꯭ꯔꯤ꯫" ꯊꯣꯉꯥꯛꯄ ꯑꯗꯨꯅ ꯈꯨꯝꯂꯛꯏ, "ꯃꯖꯥ ꯏꯕꯨꯡꯉꯣ, ꯏꯅꯤꯡꯊꯧꯅ ꯃꯖꯥ ꯏꯕꯨꯡꯉꯣꯕꯨ ꯊꯥꯗꯣꯛꯑꯣ ꯍꯥꯏꯕ ꯌꯥꯊꯪ ꯑꯃ ꯇꯥꯎꯊꯔꯛꯏ꯫ ꯃꯔꯝ ꯑꯗꯨꯅ ꯅꯤꯡꯊꯧꯒꯤ ꯌꯥꯊꯪꯕꯨ ꯑꯅꯤꯔꯛ ꯍꯟꯕ꯭ꯔꯥ? ꯑꯍꯥꯟꯕ ꯍꯥꯏꯗꯣꯛꯈꯤꯕ ꯋꯥꯗꯨꯅ ꯑꯔꯦꯞꯄꯅꯤ꯫ ꯑꯩꯍꯥꯛꯄꯨ ꯊꯥꯗꯣꯛꯄꯤꯒꯅꯨ ꯇꯥꯗ꯫" ꯊꯣꯡꯁꯪꯕꯗꯨ ꯇꯧꯐꯝ ꯈꯪꯗ ꯏꯉꯥꯎ ꯉꯥꯎꯅ ꯂꯦꯞꯂꯤ꯫ ꯇꯥꯟꯖꯥꯗꯨꯗ ꯂꯟꯆꯅꯥ ꯌꯧꯁꯤꯜꯂꯛꯂꯤ꯫ "ꯌꯥꯝꯕꯨꯡ ꯍꯜ! ꯌꯥꯝꯕꯨꯡ ꯍꯜ! ꯄꯥꯕꯨꯡ ꯁꯅꯈ꯭ꯌꯥꯅ ꯌꯥꯝꯕꯨꯡꯕꯨ ꯊꯥꯗꯣꯛꯑꯣ ꯍꯥꯏꯔꯤ꯫" ꯊꯣꯉꯥꯛꯄꯗꯨꯗ ꯑꯃꯨꯛ ꯑꯣꯟꯁꯤꯟꯗꯨꯅ, "ꯁꯦ, ꯊꯥꯗꯣꯛꯑꯣ ꯌꯥꯝꯕꯨꯡꯁꯦ꯫ ꯀꯩꯒꯤꯅꯣ ꯅꯣꯏꯅ ꯌꯥꯝꯕꯨꯡꯁꯦ ꯑꯗꯨꯝ ꯐꯥꯖꯤꯜꯂꯒ ꯊꯝꯃꯤꯁꯦ?" "ꯁꯅꯥ, ꯌꯥꯝꯕꯨꯡ ꯊꯣꯔꯛꯄ ꯌꯥꯗ꯭ꯔꯤ꯫ ꯊꯥꯕꯨꯝ ꯑꯃꯗꯤ ꯌꯥꯝꯕꯨꯡꯁꯤꯗ ꯂꯩꯒꯗꯕꯅꯤ꯫ ꯄꯥꯕꯨꯡ ꯁꯅꯈ꯭ꯌꯥꯅ ꯍꯥꯏꯗꯣꯛꯈꯤꯕ ꯋꯥꯕꯨ ꯍꯦꯛꯇꯣꯛꯄ ꯍꯧꯅꯕ꯭ꯔꯥ? ꯅꯤꯡꯉꯥꯏ ꯇꯧꯒꯅꯨ ꯁꯅꯥ꯫ ꯊꯥꯕꯨꯝ ꯑꯃꯒꯤ ꯃꯇꯨꯡꯗ ꯌꯥꯝꯕꯨꯡꯒ ꯊꯦꯡꯅꯁꯤꯀꯣ꯫ ꯆꯠꯂꯣ, ꯆꯠꯂꯣ꯫ ꯁ꯭ꯋꯥꯏꯗ ꯀꯨꯏꯅ ꯂꯩꯊꯔꯒꯅꯨ꯫" ꯂꯟꯁꯅꯥ ꯑꯅꯝ ꯀꯟꯅ ꯃꯕꯨꯡꯕꯨ ꯊꯦꯝꯒꯦ ꯍꯣꯠꯅꯔꯛꯏ꯫ ꯌꯥꯏꯕꯤꯔꯦꯜꯅ, "ꯆꯠꯂꯣ, ꯅꯪꯁꯨ ꯁ꯭ꯋꯥꯏꯗ ꯀꯨꯏꯅ ꯂꯩꯒꯅꯨꯅ ꯍꯥꯏꯔꯒ꯫" ꯂꯟꯁꯅꯥ ꯃꯥꯅ ꯍꯥꯏꯖꯕꯗ ꯃꯥꯒꯤ ꯌꯥꯝꯕꯨꯡ ꯍꯜꯅ ꯌꯥꯕꯤꯔꯛꯇꯕ ꯑꯗꯨꯗ ꯊꯋꯥꯏ ꯅꯨꯡꯉꯥꯏꯇ ꯀꯞꯂꯤ ꯀꯞꯂꯤ ꯇꯧꯗꯨꯅ ꯎꯄꯥꯏ ꯂꯩꯇ ꯍꯟꯈꯤꯔꯝꯃꯤ꯫ ꯈꯥꯒꯦꯝꯕ ꯌꯥꯏꯕꯤꯔꯦꯜꯅ ꯃꯥꯒꯤ ꯑꯅꯤꯁꯨꯕ ꯌꯥꯊꯪ ꯑꯗꯨꯕꯨ ꯍꯤꯛꯇꯣꯛꯂꯦ ꯇꯥꯕꯗ ꯀꯅꯥ ꯈꯪꯍꯟꯗ ꯂꯣꯟꯅ ꯃꯕꯨꯛꯅꯤꯡꯗ ꯐꯠꯇ ꯃꯤꯍꯨꯜ ꯑꯃ ꯍꯨꯜꯂꯛꯈꯤ꯫ ꯑꯗꯨꯕꯨ ꯃꯗꯨꯒꯤ ꯃꯔꯝꯗ ꯋꯥ ꯑꯃꯠꯇ ꯍꯥꯏꯔꯛꯈꯤꯗ꯭ꯔꯦ꯫ ꯏꯔꯩꯅꯨ ꯉꯁꯤꯁꯨ ꯂꯨꯋꯥꯡ ꯂꯩꯃꯒ ꯍꯧꯅꯗꯨꯅ ꯅꯣꯡꯅ ꯆꯤꯐꯦꯠ ꯆꯤꯐꯦꯠ ꯆꯨꯕ ꯃꯔꯛ ꯑꯗꯨꯗ ꯏꯟ ꯀꯟꯅ ꯁꯣꯜꯂꯤ꯫ ꯂꯨꯋꯥꯡ ꯂꯩꯃꯅ, "ꯏꯕꯦꯝꯃ, ꯅꯍꯥꯛꯁꯦ ꯑꯣꯟꯊꯣꯛꯅꯁꯨ ꯃꯊꯣꯡ ꯆꯥꯈꯤꯗ꯭ꯔꯦ꯫ ꯁꯥꯔꯩ ꯀꯟꯈ꯭ꯔꯕꯤ ꯅꯃꯥ ꯏꯕꯦꯝꯃꯗꯨꯒꯤ ꯈꯣꯟꯊꯤ ꯆꯥꯅꯤꯒꯅꯦ ꯈꯟꯕꯤꯕ ꯅꯠꯇꯦ꯫ ꯅꯣꯡꯅ ꯆꯤꯄꯦꯠ ꯆꯤꯄꯦꯠ ꯆꯨꯕꯁꯤꯗ ꯉꯥ ꯐꯥꯔꯨꯁꯦ ꯍꯥꯏꯗꯅ ꯍꯦꯛꯇ ꯍꯧꯕ ꯂꯥꯛꯏ꯫" "ꯆꯠꯂꯣꯍꯦ, ꯉꯥꯡꯅꯤꯡꯕ ꯃꯈꯩ ꯉꯥꯡꯖꯁꯅꯨ꯫ ꯑꯍꯜꯅ ꯈꯔ ꯉꯥꯡ ꯆꯩꯕꯕꯨ ꯄꯠꯄ꯭ꯔꯣ? ꯈꯔ ꯉꯥꯡ ꯆꯩꯔꯒꯅ ꯑꯍꯜ ꯃꯥꯟꯕꯅꯦ꯫ ꯁꯦ, ꯍꯣꯔꯦꯟꯅꯦ, ꯉꯥ ꯃꯌꯥꯝ ꯑꯃ ꯐꯥꯔꯗꯤ ꯃꯣꯏꯁꯨ ꯆꯥꯗꯣꯏꯅꯤ꯫ ꯀꯥꯟꯅꯗ꯭ꯔꯣꯁꯦ?" "ꯄꯠꯂꯣꯏ꯫ ꯅꯍꯥꯟꯁꯨ ꯐꯦꯅꯥ ꯆꯥꯏ ꯍꯥꯏꯗꯥꯏꯅꯦ? ꯉꯥꯏꯍꯥꯛ ꯅꯥꯔꯝꯃꯦ, ꯑꯗꯨꯝ ꯐꯈ꯭ꯔꯦ꯫ ꯑꯗꯨ ꯅꯨꯃꯤꯠꯇꯅꯦ, ꯑꯩꯅ ꯐꯥꯔꯛꯄ ꯉꯥꯗꯨꯗꯤꯅꯦ, ꯄꯨꯟꯅ ꯑꯗꯨꯝ ꯆꯥꯃꯤꯟꯅꯩꯅꯦ꯫" "ꯈꯪꯖꯗ꯭ꯔꯦ ꯏꯕꯦꯝꯃ꯫" "ꯄꯥꯈꯠꯀꯅꯨ, ꯄꯥꯈꯠꯀꯅꯨ꯫ ꯑꯩꯈꯣꯏ ꯄꯂꯦꯝ ꯂꯩꯍꯧꯗꯦ꯫ ꯉꯁꯤꯗꯤꯅꯦ, ꯀꯩꯊꯦꯜ ꯆꯠꯈꯤ꯫ ꯃꯥ ꯍꯜꯂꯛꯇ꯭ꯔꯤꯉꯩꯗ ꯌꯨꯝꯗ ꯍꯟꯗꯣꯏꯅꯤ꯫" "ꯑꯣ, ꯅꯣꯏ ꯄꯂꯦꯝ ꯆꯠꯊꯣꯛꯈꯤꯕꯒꯤꯅꯤꯅꯦ, ꯅꯪꯅ ꯁ꯭ꯋꯥꯏꯗ ꯋꯥ ꯆꯥꯎꯅꯒ ꯉꯥꯡꯉꯤꯁꯤꯗꯤ?" "ꯋꯥꯊꯤ ꯉꯥꯡ ꯂꯩꯔꯅꯨ, ꯏꯟꯗꯨ ꯁꯣꯜꯂꯣ ꯌꯥꯔꯦ꯫ ꯑꯗꯣ, ꯉꯁꯤꯗꯤ ꯉꯥ ꯌꯥꯝꯂꯛꯄꯅꯤꯅ ꯉꯥꯁꯦ ꯈꯔ ꯌꯣꯟꯁꯦ꯫ ꯀꯥꯡ ꯀꯣꯏꯕ ꯆꯠꯄꯗ ꯁꯦꯠꯅꯅꯕ ꯐꯅꯦꯛ ꯑꯝꯇ ꯂꯩꯒꯦ꯫ ꯑꯩꯈꯣꯏ ꯇꯥ ꯇꯣꯝꯕꯒꯤꯁꯨ ꯈꯨꯗꯣꯜ ꯑꯝꯇ ꯄꯤꯒꯦꯕ꯫ ꯑꯩꯒꯤ ꯁꯦꯜ ꯇꯨꯡꯁꯤꯟꯖꯕ ꯈꯔꯁꯨ ꯂꯩꯌꯦ꯫ ꯑꯗꯨ ꯄꯨꯟꯁꯤꯜꯂꯗꯤ ꯂꯩꯕ ꯌꯥꯅꯤ꯫" ꯏꯔꯩꯅꯨꯅ, "ꯅꯪ ꯑꯃ ꯏꯕꯦꯝꯃ, ꯅꯋꯥ ꯅꯋꯥꯗ ꯇꯧꯗꯨꯅ ꯂꯩ꯫ ꯌꯥꯝ ꯌꯦꯡꯅꯤꯡꯗ꯭ꯔꯦ ꯅꯋꯥꯗꯣ꯫ ꯅꯋꯥ ꯀꯣꯛ ꯅꯥꯏꯒꯦꯒ ꯅꯥꯏꯊꯣꯛꯈ꯭ꯔꯣ꯫" "ꯑꯁ, ꯇꯜꯂꯦꯍꯦ ꯅꯪꯁꯤꯗꯤ, ꯑꯗꯨꯃꯥꯏ ꯍꯥꯏꯅꯣ ꯍꯥꯏꯔꯒ ꯑꯩ ꯏꯀꯥꯏ ꯍꯥꯏꯕꯅꯤ꯫" "ꯌꯥꯔꯦ, ꯌꯥꯔꯦ, ꯏꯔꯥꯡ ꯄꯥꯝꯕꯩ ꯄꯥꯝꯕꯒ ꯁ꯭ꯋꯥꯏꯗ ꯏꯀꯥꯏ ꯁꯥꯟꯅꯔꯅꯨ, ꯌꯦꯡꯅꯤꯡꯗꯦ꯫ ꯑꯗꯣ ꯏꯔꯩ, ꯇꯥ ꯇꯣꯝꯕꯒꯤ ꯃꯃꯥꯟꯅꯕ ꯊꯦꯝꯕꯨꯡꯗꯣ, ꯃꯥꯅ ꯅꯪꯁꯦ ꯑꯝꯇ ꯍꯥꯏꯕꯤꯌꯣ, ꯍꯥꯏꯕꯤꯌꯣꯅ ꯍꯥꯏꯔꯛꯏꯁꯦ ꯑꯍꯨꯝꯂꯛꯇꯤ ꯁꯨꯔꯕꯅꯤ꯫ ꯑꯩꯅ ꯅꯪꯉꯣꯟꯗ ꯍꯥꯏ ꯉꯝꯗꯕꯩ ꯇꯧꯏꯅꯤ꯫ ꯑꯗꯣ ꯃꯤꯁꯨ ꯌꯥꯝ ꯐꯠꯇꯕꯗꯤ ꯅꯠꯇꯦ, ꯇꯥ ꯊꯦꯝꯕꯨꯡ ꯍꯣꯏꯁꯨ꯫ ꯅꯪꯁꯨ ꯀꯣꯛ ꯌꯥꯕꯤꯔꯣ꯫ ꯍꯟꯗꯛ ꯀꯥꯡꯒꯤ ꯀꯣꯏꯕ ꯆꯠꯄꯗ ꯑꯩꯈꯣꯏ ꯃꯔꯤ ꯖꯨꯔꯥ ꯁꯦꯝꯃꯒ ꯄꯨꯟꯅ ꯆꯠꯅꯕ꯫ ꯌꯥꯕꯤꯈ꯭ꯔꯣꯕ, ꯑꯩꯁꯨ ꯏꯇꯣꯝꯇ ꯏꯀꯥꯏꯌꯦꯕ꯫ ꯀꯣ ꯏꯔꯩ?" ꯏꯔꯩꯅꯨ ꯈꯪꯂꯥꯎ ꯂꯥꯎꯈꯠꯂꯛꯏ꯫ "ꯑꯦ, ꯆꯠꯊꯣꯛꯑꯦ ꯑꯥꯗ! ꯁꯦꯔꯥꯟ ꯇꯨꯔꯥꯟ ꯇꯥꯅꯤꯡꯗꯦ ꯑꯝꯇ꯫ ꯅꯪꯒꯤ ꯇꯣꯝꯕ ꯍꯥꯏꯕ ꯆꯨꯝ ꯃꯥꯟꯕꯗꯨꯒꯤ ꯃꯃꯥꯟꯅꯕ ꯍꯪꯉꯣꯏ ꯁꯦꯝꯄꯥꯛ ꯃꯥꯟꯕꯗꯣ꯫ ꯃꯥꯒ ꯀꯣꯏꯅꯗꯣꯏ ꯁꯔꯨꯛ ꯑꯩꯈꯣꯏꯅꯦ, ꯃꯅꯤꯡꯒꯤ ꯃꯅꯥ ꯄꯪꯕꯤ ꯍꯅꯨꯕꯤ, ꯑꯩꯒ ꯃꯥꯏ ꯁꯨꯡꯆꯥꯟ ꯆꯥꯟꯅꯗꯕꯤꯗꯣ, ꯑꯗꯨꯒ ꯅꯨꯃꯤꯠ ꯆꯨꯞꯄ ꯑꯃ ꯐꯝꯃꯒ ꯋꯥꯔꯤ ꯁꯥꯔꯒ ꯑꯗꯨꯝ ꯂꯩꯖꯔꯒꯦ꯫" "ꯑꯁ, ꯅꯪꯁꯤꯗꯤ, ꯅꯪꯅ ꯌꯥꯅꯤꯡꯗ꯭ꯔꯕꯁꯨ ꯃꯃꯥꯟꯅꯕꯗꯨꯗ ꯁꯤꯊꯕꯅ ꯁꯤꯊꯕꯅꯤ꯫ ꯑꯩꯒꯤ ꯅꯨꯄꯥꯗꯨꯗꯗꯤ ꯁꯤꯊꯕꯤꯔꯛꯀꯅꯨꯗꯅ, ꯅꯃꯥꯟꯅꯕꯤ ꯑꯩꯒꯤ ꯃꯥꯏ ꯌꯦꯡꯂꯒ꯫" "ꯁꯥꯎꯅꯤꯡꯕ꯭ꯔꯥ?" "ꯍꯣꯏ, ꯁꯥꯎꯅꯤꯡꯉꯤ꯫" "ꯁꯥꯎꯔꯁꯨ ꯀꯩꯝ ꯀꯥꯟꯅꯔꯣꯏ꯫" ꯏꯔꯥꯡ ꯁꯥꯒꯠꯇꯅ ꯂꯩꯅꯨꯀꯣ꯫ ꯏꯟꯗꯣ ꯁꯠ ꯁꯠ ꯁꯣꯜꯂꯨ꯫" "ꯑꯍꯣꯏ ꯃꯆꯥ ꯏꯕꯦꯝꯃ꯫" ꯁꯅꯥ ꯀꯣꯅꯨꯡꯒꯤ ꯃꯤꯌꯥꯝ ꯄꯨꯝꯕ ꯌꯥ ꯌꯥ ꯂꯥꯡꯂꯤ꯫ ꯃꯔꯝꯅ ꯌꯥꯏꯁꯨꯡꯕ ꯌꯥꯎꯅ ꯆꯠꯂꯨꯕ ꯂꯥꯟ ꯑꯗꯨ ꯃꯥꯏ ꯄꯥꯛꯄꯒꯤ ꯍꯔꯥꯎ ꯀꯨꯝꯍꯩ ꯀꯌꯥ ꯄꯥꯡꯊꯣꯛꯂꯤ꯫ ꯑꯃꯔꯣꯝꯗ ꯅꯤꯡꯊꯧꯁꯤꯡꯒꯤ ꯃꯔꯛꯇ ꯈꯥꯒꯦꯝꯕ ꯈꯨꯀꯟ ꯄꯥꯡꯒꯟꯕ ꯃꯆꯥ ꯄꯣꯛꯆꯕꯅꯤ ꯍꯥꯏꯗꯨꯅ ꯉꯛꯆꯥꯎ ꯊꯤꯛꯄ ꯍꯦꯟꯒꯠꯂꯛꯏ꯫ ꯅꯥꯀꯜ ꯑꯃꯔꯣꯝꯗꯅ ꯌꯥꯏꯕꯤꯔꯦꯜ ꯊꯥꯕꯨꯝ ꯑꯃ ꯁꯨꯒꯗꯕ ꯍꯌꯦꯡꯇ ꯉꯥꯏꯔꯝꯃꯤ꯫ ꯃꯅꯥꯎ ꯌꯥꯏꯁꯨꯡꯕꯅ ꯆꯠꯂꯨꯔꯤꯕ ꯂꯥꯟ ꯑꯗꯨ ꯃꯥꯏ ꯄꯥꯛꯂꯦ ꯍꯥꯏꯕꯒꯤ ꯄꯥꯎ ꯃꯍꯥꯛꯁꯨ ꯇꯥꯔꯝꯃꯤ, ꯑꯗꯨꯕꯨ ꯌꯥꯏꯕꯤꯔꯦꯜ ꯃꯍꯥꯛꯇꯤ ꯃꯅꯥꯎꯅ ꯆꯠꯂꯨꯔꯤꯕ ꯂꯥꯟ ꯑꯗꯨ ꯉꯝꯂꯦ ꯍꯥꯏꯗꯨꯅ ꯍꯔꯥꯎꯕ ꯄꯣꯛꯂꯨꯗꯦ꯫ ꯃꯥꯒꯤ ꯋꯥꯈꯜꯗꯗꯤ ꯑꯁꯨꯝꯅ ꯈꯜꯂꯤ, "ꯀꯔꯤꯒꯤꯅꯣ ꯅꯈꯣꯏꯅ ꯂꯥꯟ ꯑꯁꯤꯕꯨ ꯑꯁꯨꯛ ꯌꯥꯝꯅ ꯉꯥꯎꯔꯨꯔꯤꯕ? ꯅꯤꯁꯥ ꯆꯥꯕ ꯃꯤꯅ ꯊꯥꯗꯣꯛꯄ ꯉꯝꯗ ꯂꯥꯏꯆꯨꯕꯒꯨꯝꯅ ꯅꯤꯡꯊꯧ ꯃꯆꯥ ꯅꯈꯣꯏꯁꯨ ꯂꯥꯟ ꯍꯥꯏꯕꯁꯤꯗ ꯂꯥꯏꯆꯨꯏ꯫ ꯃꯁꯤꯕꯨ ꯑꯆꯨꯝꯕ ꯑꯃꯔꯥ? ꯅꯤꯡꯊꯧ ꯃꯆꯥ ꯑꯣꯏꯔꯨꯕ ꯑꯩꯈꯣꯏꯒꯤ ꯏꯗ ꯍꯣꯡꯕ ꯌꯥꯗ ꯆꯨꯗꯨꯅ ꯌꯥꯎꯈ꯭ꯔꯕ꯭ꯔꯥ? ꯂꯥꯟ ꯀꯧꯕ ꯇꯝꯊꯤꯕꯤ ꯅꯉꯣꯟꯗ ꯉꯥꯎꯗꯨꯅ ꯂꯥꯟꯗꯥꯔꯤꯕꯁꯤꯡ ꯑꯁꯤꯅ ꯑꯃꯅ ꯄꯣꯍꯧꯗꯨꯅ ꯑꯃꯅ ꯉꯝꯂꯕꯁꯨ, ꯉꯝꯂꯤꯕ ꯃꯥꯏꯀꯩ ꯑꯗꯨꯒꯤꯗꯤ ꯏꯈꯦꯡ ꯇꯥꯈꯤꯗꯕ, ꯂꯥꯟꯃꯤ ꯀꯌꯥꯒꯤ ꯊꯋꯥꯏ ꯃꯥꯡꯈꯤꯗꯕ꯭ꯔꯥ? ꯂꯥꯟꯗ ꯄꯣꯍꯧꯔꯕ ꯃꯥꯏꯀꯩ ꯑꯗꯨ ꯈꯛꯇꯔꯥ ꯑꯁꯤ ꯑꯅꯥ ꯌꯥꯎꯔꯤꯕ? ꯂꯨꯆꯤꯡꯕ ꯅꯈꯣꯏꯁꯦ ꯐꯠꯇꯦꯗ꯫ ꯂꯨꯆꯤꯡꯕ ꯅꯈꯣꯏꯁꯦ ꯄꯨꯛꯆꯦꯜ ꯄꯤꯛꯃꯜꯂꯤ꯫" ꯇꯟꯖꯥ ꯑꯗꯨꯗ ꯂꯟꯆꯅꯥꯅ ꯌꯥꯏꯕꯤꯔꯦꯜꯕꯨ ꯀꯧꯔꯛꯏ꯫ "ꯌꯥꯝꯕꯨꯡ ꯍꯜ! ꯌꯥꯝꯕꯨꯡ ꯍꯜ!" "ꯁꯅꯥ, ꯅꯪꯕꯨ ꯇꯣꯏꯅ ꯂꯥꯛꯀꯅꯨꯅꯦ ꯃꯐꯝꯁꯤꯗ꯫" "ꯌꯥꯝꯕꯨꯡ ꯍꯜꯒꯤ ꯆꯥꯅꯅꯕ ꯄꯨꯔꯛꯏꯅꯦ꯫ ꯃꯣꯏꯅꯗꯤ ꯌꯥꯝꯕꯨꯡ ꯍꯜꯒꯤ ꯆꯥꯅꯅꯕꯁꯨ ꯄꯤꯁꯨ ꯄꯤꯔꯝꯃꯣꯏ꯫" "ꯃꯣꯏꯅ ꯑꯩꯒꯤ ꯆꯥꯅꯅꯕ ꯄꯤꯕꯒꯤ ꯃꯇꯝ ꯂꯩꯇ꯭ꯔꯦ꯫ ꯑꯩꯈꯣꯏ ꯁꯅꯥꯅ ꯑꯩꯕꯨ ꯊꯥꯛꯂꯕꯅꯤꯅ꯫ ꯍꯌꯦꯡꯗꯩꯗꯤ ꯌꯥꯝꯕꯨꯡꯒ ꯄꯨꯟꯅ ꯂꯩꯀꯣꯜꯗ ꯆꯠꯂꯅꯤ꯫ ꯑꯩꯕꯨ ꯁꯒꯣꯜ ꯊꯧꯕꯁꯨ ꯇꯝꯕꯤꯌꯨꯀꯣ, ꯌꯥꯝꯕꯨꯡ꯫" ꯌꯥꯏꯕꯤꯔꯦꯜꯅ, "ꯌꯥꯝꯕꯨꯡ ꯌꯥꯏ, ꯌꯥꯝꯕꯨꯡ ꯇꯣꯟꯅ ꯏꯆꯜꯕꯨ ꯁꯒꯣꯜ ꯊꯧꯕ ꯇꯝꯕꯤꯗꯕ꯭ꯔꯅꯦ?" "ꯇꯝꯕꯤꯗꯦꯗ꯫ ꯃꯈꯣꯏꯗꯤ ꯋꯥ ꯑꯝꯇ ꯍꯥꯏꯖꯕ ꯌꯥꯕꯤꯗꯦ꯫ ꯊꯕꯛ ꯆꯤꯜꯂꯤ, ꯊꯕꯛ ꯌꯥꯝꯃꯤ꯫ ꯁꯅꯥ, ꯀꯣꯟꯅ ꯇꯝꯁꯤꯗ ꯍꯥꯏ꯫" "ꯏꯍꯦ, ꯃꯈꯣꯏ ꯃꯊꯧ ꯆꯤꯟꯗꯅ ꯇꯧꯔꯤꯕꯅꯤ꯫ ꯊꯕꯛ ꯆꯤꯟꯗꯕ ꯌꯥꯝꯕꯨꯡ ꯍꯜꯅ ꯇꯝꯕꯤꯔꯒ ꯂꯣꯏꯔꯦꯗꯅ꯫ ꯑꯗꯨꯒꯅꯦ, ꯄꯥꯕꯨꯡ ꯁꯅꯥꯈ꯭ꯌꯥꯗ ꯍꯥꯏꯗꯨꯅ ꯂꯝ ꯀꯣꯏꯕꯁꯨ ꯆꯠꯀꯅꯤ ꯑꯩꯗꯤ, ꯌꯥꯝꯕꯨꯡ ꯍꯜꯒ ꯄꯨꯟꯅ꯫ ꯑꯩ ꯀꯣꯅꯨꯡꯗ ꯂꯩꯕꯁꯦ ꯑꯐꯛ ꯑꯐꯥꯏ ꯆꯨꯔꯦ꯫ ꯃꯄꯥꯜꯒꯤ ꯁꯪꯁꯥꯔꯁꯨ ꯌꯦꯡꯅꯤꯡꯉꯦ ꯑꯩꯗꯤ꯫ ꯆꯠꯁꯤꯀꯣ, ꯌꯥꯝꯕꯨꯡ?" "ꯍꯣꯏ, ꯍꯣꯏ꯫" ꯑꯍꯤꯡꯒꯤ ꯃꯇꯝꯅꯤ꯫ ꯈꯥꯒꯦꯝꯕ ꯂꯥꯟ ꯉꯝꯕꯒꯤ ꯍꯔꯥꯎꯕ ꯐꯣꯡꯗꯣꯛꯄꯗ ꯒ꯭ꯌꯥꯟ ꯇꯥꯗ ꯌꯨꯒꯤ ꯅꯤꯁꯥꯅ ꯏꯁꯤ ꯁꯤꯅ ꯇꯨꯝꯂꯤ꯫ ꯃꯍꯥꯛꯅ ꯇꯨꯝꯂꯤꯕ ꯀꯥꯖꯥꯎ ꯑꯗꯨꯒꯤ ꯊꯪꯅꯕꯗ ꯂꯩꯔꯤꯕ ꯀꯅꯥ ꯑꯃꯠꯇ ꯆꯪꯍꯟꯗꯅ ꯊꯝꯂꯤꯕ ꯃꯅꯨꯡ ꯏꯊꯪ ꯊꯪꯕ ꯀꯥ ꯑꯗꯨꯗ ꯊꯦꯠꯂꯤꯕ ꯑꯆꯧꯕ ꯑꯌꯦꯛꯄ ꯂꯥꯏ ꯑꯗꯨꯗꯒꯤ ꯄꯤꯛꯅ ꯌꯥꯝꯅ ꯆꯥꯛꯅ ꯇꯦꯡꯊꯥꯕꯒꯤ ꯈꯣꯟꯖꯦꯜ ꯑꯃ ꯑꯔꯥꯞꯄꯗꯒꯤ ꯇꯥꯔꯛꯄ ꯈꯣꯟꯖꯦꯜ ꯑꯃꯒꯨꯝꯅ ꯊꯣꯔꯛꯂꯝꯃꯤ꯫ ꯉꯥꯏꯍꯥꯛꯀꯤ ꯃꯇꯨꯡꯗ ꯈꯥꯒꯦꯝꯕ ꯈꯣꯟꯖꯦꯜ ꯑꯗꯨ ꯂꯤꯔꯤ ꯂꯤꯔꯤ ꯁꯨꯝ ꯇꯥꯔꯛꯂꯝꯃꯤ꯫ ꯈꯥꯒꯦꯝꯕ ꯍꯤꯞꯂꯝꯕꯗꯒꯤ ꯐꯨꯛ ꯍꯧꯒꯠꯂꯛꯏ, ꯃꯆꯤꯟꯗ ꯇꯞꯅ ꯁꯣꯜꯂꯤ꯫ "ꯃꯁꯤꯁꯨ ꯈꯥꯒꯦꯝꯕ ꯑꯩꯕꯨ ꯂꯛꯅꯔꯤꯕ꯭ꯔꯥꯅꯦ? ꯃꯔꯨ ꯐꯪꯅ ꯃꯨꯊꯠꯄ ꯇꯥꯕꯅꯤ꯫ ꯀꯨꯏꯔꯔꯣꯏ, ꯀꯨꯏꯔꯔꯣꯏ꯫ ꯃꯇꯝ ꯈꯔꯗꯤ ꯈꯥꯡꯖꯈꯣ꯫ ꯃꯇꯝ ꯂꯥꯛꯈꯤꯒꯅꯤ꯫ ꯉꯥꯏꯕꯗ ꯀꯜꯂꯨ꯫ ꯇꯍꯥ ꯇꯍꯥꯒꯅꯨ, ꯊꯋꯥꯏ ꯃꯆꯥ꯫" ꯑꯗꯨ ꯍꯥꯏꯗꯨꯅ ꯑꯈꯥꯕ ꯃꯤꯅꯣꯛ ꯑꯃ ꯅꯣꯛꯂꯤ ꯈꯥꯒꯦꯝꯕ꯫ ꯅꯣꯡꯃ ꯅꯤꯅꯤꯁꯨ ꯍꯧꯈ꯭ꯔꯦ꯫ ꯌꯥꯏꯕꯤꯔꯦꯜ ꯀꯩꯁꯨꯝ ꯁꯪꯗꯒꯤ ꯊꯣꯔꯛꯂꯝꯃꯤ꯫ ꯃꯆꯥꯅꯨꯄꯤ ꯂꯟꯁꯅꯥꯒꯤ ꯅꯤꯡꯉꯥꯏꯅ ꯉꯝꯗꯨꯅ ꯌꯥꯏꯕꯤꯔꯦꯜ ꯑꯃꯗꯤ ꯂꯟꯁꯅꯥ ꯀꯣꯅꯨꯡꯒꯤ ꯂꯥꯟꯃꯤ ꯈꯔꯒ ꯁꯅꯥ ꯀꯣꯅꯨꯡꯒꯤ ꯋꯥꯡꯃꯗ ꯊꯣꯔꯛꯂꯝꯃꯤ꯫ ꯂꯟꯁꯅꯥ ꯏꯁꯧ ꯂꯥꯡꯂꯞ ꯇꯧꯅ ꯉꯥꯡꯉꯤ, "ꯁꯅꯥ ꯀꯣꯅꯨꯡꯒꯤ ꯋꯥꯡꯃꯗ ꯂꯩꯔꯤꯕ ꯃꯍꯧꯁꯥꯒꯤ ꯅꯤꯡꯊꯤꯕ ꯃꯌꯥꯝꯁꯦ ꯎꯕ ꯐꯪꯗ ꯑꯁꯨꯛ ꯀꯨꯏꯕꯁꯦ ꯂꯩꯔꯤꯅꯦꯕ꯫ ꯑꯩꯈꯣꯏ ꯄꯥꯕꯨꯡ ꯁꯅꯥꯈ꯭ꯌꯥꯁꯦ ꯃꯕꯨꯛ ꯌꯥꯝꯅ ꯐꯠꯇꯦ꯫ ꯃꯤ ꯑꯩ ꯂꯩꯁꯥꯕꯤ ꯐꯥꯔꯕꯁꯤꯕꯨ ꯑꯉꯥꯡ ꯃꯆꯥꯗꯧꯅ ꯐꯥꯖꯤꯜꯂꯒ ꯑꯗꯨꯝ ꯊꯝꯃꯤ꯫" ꯌꯥꯏꯕꯤꯔꯦꯜꯅ, "ꯏꯁ, ꯅꯪꯁꯤꯕꯨ ꯂꯩꯁꯥꯕꯤ ꯐꯥꯔꯕꯣ?" "ꯐꯥꯔꯦꯅ꯫ ꯃꯤ ꯂꯩꯁꯥꯕꯤ ꯐꯥꯔꯁꯤ ꯐꯥꯎꯕꯗ ꯑꯩꯒꯤꯗꯤ ꯏꯇꯥ ꯑꯃꯠꯇꯁꯨ ꯂꯩꯖꯗꯦ꯫ ꯁꯅꯥ ꯀꯣꯅꯨꯡ ꯑꯁꯤꯒꯤ ꯐꯝꯅꯥꯏꯕ ꯃꯌꯥꯝ ꯃꯔꯛ ꯑꯁꯤꯗ ꯁꯨꯛꯍꯦꯟ ꯍꯦꯜꯍꯟꯗꯕꯅꯤꯅ꯫" ꯌꯥꯏꯕꯤꯔꯦꯜꯅ, "ꯀꯣꯅꯨꯡꯒꯤ ꯋꯥꯡꯃꯗꯤ ꯌꯦꯛꯅꯕ ꯌꯥꯝꯃꯤ ꯁꯅꯥ꯫ ꯍꯥꯏꯔꯨꯔꯒ ꯑꯗꯨ ꯉꯥꯛꯇꯅꯤ ꯅꯣꯏꯒꯤꯗꯤ꯫ ꯏꯄꯥꯅ ꯅꯤꯡꯊꯧ ꯑꯣꯏꯔꯒ ꯀꯅꯥꯅ ꯀꯩꯗꯧꯗꯣꯏꯅꯣ?" "ꯅꯤꯡꯊꯧꯒꯤ ꯑꯁꯦꯡꯕ ꯃꯔꯨꯞ ꯑꯃꯠꯇ ꯂꯩꯇꯦ ꯁꯅꯥ꯫ ꯈꯨꯗꯤꯡꯃꯛ ꯃꯁꯥ ꯃꯁꯥꯒꯤ ꯈꯨꯗꯣꯡꯆꯥꯕ ꯑꯃꯒꯤꯗꯃꯛꯇ ꯂꯦꯞꯂꯤꯕ꯫ ꯆꯦꯛꯁꯤꯟꯕ ꯍꯥꯏꯕꯁꯤꯅ ꯈ꯭ꯋꯥꯏꯗꯒꯤ ꯃꯔꯨꯅꯤ꯫" "ꯐꯅ ꯈꯜꯂꯗꯤ ꯂꯣꯏꯅ ꯐꯕꯅꯤ, ꯐꯠꯇꯅꯕꯨ ꯈꯜꯂꯗꯤ ꯂꯣꯏꯅ ꯐꯠꯇꯕꯅꯤ꯫" "ꯏꯍꯦ, ꯑꯣꯟꯊꯣꯛꯄꯅꯤꯗ ꯁꯅꯥ ꯅꯪꯁꯤꯗꯤ꯫" "ꯑꯁ, ꯌꯥꯔꯦ, ꯑꯣꯟꯊꯣꯛꯎꯔꯅꯨ꯫ ꯑꯩ ꯋꯥꯔꯦ, ꯉꯥꯏꯍꯥꯛꯇ ꯄꯣꯊꯥꯈꯤꯁꯦ꯫" ꯂꯨꯋꯥꯡ ꯂꯩꯃꯅ ꯏꯔꯩꯅꯨꯕꯨ ꯀꯟꯅ ꯆꯩꯔꯤ꯫ "ꯏꯔꯩ ꯍꯥꯏꯕꯤ ꯑꯉꯥꯎꯕꯤ, ꯁꯣꯅꯣ ꯆꯨꯕꯤ, ꯃꯊꯣꯡ ꯂꯥꯏ ꯃꯆꯥꯗꯦꯍꯦ ꯅꯪꯁꯦ꯫ ꯂꯣꯏ ꯆꯣꯠꯂꯦꯕꯁꯦ꯫ ꯃꯤꯁꯦ ꯍꯦꯛꯇ ꯏꯟꯊꯨꯏꯌꯦꯃꯦ꯫ ꯃꯍꯥꯒꯤꯅꯦ, ꯆꯟꯗꯥꯟꯒꯤ ꯅꯨꯄꯤꯅꯤ ꯅꯪ꯫" ꯏꯔꯩꯅꯨ ꯂꯨꯋꯥꯡ ꯂꯩꯃꯕꯨ ꯌꯦꯡꯗꯨꯅ ꯐꯥꯛ ꯐꯥꯛ ꯅꯣꯛꯂꯤ꯫ ꯅꯄꯪ ꯄꯪꯉꯗꯤ ꯆꯣꯠꯆꯕ ꯇꯥꯕ꯫ ꯑꯩꯕꯨ ꯍꯥꯟꯅ ꯁꯥꯎꯍꯟꯕ ꯅꯠꯇ꯭ꯔꯣ ꯅꯪꯅ? ꯄꯥꯝꯃꯣ ꯅꯋꯥꯗꯣ, ꯌꯥꯝ ꯄꯥꯝꯃꯣ꯫ ꯆꯨꯝꯅ ꯅꯋꯥꯗꯣ ꯄꯥꯝꯒꯦꯗꯤ ꯍꯥꯏꯗ꯭ꯔꯒ ꯑꯩꯕꯨ ꯑꯃꯨꯛ ꯃꯍꯥꯒꯤ ꯌꯣꯡꯖꯥꯎ ꯃꯥꯟꯕ ꯅꯨꯄꯥꯗꯨꯗ ꯄꯤꯊꯣꯛꯀꯦꯅ ꯍꯣꯠꯅꯔꯛꯄ ꯅꯠꯇ꯭ꯔꯣ? ꯑꯗꯨꯗꯤꯅꯦ, ꯆꯩ ꯆꯥꯕ ꯇꯥꯕ꯫ ꯃꯤꯅ ꯐꯥꯒꯤ ꯇꯧꯔꯒ ꯁꯛꯇꯥꯅꯅ ꯌꯥꯕꯤꯗ꯭ꯔꯒ ꯑꯩꯅ ꯅꯪꯕꯨ ꯐꯥꯔꯒ ꯄꯤꯌꯣꯅ ꯍꯥꯏꯕ ꯌꯥꯕ꯭ꯔꯕ? ꯐꯠꯇꯕꯤ, ꯍꯤꯡꯆꯥꯕꯤ, ꯀꯣꯆꯥꯕꯤ꯫ ꯏꯔꯩꯅꯨ ꯅꯣꯛ ꯅꯣꯛꯇꯨꯅ ꯈꯨꯝꯂꯤ꯫ ꯑꯩꯁꯨ ꯐꯥꯒꯤ ꯇꯧꯕꯅꯤ꯫ ꯏꯁꯤꯡꯗ ꯏꯟꯊꯔꯒ ꯅꯪꯅ ꯑꯃꯨꯛ ꯆꯤꯡꯈꯠꯄꯤꯔꯤꯁꯤꯗꯤ꯫ ꯃꯇꯨꯡ ꯃꯅꯥꯎ ꯅꯪꯅ ꯍꯥꯏꯕꯒꯅꯦ ꯑꯝꯇ ꯌꯥꯔꯣꯏꯕ, ꯈꯪꯂꯤꯕꯅ꯫ ꯏꯁ, ꯉꯝꯖꯒꯗ꯭ꯔꯣ? ꯂꯩꯍꯧꯔꯣ ꯅꯪ꯫ ꯏꯔꯩꯅꯨ ꯂꯨꯋꯥꯡꯒꯤ ꯃꯥꯡꯗ ꯆꯦꯟꯈꯠꯇꯨꯅ ꯂꯨꯋꯥꯡꯕꯨ ꯄꯪꯂꯛꯇ ꯂꯛꯅꯔꯤ꯫ ꯑꯃꯔꯣꯝꯗꯅ ꯂꯟꯁꯅꯥꯅ, "ꯑꯌꯥ, ꯌꯥꯝꯕꯨꯡ ꯌꯥꯏ, ꯑꯁꯤ ꯊꯝꯕꯥꯜꯁꯦ ꯍꯦꯛꯄꯤꯌꯨ꯫" "ꯀꯥꯏꯅꯣꯅꯦ?" "ꯑꯁ, ꯑꯁꯣꯝꯒꯤ ꯑꯣꯏꯔꯣꯝꯗ ꯌꯦꯡꯉꯨ꯫" "ꯀꯗꯥꯏꯗꯅꯣ ꯌꯦꯡꯉꯤꯗꯨꯕꯣ?" ꯃꯅꯥꯏ ꯑꯃꯅ ꯍꯥꯏꯔꯛꯏ, "ꯃꯖꯥ ꯏꯕꯨꯡꯉꯣ, ꯑꯩꯈꯣꯏ ꯍꯦꯛꯆꯔꯨꯒꯦ꯫" ꯂꯟꯁꯅꯥꯅ ꯑꯣꯏꯅ ꯈꯨꯝꯂꯛꯏ, "ꯌꯥꯔꯣꯏ, ꯌꯥꯔꯣꯏ꯫ ꯅꯊꯧ ꯅꯠꯇꯅ ꯅꯊꯧ ꯁꯥꯅꯨ꯫ ꯇꯝꯕ ꯀꯅꯥ ꯑꯃꯅ ꯄꯤꯕ ꯊꯝꯕꯥꯜꯗꯤ ꯂꯧꯔꯣꯏ꯫ ꯑꯩꯒꯤ ꯌꯥꯝꯕꯨꯡ ꯑꯣꯏꯕꯒꯤ ꯍꯥꯏꯖꯕꯅꯤ꯫" ꯃꯅꯥꯏꯗꯨ ꯃꯃꯥꯏ ꯉꯥꯡꯁꯤꯟꯅ ꯇꯨꯡ ꯍꯟꯅ ꯂꯦꯞꯈꯤ꯫ "ꯁꯅꯥ, ꯅꯪꯕꯨ ꯑꯗꯨꯃꯥꯏꯅ ꯉꯥꯡꯒꯅꯨꯅꯦꯍꯦ꯫ ꯅꯤꯡꯊꯤꯅ ꯉꯥꯡꯁꯛꯑꯣ ꯍꯥꯏꯕ ꯀꯧꯕꯁꯤ ꯁꯨꯡꯌꯥ ꯌꯥꯗꯦꯗꯀꯣ꯫" ꯃꯅꯥꯏ ꯑꯗꯨꯗ ꯑꯃꯨꯛ ꯑꯣꯟꯁꯤꯜꯂꯒ ꯍꯥꯏꯔꯛꯏ, "ꯃꯉꯥꯎ ꯊꯤꯕ ꯑꯩꯒꯤ ꯏꯆꯜꯅꯤ, ꯋꯥꯔꯧꯕꯤꯒꯅꯨꯀꯣ ꯇꯥꯗ꯫" ꯃꯅꯥꯏꯗꯨꯅ ꯃꯥꯏꯊꯣꯡ ꯑꯗꯨ ꯉꯥꯟꯊꯣꯛꯅ ꯈꯨꯝꯂꯛꯏ, "ꯋꯥꯔꯧꯖꯗꯦ, ꯋꯥꯔꯧꯖꯗꯦ, ꯃꯖꯥ ꯏꯕꯨꯡꯉꯣ꯫" ꯇꯟꯖꯥꯗꯨꯗ ꯈꯠꯂꯤ ꯈꯠꯂꯤ ꯇꯨꯡ ꯑꯣꯟꯗꯨꯅ ꯂꯨꯋꯥꯡ ꯂꯩꯃꯕꯨ ꯂꯛꯅ ꯂꯛꯅꯗꯨꯅ ꯂꯥꯛꯄ ꯏꯔꯩꯅꯨꯒ ꯊꯝꯕꯥꯜ ꯍꯦꯛꯀꯦ ꯂꯥꯛꯂꯤꯕ ꯌꯥꯏꯕꯤꯔꯦꯜꯒ ꯊꯦꯡꯖꯤꯟꯅꯕ ꯑꯗꯨꯗ ꯈꯔ ꯄꯤꯛꯄ ꯏꯔꯩꯅꯨ ꯈꯣꯡꯀꯥꯞ ꯈꯔ ꯃꯥꯡꯗ ꯍꯟꯅ ꯇꯨꯁꯤꯟꯒꯦ ꯇꯧꯏ꯫ ꯑꯗꯨꯕꯨ ꯂꯨꯋꯥꯡ ꯂꯩꯃꯅ ꯉꯥꯛꯇꯨꯅ ꯇꯨꯕꯗꯤ ꯇꯨꯔꯝꯗꯦ꯫ ꯏꯔꯩꯅꯨ ꯐꯠ ꯂꯩꯊꯣꯔꯛꯇꯨꯅ ꯃꯆꯤꯟ ꯑꯗꯨ ꯀꯕꯣꯛ ꯍꯦꯛꯇ ꯄꯣꯛꯂꯛꯏ꯫ "ꯅꯃꯤꯠꯇꯨ ꯀꯥꯏꯗ ꯌꯦꯡꯉꯒ ꯆꯠꯀꯦ?" ꯃꯥꯅ ꯁꯣꯏꯒꯩ ꯁꯣꯏꯔꯒ ꯉꯥꯡꯊꯣꯔꯛꯂꯤꯕ ꯈꯣꯟꯗꯥ ꯑꯗꯨꯗ ꯌꯥꯏꯕꯤꯔꯦꯜ ꯃꯃꯤꯠꯇꯨ ꯆꯞ ꯌꯨꯡꯅ ꯇꯤꯡꯉꯛ ꯇꯤꯡꯉꯛ ꯃꯉꯣꯟꯗꯒꯤ ꯌꯥꯝꯅ ꯄꯤꯛꯄ ꯅꯨꯄꯤ ꯃꯆꯥ ꯑꯗꯨꯗ ꯌꯦꯡꯗꯨꯅ ꯂꯩꯔꯤ꯫ ꯏꯔꯩꯅꯨꯗꯤ ꯃꯆꯤꯟꯗꯨ ꯂꯦꯞꯇ꯭ꯔꯤ꯫ "ꯑꯗꯨꯛ ꯌꯥꯝꯅ ꯆꯥꯎꯔꯒ ꯂꯝꯕꯤ ꯆꯠꯄ ꯐꯥꯎꯕ ꯍꯩꯇ꯭ꯔꯗꯤ ꯀꯩꯗꯧꯕꯩ ꯃꯄꯥꯟ ꯊꯣꯔꯛꯏꯅꯣ? ꯅꯌꯨꯝꯗ ꯑꯗꯨꯝ ꯂꯩꯕ ꯌꯥꯗ꯭ꯔꯣ? ꯑꯩ ꯁꯤꯔꯝꯃꯗꯤ ꯅꯪ ꯑꯩ ꯁꯤꯡꯕ ꯉꯝꯒꯗ꯭ꯔꯥ? ꯍꯥ? ꯀꯔꯤ ꯊꯣꯛꯆꯩꯅ ꯇꯧꯖꯁꯥꯏꯅꯣ ꯈꯪꯗꯦ꯫" ꯏꯔꯩꯅꯨꯒꯤ ꯃꯇꯧ ꯑꯗꯨꯗ ꯂꯨꯋꯥꯡꯂꯩꯃꯅ ꯏꯔꯩꯅꯨꯒꯤ ꯈꯨꯗꯥꯡ ꯄꯥꯏꯗꯨꯅ ꯇꯣꯛꯑꯣ ꯍꯥꯏꯕꯒꯨꯝ ꯈꯝꯂꯛꯏ꯫ ꯏꯔꯩꯅꯨ ꯂꯨꯋꯥꯡꯗ ꯑꯃꯨꯛ ꯂꯥꯎꯁꯤꯜꯂꯤ, "ꯀꯩꯅꯣꯍꯦ?" ꯂꯨꯋꯥꯡꯂꯩꯃ ꯆꯤꯔꯣꯜ ꯇꯧꯔꯛꯏ, "ꯑꯉꯥꯎꯕꯤ, ꯑꯝꯇ ꯉꯥꯏꯈꯣ, ꯅꯪꯒꯤ ꯏꯁꯧꯗꯣ꯫ ꯅꯨꯄꯥꯁꯦ ꯑꯆꯝꯕ ꯃꯤ ꯃꯥꯟꯗꯦ, ꯑꯝꯇ ꯌꯦꯡꯉꯣꯕ꯫" ꯏꯔꯩꯅꯨ ꯍꯧꯖꯤꯛꯇꯗ ꯃꯥꯡꯗ ꯂꯦꯞꯂꯤꯕ ꯅꯨꯄꯥꯗꯨ ꯀꯣꯛꯇꯒꯤꯅ ꯇꯣꯟ ꯐꯥꯎ ꯃꯅꯨꯡ ꯍꯨꯠꯅ ꯌꯦꯡꯂꯛꯏ꯫ ꯏꯔꯩꯅꯨ ꯆꯤꯔꯣꯜ ꯇꯧꯗꯨꯅ ꯂꯨꯋꯥꯡꯈꯛ ꯇꯥꯅꯅꯕ ꯃꯑꯣꯡꯗ ꯍꯥꯏꯔꯛꯏ, "ꯑꯝꯇꯁꯨ ꯎꯗ꯭ꯔꯤ꯫ ꯀꯅꯥꯒꯤ ꯃꯆꯥ ꯑꯣꯏꯔꯤꯖꯥꯠꯅꯣ ꯁꯤꯕꯣ? ꯃꯥꯅ ꯁꯦꯠꯂꯤ ꯆꯥꯔꯤꯁꯤꯒ ꯍꯥꯏꯔꯗꯤ ꯑꯆꯝꯕ ꯃꯤꯗꯤ ꯃꯥꯟꯗꯦ꯫" ꯑꯅꯤꯗꯨꯒꯤ ꯃꯑꯣꯡꯗꯨꯗ ꯌꯥꯏꯕꯤꯔꯦꯜ ꯈꯧꯗꯦꯝꯂꯛꯏ꯫ ꯇꯟꯖꯥꯗꯨꯗ ꯈꯔ ꯂꯥꯞꯇꯛꯅ ꯂꯩꯔꯝꯕ ꯂꯟꯁꯅꯥ ꯆꯪꯁꯤꯜꯂꯛꯏ꯫ "ꯌꯥꯝꯕꯣ, ꯀꯩꯗꯧꯔꯒꯦ? ꯀꯅꯥꯅꯣ ꯃꯣꯏ ꯑꯅꯤꯁꯤꯅ? ꯌꯥꯝꯕꯨꯡꯒꯤ ꯏꯅꯝꯁꯤꯔꯣ? ꯀꯔꯝꯕꯅꯣ? ꯑꯌꯥ, ꯅꯣꯏꯗꯤ ꯑꯩ ꯈꯪꯍꯟꯗꯅ ꯌꯥꯝ ꯇꯧꯔꯝꯃꯤꯅ꯫" ꯑꯃꯒꯤ ꯆꯣꯏꯇ꯭ꯔꯪꯗ ꯉꯥꯎꯔꯤꯉꯩꯗ ꯃꯆꯟꯅꯨꯄꯤꯒꯤ ꯆꯣꯏꯇ꯭ꯔꯪ ꯑꯃꯨꯛ ꯍꯥꯞꯆꯤꯜꯂꯛꯄ ꯑꯗꯨꯗꯗꯤ ꯌꯥꯏꯕꯤꯔꯦꯜ ꯏꯉꯥꯎ ꯉꯥꯎꯅ ꯂꯦꯞꯂꯤ꯫ ꯋꯥ ꯉꯥꯡꯒꯦ ꯍꯥꯏꯅ ꯃꯌꯥꯗꯨ ꯀꯥꯈꯠꯂꯛꯄꯒ ꯏꯔꯩꯅꯨꯅ ꯑꯃꯨꯛ ꯊꯠꯈ꯭ꯔꯦ꯫ "ꯀꯩꯅꯣꯍꯦ, ꯉꯁꯤꯇꯪ ꯊꯦꯡꯅꯔꯒ ꯈꯨꯃꯥꯡ ꯌꯥꯝ ꯆꯥꯎꯁꯤꯜꯂꯛꯏ꯫ ꯑꯩꯁꯦ ꯈꯔ ꯐꯖꯕꯁꯤꯗ ꯇꯧꯁꯤꯟꯅꯔꯒ ꯍꯦꯛꯇ ꯅꯝꯐꯥ ꯐꯥꯔꯒꯦ ꯍꯥꯏꯔꯣ? ꯌꯥꯔꯣꯏ, ꯌꯥꯔꯣꯏ, ꯑꯗꯨꯒꯗꯤ ꯌꯥꯔꯣꯏꯀꯣ꯫ ꯀꯅꯥꯅꯣ ꯀꯔꯤꯅꯣꯁꯨ ꯈꯪꯗꯅ ꯄꯨꯟꯁꯤꯁꯦ ꯍꯦꯛꯇ ꯀꯠꯊꯣꯛꯄ ꯌꯥꯄꯣꯠꯇꯦ꯫ ꯀꯅꯥꯅ ꯈꯪꯕ, ꯅꯤꯁꯥꯗ ꯂꯥꯏꯆꯨꯕ ꯅꯨꯄꯥ ꯑꯣꯏꯔꯝꯕꯁꯨ꯫ ꯑꯗꯨꯕꯨꯗꯤ ꯑꯃꯨꯛ ꯐꯈ꯭ꯔꯦꯅꯦ, ꯅꯨꯄꯤ ꯎꯕ ꯌꯥꯗꯕ, ꯅꯨꯄꯤꯗ ꯂꯥꯏꯆꯨꯕ ꯅꯨꯄꯥ ꯑꯣꯏꯔꯝꯃꯗꯤ꯫" "ꯑꯦ, ꯅꯠꯇꯦ, ꯅꯠꯇꯦ, ꯑꯗꯨꯒꯨꯝꯕ ꯅꯨꯄꯥ ꯑꯃꯠꯇ ꯅꯠꯇꯦ꯫ ꯑꯩꯈꯣꯏ ꯌꯥꯝꯕꯨꯡ ꯍꯜꯁꯦ ꯅꯤꯁꯥꯁꯨ ꯑꯃꯠꯇ ꯆꯥꯗꯦ, ꯅꯨꯄꯤ ꯅꯍꯥꯒꯁꯨ ꯑꯃꯠꯇ ꯀꯧꯅ ꯉꯥꯡꯅꯗꯕꯅꯦ꯫ ꯑꯗꯨꯒꯤꯗꯤꯅꯦ, ꯀꯩꯝꯇ ꯈꯟꯕꯤꯒꯅꯨ꯫" ꯏꯔꯩꯅꯨ ꯌꯥꯏꯕꯤꯔꯦꯜꯗ ꯑꯃꯨꯛ ꯌꯦꯡꯂꯛꯏ, ꯑꯗꯨꯒ ꯋꯥꯈꯜꯗ ꯈꯜꯂꯤ, "ꯃꯁꯛꯀꯥꯗꯤ ꯑꯗꯨꯝ ꯌꯥꯏꯅꯦ꯫ ꯐꯤꯕꯝ ꯃꯨꯔꯇꯤꯁꯨ ꯅꯨꯄꯥꯗ ꯅꯨꯄꯥꯅꯤ꯫ ꯈꯨꯜꯁꯤꯗ ꯃꯥꯗꯧꯅ ꯐꯖꯕ ꯅꯨꯄꯥꯗꯤ ꯑꯃꯠꯇꯕꯨꯁꯨ ꯎꯗ꯭ꯔꯤ꯫" ꯌꯥꯏꯕꯤꯔꯦꯜꯅ ꯈꯪꯍꯥꯏ ꯍꯥꯏꯔꯛꯏ, "ꯀꯩꯅꯣ ꯅꯣꯏꯅ ꯉꯥꯡꯅꯔꯤꯕꯗꯨꯕꯣ? ꯁꯅꯥ, ꯀꯩꯅꯣ ꯅꯪꯅ ꯉꯥꯡꯉꯤꯗꯨꯕꯣ? ꯉꯁꯤꯗ ꯊꯦꯡꯅꯕ ꯅꯨꯄꯤꯁꯤꯕꯨ ꯀꯩꯅꯣ ꯅꯪꯅ ꯈꯜꯂꯤꯗꯣ? ꯑꯩ ꯒ꯭ꯌꯥꯟꯒ ꯑꯝꯇ ꯇꯥꯁꯤꯜꯂꯛꯇ꯭ꯔꯦ꯫" ꯑꯗꯨ ꯍꯥꯏꯗꯨꯅ ꯊꯝꯕꯥꯜ ꯍꯧꯔꯤꯕ ꯃꯥꯏꯀꯩ ꯑꯗꯨꯗ ꯄ꯭ꯔꯞ ꯄ꯭ꯔꯞ ꯆꯠꯈꯤ꯫ ꯁꯦꯠꯂꯤꯕ ꯐꯤꯖꯣꯜ ꯑꯗꯨꯒ ꯏꯁꯤꯡꯗ ꯀꯨꯝꯊꯒꯦ ꯇꯧꯔꯛꯄꯗꯨꯗ ꯏꯔꯩꯅꯨꯅ ꯂꯥꯎꯔꯛꯏ, "ꯑꯦ, ꯀꯩꯅꯣ? ꯀꯥꯏꯗꯅꯣ? ꯁꯤꯔꯒꯦ ꯍꯥꯏꯔꯣ? ꯉꯥꯏꯈꯣꯅꯦ! ꯃꯁꯛ ꯏꯐ ꯐꯖꯈꯩ ꯄꯥꯝꯃꯨꯏꯅꯦ!" ꯉꯥꯡꯅ ꯉꯥꯡꯅ ꯌꯥꯏꯕꯤꯔꯦꯜꯒꯤ ꯅꯥꯛꯇ ꯄ꯭ꯔꯞ ꯄ꯭ꯔꯞ ꯆꯦꯟꯈꯤ, ꯑꯗꯨꯒ ꯏꯁꯤꯡꯗ ꯀꯨꯝꯊꯒꯦ ꯇꯧꯔꯝꯕ ꯌꯥꯏꯕꯤꯔꯦꯜꯒꯤ ꯈꯨꯗꯥꯡ ꯑꯗꯨ ꯇꯥꯞ ꯄꯥꯏꯈꯤ꯫ ꯌꯥꯏꯕꯤꯔꯦꯜ ꯏꯈꯪ ꯈꯪꯅ, "ꯅꯀꯣꯛ ꯆꯥꯛꯄ꯭ꯔꯣ? ꯋꯥ ꯑꯃ ꯑꯅꯤꯈꯛ ꯍꯥꯏꯅꯕꯒꯤꯕꯨ ꯍꯦꯛꯇ ꯁꯤꯔꯒꯦ ꯇꯧꯔꯤꯗꯨꯕꯨ ꯉꯥꯎꯕ꯭ꯔꯣ ꯅꯪꯕꯣ?" ꯂꯟꯁꯅꯥꯗ ꯑꯃꯨꯛ ꯑꯣꯟꯁꯤꯟꯗꯨꯅ ꯂꯥꯎꯔꯛꯏ, "ꯏꯕꯦꯝꯃ, ꯅꯕꯨꯡꯁꯦ ꯑꯝꯇ ꯈꯥꯝꯃꯨ ꯂꯥꯎ꯫ ꯉꯥꯎꯔꯗꯤꯅꯦ, ꯁꯤꯕꯨ ꯃꯄꯥꯟꯗ ꯀꯩꯗꯧꯕꯩ ꯄꯨꯊꯣꯔꯛꯏꯅꯣꯕ? ꯃꯁꯛ ꯏꯐ ꯐꯖꯈꯩ ꯁꯤꯍꯟꯈꯤꯗꯣꯏꯁꯦ ꯌꯥꯝ ꯄꯥꯝꯃꯨꯏ꯫ ꯁꯦ, ꯁꯦ, ꯑꯝꯇ ꯐꯥꯎꯔꯨ ꯂꯥꯎ꯫" ꯌꯥꯏꯕꯤꯔꯦꯜ ꯃꯃꯤꯠꯇꯨ ꯅꯣꯡꯊꯛꯇ ꯉꯣꯔꯣꯡ ꯉꯣꯔꯣꯡ ꯑꯣꯟꯈꯠꯇꯨꯅ ꯑꯃꯨꯛꯇꯪ ꯌꯦꯡꯈꯠꯂꯤ꯫ ꯄꯦꯜꯂꯕꯅꯤꯀꯣ ꯑꯩꯗꯤ꯫ ꯀꯥꯏꯗꯩ ꯑꯉꯥꯎꯕꯤꯅꯣ ꯑꯃꯨꯛ ꯑꯣꯛꯅꯔꯤꯁꯤꯕꯣ? ꯏꯔꯩꯅꯨꯗ ꯑꯃꯨꯛ ꯍꯥꯏꯔꯛꯏ, "ꯊꯥꯗꯣꯛꯁꯦ ꯍꯩꯅꯗꯦ, ꯇꯞ ꯇꯞ ꯄꯥꯏꯔꯛꯀꯅꯨ꯫" "ꯌꯥꯝ ꯄꯥꯏꯖꯅꯤꯡꯗꯅꯒ ꯄꯥꯏꯕꯒ ꯅꯤꯡꯉꯨꯔꯕꯣ ꯏꯕꯨꯡꯉꯣ? ꯅꯀꯣꯛꯇꯣ ꯆꯥꯛꯄꯗꯨꯗꯅꯦ, ꯇꯁꯦꯡꯅ ꯁꯤꯈ꯭ꯔꯗꯤ ꯍꯥꯏꯗꯅ ꯅꯄꯨꯟꯁꯤꯗꯣ ꯀꯟꯕꯤꯒꯦꯅ ꯇꯧꯔꯒ꯫" "ꯍꯣꯏ ꯌꯥꯔꯦ, ꯊꯥꯗꯣꯛ꯫ ꯑꯩ ꯁꯤꯒꯦ ꯇꯧꯕ ꯅꯠꯇꯦ꯫ ꯏꯆꯜꯒꯤ ꯊꯝꯕꯥꯜ ꯍꯦꯛꯀꯦ ꯇꯧꯕꯅꯦ꯫" ꯏꯔꯩꯅꯨ ꯍꯧꯖꯤꯛꯇꯗ ꯏꯀꯥꯏꯔꯛꯏ꯫ "ꯑꯗꯣ ꯅꯪ ꯉꯁꯥꯏꯅ ꯍꯥꯏꯌꯨ ꯌꯥꯗ꯭ꯔꯣ?" ꯌꯥꯏꯕꯤꯔꯦꯜꯒꯤ ꯄꯥꯏꯔꯝꯕ ꯈꯨꯗꯥꯡ ꯑꯗꯨꯁꯨ ꯊꯥꯗꯣꯔꯛꯏ꯫ ꯑꯅꯤꯒꯤ ꯃꯑꯣꯡꯗꯨ ꯎꯕꯗ ꯂꯟꯁꯅꯥ ꯑꯃꯗꯤ ꯂꯨꯋꯥꯡꯂꯩꯃꯁꯨ ꯆꯪꯁꯤꯜꯂꯛꯇꯨꯅ ꯂꯦꯞꯅꯔꯕꯅꯤ꯫ ꯂꯨꯋꯥꯡꯂꯩꯃꯅ ꯏꯔꯩꯅꯨꯒꯤ ꯈꯨꯗꯥꯡ ꯑꯃꯨꯛ ꯇꯥꯞ ꯄꯥꯏ, ꯑꯗꯨꯒ ꯍꯥꯏꯔꯛꯏ, "ꯑꯉꯥꯎꯕꯤꯗꯤ ꯅꯪ ꯑꯣꯏꯔꯦ, ꯆꯠꯁꯤꯜꯂꯛꯑꯣ꯫ ꯉꯥꯏꯈꯣ ꯑꯝꯇ꯫" ꯌꯥꯏꯕꯤꯔꯦꯜꯗ ꯑꯃꯨꯛ ꯑꯣꯟꯁꯤꯟꯗꯨꯅ ꯍꯥꯏꯔꯛꯏ, "ꯅꯨꯄꯥ, ꯉꯥꯏꯈꯣ ꯅꯪ꯫ ꯅꯐꯤ ꯅꯔꯣꯜꯗꯨꯒ ꯏꯁꯤꯡꯗ ꯀꯨꯝꯈꯤꯅꯨ ꯄꯥꯝꯃꯨꯏ, ꯑꯩ ꯍꯦꯛꯄꯤꯔꯛꯀꯦ ꯅꯪꯒꯤ ꯊꯝꯕꯥꯜꯗꯣ꯫" ꯑꯗꯨ ꯍꯥꯏꯗꯨꯅ ꯏꯔꯩꯅꯨ ꯈꯥꯝꯕ ꯂꯥꯛꯄ ꯅꯪꯍꯧꯗꯅ ꯏꯁꯤꯡꯗ ꯄ꯭ꯔꯞ ꯄ꯭ꯔꯞ ꯀꯨꯝꯊꯈꯤ꯫ ꯉꯥꯏꯍꯥꯛꯀꯤ ꯃꯇꯨꯡꯗ ꯊꯝꯕꯥꯜ ꯈꯔ ꯊꯝꯆꯦꯠ ꯈꯔ ꯊꯝꯅꯥꯗ ꯌꯣꯝꯁꯤꯟꯗꯨꯅ ꯄꯥꯏꯔꯒ ꯀꯥꯔꯛꯏ꯫ "ꯁꯦ ꯁꯦ, ꯌꯥꯔꯕ ꯌꯦꯡꯉꯨ꯫" ꯑꯗꯨ ꯍꯥꯏꯗꯨꯅ ꯌꯥꯏꯕꯤꯔꯦꯜꯗ ꯄꯤꯔꯛꯏ꯫ ꯌꯥꯏꯕꯤꯔꯦꯜꯅ ꯏꯊꯥ ꯊꯥꯖꯗꯅ ꯍꯥꯏꯔꯛꯏ, "ꯌꯥꯔꯦ, ꯌꯥꯔꯦ꯫ ꯁꯤ ꯀꯨꯞꯈꯩ ꯍꯩꯄꯥ ꯌꯥꯝ ꯁꯥꯏ꯫ ꯑꯗꯣ ꯊꯕꯛ ꯌꯥꯝ ꯐꯩ, ꯃꯔꯝ ꯌꯥꯝ ꯃꯣꯛꯏ꯫ ꯊꯥꯒꯠꯆꯔꯤ ꯊꯝꯕꯥꯜ ꯍꯦꯛꯄꯤꯔꯛꯄꯒꯤ꯫" "ꯌꯥꯔꯦ, ꯌꯥꯔꯦ꯫ ꯊꯥꯒꯠ ꯊꯥꯛꯇ ꯑꯃꯨꯛ ꯇꯧꯗ꯭ꯔꯁꯨ꯫ ꯅꯃꯤꯡꯗꯤ ꯀꯩ ꯀꯧꯏ?" ꯌꯥꯏꯕꯤꯔꯦꯜ ꯑꯗꯨ ꯅꯣꯛꯐꯦꯠ ꯇꯧꯏ, ꯑꯗꯨꯒ, "ꯌꯥꯏꯕꯤꯔꯦꯜ꯫" "ꯑꯣ, ꯅꯃꯤꯡꯒ ꯅꯁꯛꯀ ꯌꯥꯝ ꯆꯥꯟꯅꯩ꯫ ꯅꯪꯒꯤꯗꯤ?" "ꯑꯩꯒꯤꯔꯣ? ꯏꯔꯩꯅꯨ꯫ ꯈꯨꯃꯟꯆꯅꯨ ꯏꯔꯩꯅꯨ꯫" ꯂꯨꯋꯥꯡꯂꯩꯃꯅ ꯏꯔꯩꯅꯨꯒꯤ ꯃꯈꯨꯠ ꯑꯗꯨ ꯑꯃꯨꯛ ꯂꯥꯝꯂꯛꯏ, ꯑꯗꯨꯒ ꯍꯥꯏꯔꯛꯏ, "ꯌꯥꯔꯦ, ꯆꯠꯁꯤ ꯂꯥꯛꯑꯣ꯫" ꯏꯔꯩꯅꯨ ꯆꯠꯅ ꯆꯠꯅ ꯍꯥꯏꯔꯝꯃꯤ, "ꯑꯩ ꯎꯅꯕ ꯂꯥꯛꯀꯦꯗꯤꯅꯦ, ꯁ꯭ꯋꯥꯏꯒꯤ ꯊꯝꯕꯥꯜ ꯍꯧꯐꯝꯁꯤꯗ ꯂꯥꯛꯎꯀꯣ꯫ ꯑꯩꯗꯤ ꯁ꯭ꯋꯥꯏꯗ ꯑꯗꯨꯝ ꯂꯩ꯫ ꯆꯠꯂꯦ, ꯆꯠꯂꯦ꯫" ꯌꯥꯏꯕꯤꯔꯦꯜ ꯅꯣꯛꯃꯤ ꯅꯣꯛꯃꯤ ꯇꯧꯗꯨꯅ ꯆꯠꯈ꯭ꯔꯤꯕ ꯏꯔꯩꯅꯨꯕꯨ ꯌꯦꯡꯍꯧꯏ꯫ ꯂꯟꯁꯅꯥꯅ, "ꯄꯤꯌꯣ ꯊꯝꯕꯥꯜꯗꯣ꯫" ꯌꯥꯏꯕꯤꯔꯦꯜ ꯄꯥꯏꯔꯤꯕ ꯊꯝꯕꯥꯜ ꯑꯗꯨꯗꯒꯤ ꯃꯥꯅ ꯈꯣꯏꯗꯥꯖꯕ ꯊꯝꯕꯥꯜ ꯑꯃ ꯂꯧꯊꯣꯛꯍꯧꯔꯒ ꯑꯇꯩ ꯑꯗꯨꯅ ꯃꯆꯜꯗ ꯄꯤꯔꯛꯏ꯫ "ꯁꯦ, ꯁꯤꯅ ꯅꯪꯒꯤ꯫ ꯑꯃꯗꯨꯅ ꯀꯩꯒꯤ ꯂꯧꯍꯧꯔꯤꯕ?" "ꯁꯤꯅ ꯑꯩꯒꯤ꯫ ꯌꯥꯝꯕꯨꯡꯍꯜꯁꯨ ꯊꯝꯕꯥꯜ ꯄꯥꯝꯕ꯭ꯔꯥ?" "ꯎꯝ, ꯁꯤꯗꯤ ꯄꯥꯝꯃꯤ꯫" ꯂꯟꯁꯅꯥꯅ ꯊꯝꯕꯥꯜꯁꯤꯡ ꯑꯗꯨꯗ ꯃꯅꯝ ꯑꯃꯨꯛꯇꯪ ꯅꯝꯂꯒ, "ꯑꯌꯥ, ꯃꯅꯝ ꯈꯨꯅꯨꯡꯁꯤꯁꯦ, ꯉꯥꯎꯔꯦ ꯑꯩꯗꯤ꯫ ꯑꯗꯨꯝ ꯂꯥꯛꯁꯤꯀꯣ ꯊꯝꯕꯥꯜ ꯍꯦꯛꯄ?" "ꯎꯝ, ꯁꯣꯏꯗꯅ ꯂꯥꯛꯀꯅꯤ꯫" ꯏꯔꯩꯅꯨ ꯋꯥꯈꯜ ꯑꯃꯗ ꯅꯣꯛꯃꯤ ꯅꯣꯛꯃꯤ ꯇꯧꯗꯨꯅ ꯆꯠꯈꯤ꯫ ꯂꯨꯋꯥꯡꯂꯩꯃꯁꯨ ꯏꯔꯩꯅꯨꯒꯤ ꯃꯇꯧ ꯑꯗꯨꯗ ꯍꯥꯏꯔꯛꯏ, "ꯑꯉꯥꯎꯕꯤ, ꯀꯩꯅꯣ ꯅꯣꯛꯏꯗꯨꯅ? ꯂꯥꯏꯒ ꯑꯣꯛꯅꯔꯕꯣ?" "ꯅꯨꯄꯥ ꯃꯁꯛ ꯐꯖꯕ ꯊꯦꯡꯅꯔꯛꯑꯒ ꯀꯞ ꯀꯞꯇꯅ ꯆꯠꯀꯗ꯭ꯔꯣ, ꯑꯉꯥꯎꯕꯤ? ꯉꯥꯎꯔꯤꯗꯤ ꯅꯪꯅꯤꯅꯦ꯫ ꯏꯁ, ꯏꯔꯥꯡꯁꯦ, ꯅꯨꯄꯥ ꯄꯟꯕ ꯌꯥꯔꯝꯗꯗꯥꯏꯅꯦ ꯅꯪꯕꯣ?" "ꯃꯥꯏ ꯃꯥꯏ ꯃꯇꯝꯅꯕꯨ ꯂꯥꯛꯑꯗꯤ ꯌꯥꯄꯣꯠꯇꯦꯀꯣ ꯍꯦꯛꯇ꯫ ꯏꯁ, ꯍꯦꯟꯖꯤꯜꯂꯨ꯫ ꯍꯩꯃꯥ, ꯑꯗꯣ ꯂꯩꯐꯝꯗꯤ ꯍꯪꯉꯛꯇ꯭ꯔꯦ꯫ ꯑꯣ, ꯂꯩꯐꯝ ꯈꯪꯗ꯭ꯔꯤꯕ? ꯄꯨꯔꯥ ꯑꯉꯥꯎꯕꯤ ꯑꯁꯦꯡꯕꯅꯦ ꯅꯪꯁꯦ꯫ ꯑꯦ, ꯍꯪꯗꯤ ꯍꯪꯉꯛꯇꯅ ꯀꯃꯥꯏ ꯈꯪꯗꯣꯔꯤꯒꯦ? ꯃꯆꯟꯅꯨꯄꯤ ꯑꯃ ꯌꯥꯎꯔꯛꯄꯗꯣ, ꯑꯗꯨ ꯎꯕꯗ ꯑꯩꯗꯤ ꯑꯗꯨꯝ ꯈꯪꯈ꯭ꯔꯦ꯫ ꯑꯦ, ꯀꯃꯥꯏ ꯀꯃꯥꯏ ꯈꯪꯈꯤꯕ? ꯍꯥꯏꯔꯧꯅꯦ, ꯀꯃꯥꯏꯅꯅꯣꯕ?" "ꯂꯩꯕꯥꯛ ꯑꯁꯤꯒꯤ ꯅꯤꯡꯊꯧ ꯈꯥꯒꯦꯝꯕꯒꯤ ꯃꯆꯥꯅꯨꯄꯥ ꯑꯍꯜꯅꯦ ꯌꯥꯏꯕꯤꯔꯦꯜ ꯍꯥꯏꯔꯤꯗꯣ ꯈꯪꯖꯔꯝꯃꯔꯣꯏ ꯅꯪꯗꯤ꯫ ꯃꯆꯟꯅꯨꯄꯤꯗꯨꯅ ꯂꯟꯁꯅꯥ, ꯂꯟꯁꯅꯥ, ꯂꯟꯁꯅꯥꯅ ꯍꯥꯏꯅꯔꯤꯗꯣ꯫ ꯂꯟꯁꯅꯥꯕꯨ ꯍꯥꯏꯈ꯭ꯔꯗꯤꯅꯦ, ꯅꯤꯡꯊꯧ ꯈꯥꯒꯦꯝꯕꯒꯤꯗꯤ ꯂꯣꯏꯖꯔꯦ꯫" "ꯑꯦ, ꯑꯩꯗꯤ ꯈꯪꯗꯦꯅ꯫ ꯃꯃꯤꯡꯕꯨꯗꯤ ꯇꯥꯈ꯭ꯔꯦ, ꯑꯗꯣ ꯈꯪꯗꯤꯌꯦ ꯑꯩꯗꯤ꯫" "ꯈꯪꯉꯣꯏꯌꯦ, ꯈꯪꯉꯣꯏꯌꯦ, ꯅꯪꯗꯤ ꯀꯩꯝꯇ ꯈꯪꯉꯣꯏ꯫ ꯅꯀꯣꯛꯇꯣ ꯂꯩꯈꯠꯄ ꯈꯛꯇꯅꯤ ꯅꯪꯅ ꯈꯪꯗꯣꯏꯁꯦ꯫" "ꯑꯁ, ꯀꯃꯥꯏ ꯇꯧꯅꯤ? ꯅꯤꯡꯊꯧꯒꯤ ꯃꯆꯥꯅꯨꯄꯥꯗꯨꯅ ꯑꯩꯉꯣꯟꯗ ꯑꯃꯨꯛ ꯄꯥꯝꯁꯤꯜꯂꯛꯑꯗꯤ ꯀꯃꯥꯏ ꯇꯧꯗꯣꯏꯅꯣꯕ ꯑꯩꯕꯣ? ꯑꯁ, ꯈꯔ ꯂꯩꯔꯗꯤ ꯃꯥꯏ ꯈꯥꯒꯦꯝꯕꯗꯣ ꯁꯤꯈ꯭ꯔꯅꯤ, ꯑꯗꯨꯒ ꯃꯥꯅ ꯃꯆꯥꯅꯨꯄꯥ ꯑꯍꯜꯅꯤꯅ ꯅꯤꯡꯊꯧꯁꯨ ꯑꯣꯏꯍꯧꯗꯣꯏꯅꯦꯕ, ꯑꯗꯒꯤ ꯑꯩꯅ ꯃꯍꯥꯔꯥꯅꯤ, ꯑꯗꯨꯁꯨ ꯂꯩꯕꯥꯛ ꯑꯁꯤꯒꯤ ꯃꯇꯤꯛ ꯃꯊꯧꯅꯥ ꯈ꯭ꯋꯥꯏꯗꯒꯤ ꯂꯩꯕ ꯅꯤꯡꯊꯧꯒꯤ ꯅꯨꯄꯤ꯫ ꯍꯩꯃꯥ, ꯀꯃꯥꯏꯅ ꯇꯧꯗꯣꯏꯅꯣ ꯑꯩꯕꯣ? ꯑꯩꯕꯨ ꯍꯩꯒꯗ꯭ꯔꯕ? ꯏꯁ, ꯋꯥꯈꯜꯁꯦ ꯚꯥꯞꯅ ꯗꯣꯂꯥꯟ ꯁꯥꯈꯤꯅꯨꯀꯣ ꯏꯕꯦꯝꯃ꯫ ꯅꯨꯄꯥꯗꯨꯅ ꯅꯪꯁꯦ ꯑꯉꯥꯎꯕꯤꯅꯦꯅ ꯈꯜꯍꯧꯔꯗꯕꯅꯤ꯫ ꯅꯪꯒꯤꯅꯦ ꯁꯣꯅꯣ ꯈꯨꯆꯨꯗꯨꯗ ꯃꯤꯅ ꯇꯧꯕ ꯏꯪꯒꯤꯠ ꯏꯔꯥꯡꯒ ꯈꯪꯕꯤꯕ ꯅꯠꯇꯦ, ꯑꯉꯥꯎꯕꯤꯅꯤꯅ꯫ ꯉꯥꯏꯍꯥꯛꯇꯪꯗꯨꯗ ꯀꯅꯥꯅ ꯈꯪꯗꯣꯔꯤꯒꯦ? ꯍꯣ, ꯑꯗꯨꯗꯅꯤ ꯑꯉꯥꯎꯕꯤ ꯍꯥꯏꯁꯦ ꯑꯩꯅ꯫ ꯅꯪꯅ ꯁꯣꯏꯒꯦ ꯁꯣꯏꯔꯨꯔꯒ ꯃꯤꯉꯣꯟꯗꯒ ꯇꯥꯏꯅꯗꯅ꯫ ꯌꯥꯔꯦ, ꯇꯣꯛꯑꯁꯦ꯫ ꯃꯇꯝꯁꯦ ꯑꯥ ꯌꯧꯔꯦ꯫ ꯑꯩꯈꯣꯏꯒꯤ ꯁꯨꯕꯅꯈꯥ ꯑꯣꯛꯅꯕ꯭ꯔꯥ ꯈꯪꯄꯣꯠꯇꯦ꯫ ꯈꯔ ꯊꯨꯅ ꯆꯠꯁꯤ ꯂꯥꯛꯑꯣ꯫ ꯌꯥꯏꯕꯤꯔꯦꯜ ꯑꯃꯗꯤ ꯂꯟꯁꯅꯥ ꯀꯣꯅꯨꯡ ꯇꯝꯅ ꯍꯜꯂꯛꯂꯝꯃꯤ꯫ ꯍꯜꯂꯛꯄꯒꯤ ꯂꯝꯕꯤꯗꯅꯤ꯫ ꯂꯝꯕꯤꯒꯤ ꯆꯦꯗꯥꯏ ꯑꯃꯗ ꯍꯅꯨꯕ ꯑꯃ ꯁꯨꯔꯨꯞ ꯀꯥꯏꯅ ꯂꯩꯔꯝꯕ ꯑꯗꯨ ꯊꯦꯡꯅꯔꯝꯃꯤ꯫ ꯃꯗꯨ ꯎꯕꯗ ꯌꯥꯏꯕꯤꯔꯦꯜ ꯁꯒꯣꯜꯗꯒꯤ ꯀꯨꯝꯊꯔꯛꯇꯨꯅ ꯍꯅꯨꯕꯤꯗꯨꯒꯤ ꯅꯥꯛꯇ ꯆꯪꯂꯛꯂꯝꯃꯤ꯫ "ꯏꯕꯦꯟ, ꯀꯩꯗꯧꯕ ꯌꯥꯎꯔꯒꯦ? ꯂꯝꯕꯤꯁꯤꯗ ꯂꯩꯕꯤꯔꯝꯂꯤꯕꯁꯤꯕꯣ? ꯏꯆꯥ ꯏꯁꯨ ꯂꯩꯕꯤꯗꯕ꯭ꯔꯥ?" "ꯁꯅꯥ ꯀꯣꯅꯨꯡ ꯌꯧꯒꯗꯕꯅꯤ꯫ ꯁꯅꯥ ꯀꯣꯅꯨꯡ ꯆꯠꯀꯦ ꯍꯥꯏꯗꯨꯅ ꯂꯥꯛꯄꯅꯤ꯫ ꯑꯩꯒꯤꯗꯤ ꯀꯅꯥꯁꯨ ꯂꯩꯇꯦ꯫ ꯑꯩꯗꯤ ꯏꯇꯣꯝꯇꯅꯤ꯫ ꯑꯩꯒꯤ ꯄꯨꯟꯁꯤꯁꯨ ꯂꯣꯏꯒꯗꯧꯔꯦ꯫ ꯑꯩꯒꯤ ꯃꯤꯍꯨꯜ ꯑꯁꯤꯅ ꯂꯦꯞꯇ꯭ꯔꯤꯉꯩ ꯁꯅꯥ ꯀꯣꯅꯨꯡ ꯌꯧꯗꯕ ꯌꯥꯗꯦ꯫ ꯏꯕꯨꯡꯉꯣ, ꯑꯩꯕꯨ ꯑꯃꯨꯛꯇ ꯅꯪꯅ ꯁꯝꯕꯤꯌꯨ꯫ ꯑꯩꯁꯦ ꯁꯅꯥ ꯀꯣꯅꯨꯡ ꯌꯧꯒꯗꯕꯅꯤ꯫" ꯌꯥꯏꯕꯤꯔꯦꯜ ꯍꯅꯨꯕꯤꯗꯨꯒꯤ ꯃꯑꯣꯡꯗꯨꯗ ꯑꯃꯨꯛꯀ ꯍꯪꯂꯛꯏ, "ꯏꯕꯦꯟ, ꯑꯁꯨꯛ ꯁꯣꯜꯂꯕ ꯏꯕꯦꯟꯅ ꯁꯅꯥ ꯀꯣꯅꯨꯡ ꯆꯠꯀꯗꯧꯔꯤꯕꯗꯤ ꯀꯔꯤꯒꯤꯅꯣ?" "ꯃꯔꯝ ꯂꯩ꯫ ꯌꯥꯝꯅ ꯆꯥꯎꯕ ꯃꯔꯝ ꯑꯃ ꯂꯩ꯫" "ꯀꯔꯤ ꯃꯔꯝꯅꯣ? ꯏꯕꯦꯟꯅ ꯅꯁꯨꯗ ꯍꯥꯏꯕꯤꯕ ꯌꯥꯒꯗ꯭ꯔꯥ?" "ꯌꯥꯗꯦ, ꯌꯥꯗꯦ꯫ ꯇꯔꯥꯏ ꯇꯔꯥꯏ ꯍꯥꯏꯕ ꯌꯥꯗꯦ꯫ ꯑꯩꯅ ꯇꯝꯅꯤꯡꯂꯤꯕꯁꯦ ꯌꯥꯝꯅ ꯃꯔꯨ ꯑꯣꯏ꯫ ꯃꯤꯁꯤꯗ ꯍꯥꯟꯅ ꯇꯝꯗ꯭ꯔꯤꯈꯩ ꯀꯅꯥꯗꯁꯨ ꯇꯝꯕ ꯌꯥꯗꯦ꯫ ꯏꯕꯦꯟ, ꯅꯁꯨ ꯑꯩꯍꯥꯛꯁꯨ ꯁꯅꯥ ꯀꯣꯅꯨꯡꯒꯤ ꯃꯤꯅꯤ, ꯅꯤꯡꯊꯧ ꯈꯥꯒꯦꯝꯕꯒꯤ꯫" ꯏꯕꯦꯟ ꯌꯥꯏꯕꯤꯔꯦꯜꯒꯤ ꯋꯥꯗꯨ ꯇꯥꯕꯗ ꯃꯁꯥꯗꯨ ꯏꯄꯥ ꯄꯥꯈꯠꯄꯒꯨꯝ ꯇꯧꯔꯛꯏ꯫ ꯌꯥꯏꯕꯤꯔꯦꯜꯗꯒꯤ ꯅꯥꯊꯩꯗꯨꯅ ꯆꯠꯅꯅꯕ ꯍꯣꯠꯅꯔꯛꯏ꯫ "ꯑꯩ ꯆꯠꯀꯦ ꯊꯥꯗꯣꯛ꯫ ꯑꯩꯕꯨ ꯐꯥꯒꯅꯨ꯫ ꯑꯩꯕꯨ ꯐꯥꯒꯅꯨꯀꯣ꯫ ꯅꯈꯣꯏ ꯃꯄꯨꯒꯤ ꯆꯩꯔꯥꯛ ꯁꯣꯏꯗꯅ ꯐꯪꯒꯅꯤ꯫ ꯈꯥꯒꯦꯝꯕꯒꯤ ꯃꯅꯥꯏꯗꯤ ꯁꯥꯍꯤꯡ ꯆꯥꯕ ꯉꯥꯛꯇꯅꯤ꯫ ꯇꯨꯀꯠꯆꯩ꯫ ꯅꯈꯣꯏꯁꯦ ꯇꯨꯀꯠꯆꯩ꯫ ꯊꯨꯏ꯫" ꯏꯕꯦꯟꯒꯤ ꯃꯑꯣꯡꯗꯨꯗ ꯌꯥꯏꯕꯤꯔꯦꯜ ꯅꯨꯡꯉꯥꯏꯇꯅ ꯍꯥꯏꯔꯛꯏ, "ꯏꯕꯦꯟ, ꯄꯥꯈꯠꯄꯤꯒꯅꯨ, ꯑꯩꯈꯣꯏ ꯏꯕꯦꯟꯕꯨ ꯐꯥꯔꯣꯏ꯫ ꯅꯤꯡꯊꯧ ꯈꯥꯒꯦꯝꯕ ꯑꯃꯗꯤ ꯃꯍꯥꯛꯀꯤ ꯃꯅꯥꯏꯁꯤꯡꯕꯨ ꯏꯕꯦꯟꯅ ꯑꯗꯨ ꯍꯪꯒꯣꯏꯔꯒ ꯁꯅꯥ ꯀꯣꯅꯨꯡ ꯆꯠꯇꯨꯅ ꯀꯅꯥꯗꯅꯣ? ꯏꯕꯦꯟꯅ ꯏꯕꯦꯟꯒꯤ ꯀꯅꯥꯗꯁꯨ ꯇꯝꯊꯣꯛꯄ ꯌꯥꯗꯦ ꯍꯥꯏꯔꯤꯕ ꯋꯥꯗꯨꯕꯨ ꯇꯝꯂꯨꯒꯗꯧꯔꯤꯕꯁꯦ?" "ꯅꯨꯄꯥ ꯃꯆꯥ, ꯅꯍꯥꯛꯄꯨ ꯈꯥꯒꯦꯝꯕꯒꯤ ꯑꯆꯥꯟꯕ ꯃꯅꯥꯏꯔꯥ, ꯅꯠꯇ꯭ꯔꯒ ꯀꯣꯅꯨꯡꯒꯤ ꯐꯝꯅꯥꯏꯕ ꯑꯃꯔꯥ?" ꯏꯕꯦꯟ ꯑꯗꯨꯅ ꯃꯄꯥ ꯅꯤꯡꯊꯧ ꯈꯥꯒꯦꯝꯕꯕꯨ ꯇꯥꯊꯤꯕ ꯃꯇꯧ ꯑꯗꯨꯗ ꯌꯥꯏꯕꯤꯔꯦꯜ ꯃꯍꯥꯛꯀꯤ ꯑꯁꯦꯡꯕ ꯃꯁꯛ ꯂꯣꯠꯂꯝꯃꯤ꯫ "ꯏꯕꯦꯟ, ꯑꯩꯍꯥꯛꯇꯤ ꯆꯨꯝꯅꯗ ꯀꯣꯅꯨꯡꯒꯤ ꯐꯝ ꯃꯆꯥ ꯑꯃꯈꯛꯇꯃꯛ ꯄꯥꯏꯖꯕ ꯃꯤꯁꯛ ꯑꯃꯅꯤ꯫ ꯈꯥꯒꯦꯝꯕꯒꯤ ꯃꯆꯥꯅꯨꯄꯥ ꯐꯥꯏꯕꯣꯛ ꯑꯅꯤ ꯂꯩꯕꯗꯣ, ꯃꯈꯣꯏ ꯑꯅꯤꯒꯤ ꯅꯥꯛꯇ ꯑꯩꯕꯨ ꯑꯃꯨꯛꯇ ꯄꯨꯕꯤꯕꯅ ꯉꯝꯒꯗ꯭ꯔꯥ?" ꯏꯕꯦꯟꯒꯤ ꯋꯥꯗꯨ ꯇꯥꯕꯗ ꯌꯥꯏꯕꯤꯔꯦꯜ ꯏꯉꯛ ꯉꯛꯂꯝꯃꯤ, ꯑꯗꯨꯒ ꯍꯥꯏꯔꯛꯏ, "ꯉꯝꯒꯅꯤ꯫ ꯃꯈꯣꯏ ꯑꯅꯤꯗꯔꯥ ꯏꯕꯦꯟꯅ ꯇꯝꯒꯗꯧꯔꯤꯕ ꯋꯥꯁꯦ?" "ꯃꯥꯅꯤ, ꯃꯈꯣꯏ ꯑꯅꯤꯗꯅꯤ꯫ ꯃꯇꯝ ꯀꯨꯏꯅꯗꯒꯤ ꯈꯥꯡꯗꯨꯅ ꯑꯩ ꯂꯥꯛꯂꯤꯕꯅꯤ꯫ ꯑꯗꯨꯕꯨ ꯍꯧꯖꯤꯛꯇꯤ ꯃꯈꯣꯏ ꯑꯅꯤꯗꯨ ꯆꯥꯎꯕ ꯁꯔꯦꯞ ꯐꯥꯔꯝꯂꯕꯅꯤ꯫ ꯋꯥꯐꯝ ꯑꯁꯤ ꯇꯝꯅꯅꯕꯒꯤ ꯇꯥꯟꯖꯥ ꯑꯗꯨ ꯌꯧꯔꯛꯂꯦ꯫" ꯇꯥꯟꯖꯥꯗꯨꯗ ꯌꯥꯏꯕꯤꯔꯦꯜ ꯑꯃꯗꯤ ꯏꯕꯦꯟꯅ ꯂꯩꯔꯤꯕꯗꯨꯗꯒꯤ ꯈꯔ ꯍꯦꯟꯀꯠꯇꯨꯅ ꯂꯩꯔꯤꯕ ꯂꯟꯁꯅꯥꯅ ꯁꯒꯣꯜ ꯊꯛꯇ ꯐꯝꯅ ꯐꯝꯅ ꯃꯥꯏ ꯂꯩꯔꯛꯇꯨꯅ ꯂꯥꯎꯔꯛꯏ, "ꯌꯥꯝꯕꯨꯡꯍꯜ! ꯑꯣ ꯌꯥꯝꯕꯨꯡꯍꯜ! ꯀꯩꯗꯧꯔꯒꯦ? ꯂꯥꯛꯑꯣ! ꯊꯦꯡꯉꯦ, ꯑꯩ ꯋꯥꯔꯦꯕ!" ꯈꯣꯟꯖꯦꯜ ꯑꯗꯨ ꯇꯥꯕꯗ ꯏꯕꯦꯟ ꯑꯗꯨ ꯃꯥꯡꯂꯣꯝꯗ ꯌꯦꯡꯉꯤ, ꯑꯗꯨꯒ ꯌꯥꯏꯕꯤꯔꯦꯜꯗ ꯈꯣꯡꯗꯒꯤꯅ ꯇꯣꯟ ꯐꯥꯎ ꯑꯃꯨꯛꯇꯪ ꯍꯨꯠꯇꯨꯅ ꯌꯦꯡꯂꯛꯏ꯫ "ꯅꯨꯄꯥ ꯃꯆꯥ, ꯅꯪꯕꯨ ꯀꯅꯥꯅꯣ? ꯁꯦꯡꯅ ꯍꯥꯏ, ꯅꯨꯄꯤ ꯑꯁꯤꯅ ꯅꯉꯣꯟꯗ ꯌꯥꯝꯕꯨꯡꯍꯜ ꯍꯥꯏꯅ ꯀꯧꯔꯤꯕ ꯀꯔꯤꯒꯤꯅꯣ? ꯅꯤꯡꯊꯧ ꯃꯆꯥ ꯅꯠꯇꯅꯗꯤ ꯌꯥꯝꯕꯨꯡ ꯍꯥꯏꯅ ꯀꯧꯅꯗꯦ꯫ ꯑꯩꯒꯤ ꯆꯤꯡꯅꯕꯁꯦ ꯀꯣꯛꯍꯜꯂꯨ꯫ ꯅꯍꯥꯛꯄꯨ ꯀꯅꯥꯅꯣ?" ꯌꯥꯏꯕꯤꯔꯦꯜ ꯈꯣꯟꯖꯦꯜ ꯑꯗꯨ ꯀꯟꯇꯛꯅ ꯃꯆꯟꯗ ꯍꯥꯏꯔꯛꯏ, "ꯁꯅꯥ, ꯏꯆꯜ ꯋꯥꯔꯝꯃꯅꯤ꯫ ꯀꯣꯅꯨꯡ ꯌꯧꯒꯗꯕꯁꯨ ꯌꯥꯝꯗ꯭ꯔꯦ꯫ ꯈꯣꯡꯊꯥꯡ ꯑꯗꯨ ꯈꯖꯤꯛ ꯍꯦꯟꯒꯠꯂꯝꯃꯨꯀꯣ꯫ ꯏꯕꯨꯡ ꯇꯥꯟꯅꯔꯛꯑꯒꯦ꯫ ꯈꯣꯡꯕꯨꯔꯣꯏꯁꯥ, ꯅꯈꯣꯏꯅ ꯑꯩꯒꯤ ꯏꯆꯜ ꯑꯁꯤꯕꯨ ꯑꯁꯣꯏ ꯑꯉꯥꯝ ꯊꯣꯛꯍꯟꯗꯅ ꯀꯣꯅꯨꯡ ꯇꯝꯅ ꯆꯦꯛꯁꯤꯟꯅ ꯄꯨꯒꯗꯕꯅꯤ꯫ ꯅꯈꯣꯏꯒꯤ ꯇꯨꯡꯗ ꯑꯩ ꯂꯥꯛꯀꯅꯤ꯫" ꯏꯕꯦꯟꯗ ꯑꯣꯟꯁꯤꯟꯗꯨꯅ ꯑꯃꯨꯛ ꯍꯥꯏꯔꯛꯏ, "ꯏꯕꯦꯟ, ꯅꯁꯨ ꯑꯩꯍꯥꯛ ꯑꯁꯤ ꯅꯤꯡꯊꯧ ꯈꯥꯒꯦꯝꯕꯒꯤ ꯃꯆꯥꯅꯨꯄꯥ ꯑꯍꯜ ꯌꯥꯏꯕꯤꯔꯦꯜ ꯍꯥꯏꯕꯗꯨꯅꯤ꯫ ꯑꯩꯍꯥꯛꯁꯦ ꯑꯩꯒꯤ ꯏꯅꯥꯎ ꯌꯥꯏꯁꯨꯕꯒ ꯐꯥꯏꯕꯣꯛ꯫" ꯌꯥꯏꯕꯤꯔꯦꯜꯒꯤ ꯋꯥꯗꯨ ꯇꯥꯕꯗ ꯏꯕꯦꯟꯗꯨ ꯇꯨ ꯈ꯭ꯌꯥꯎ ꯆꯣꯡꯏ, ꯃꯃꯤꯠ ꯏꯔꯥ ꯆꯦꯟꯅ ꯌꯥꯏꯕꯤꯔꯦꯜꯕꯨ ꯅꯨꯡꯁꯤꯅ ꯌꯦꯡꯂꯤ, ꯑꯗꯨꯒ ꯍꯥꯏꯔꯛꯏ, "ꯅꯍꯥꯛꯄꯨ ꯇꯁꯦꯡ ꯇꯁꯦꯡꯅ ꯌꯥꯏꯕꯤꯔꯦꯜꯂꯥ?" ꯌꯥꯏꯕꯤꯔꯦꯜ ꯍꯣꯏ ꯍꯥꯏꯕꯒꯨꯝꯅ ꯃꯀꯣꯛ ꯑꯗꯨ ꯅꯣꯝꯃꯤ꯫ "ꯏꯕꯦꯟꯅ ꯅꯈꯣꯏꯕꯨ ꯑꯃꯨꯛꯇꯪ ꯊꯦꯡꯅꯔꯕꯗꯤ ꯍꯥꯏꯅ ꯑꯩꯅ ꯅꯨꯃꯤꯠ ꯈꯨꯗꯤꯡꯒꯤ ꯏꯁꯣꯔꯗ ꯅꯤꯖꯔꯛꯄꯅꯤ꯫ ꯏꯁꯣꯔꯅ ꯉꯁꯤꯗꯤ ꯑꯩꯒꯤ ꯑꯋꯥꯕꯁꯤ ꯎꯕꯤꯔꯦ꯫" ꯊꯝꯕꯥꯜ ꯋꯥꯔꯤ ꯂꯤꯕ ꯍꯧꯔꯛꯂꯝꯃꯤ꯫ "ꯅꯤꯡꯊꯧ ꯈꯥꯒꯦꯝ, ꯈ꯭ꯋꯥꯏꯗꯒꯤ ꯇꯝꯊꯤꯕ, ꯃꯤꯔꯛꯇ ꯍꯤꯡꯕ ꯁꯥꯍꯤꯡ ꯆꯥꯕ ꯁꯥ ꯑꯃ꯫ ꯃꯍꯥꯛ ꯑꯗꯣ ꯅꯆꯤꯟ ꯅꯅꯥꯎꯒꯤ ꯍꯦꯛ ꯄꯣꯛꯄ ꯅꯄꯥ ꯅꯠꯇꯦ꯫ ꯅꯈꯣꯏ ꯑꯅꯤꯒꯤ ꯄꯟꯊꯧꯗꯤ ꯑꯁꯦꯡꯕ ꯅꯤꯡꯊꯧꯅꯤ꯫ ꯑꯗꯨꯕꯨ ꯈꯥꯒꯦꯝꯕꯗꯤ ꯅꯤꯡꯊꯧ ꯅꯠꯇꯦ꯫ ꯈꯥꯒꯦꯝꯕꯒꯤꯅ ꯄꯣꯛꯃꯤꯟꯅꯗꯕ ꯃꯌꯥꯝꯕ ꯑꯣꯏꯔꯤꯕ ꯏꯅꯤꯡꯊꯧ ꯒꯣꯕꯤꯟꯗꯆꯟꯗ꯭ꯔ ꯅꯈꯣꯏ ꯑꯅꯤꯒꯤ ꯑꯁꯦꯡꯕ ꯑꯄꯣꯛꯄꯅꯤ꯫ ꯅꯤꯡꯊꯧ ꯐꯝꯕꯥꯜꯕꯨ ꯄꯥꯝꯃꯟꯕꯅ ꯈꯥꯒꯦꯝꯕꯅ ꯅꯤꯡꯊꯧ ꯒꯣꯕꯤꯟꯆꯟꯗ꯭ꯔꯒꯤ ꯃꯉꯛ ꯀꯛꯇꯨꯅ ꯊꯋꯥꯏ ꯂꯧꯈꯤ꯫ ꯏꯅꯤꯡꯊꯧꯗꯒꯤ ꯆꯦꯟꯊꯔꯛꯄ ꯏꯈꯦꯡꯕꯨ ꯁꯥꯍꯤꯡ ꯆꯥꯕ ꯈꯥꯒꯦꯝꯕꯅ ꯈꯨꯖꯣꯛ ꯈꯨꯖꯣꯛ ꯊꯛꯇꯨꯅ ꯅꯤꯡꯊꯧ ꯉꯝꯕ ꯑꯉꯝꯕꯅꯤ ꯁꯣꯟꯅꯈꯤ꯫ ꯃꯗꯨꯒꯤ ꯃꯇꯨꯡ ꯃꯍꯥꯛꯅ ꯅꯤꯡꯊꯧ ꯑꯣꯏꯈꯤ꯫ ꯄꯦꯟꯗ꯭ꯔꯕ ꯄ꯭ꯔꯖꯥꯁꯤꯡꯅ ꯈꯥꯒꯦꯝꯕꯒꯤ ꯃꯥꯌꯣꯛꯇ ꯂꯦꯞꯄ ꯉꯝꯂꯛꯈꯤꯗꯦ꯫ ꯃꯍꯥꯛꯀꯤ ꯃꯥꯌꯣꯛꯇ ꯂꯦꯞꯂꯛꯄ ꯃꯤꯑꯣꯏ ꯑꯃꯠꯇ ꯑꯍꯤꯡ ꯑꯃ ꯐꯥꯅ ꯊꯝꯈꯤꯗꯦ꯫ ꯈꯥꯒꯦꯝꯕꯕꯨ ꯀꯤꯕꯅ ꯄ꯭ꯔꯖꯥꯁꯤꯡꯁꯨ ꯈꯥꯒꯦꯝꯕꯒꯤ ꯃꯥꯏꯀꯩꯗ ꯂꯩꯕ ꯇꯥꯈꯤ꯫ ꯄꯨꯝꯅꯃꯛꯁꯤꯒꯤ ꯃꯊꯛꯇ ꯅꯈꯣꯏꯕꯨ ꯄꯣꯛꯄꯤ ꯄꯂꯦꯝ ꯑꯗꯨꯅ ꯐꯪꯈꯤꯕ ꯆꯩꯊꯦꯡ ꯈꯜꯂꯨꯕꯗ ꯇꯨ ꯆꯨꯡꯏ꯫ ꯏꯅꯤꯡꯊꯧꯒꯤ ꯄꯨꯟꯁꯤꯅ ꯀꯦꯝꯈꯤꯕ ꯅꯨꯃꯤꯠ ꯑꯗꯨꯃꯛꯇꯗꯅꯤ ꯅꯈꯣꯏ ꯅꯆꯤꯟ ꯅꯅꯥꯎ ꯑꯅꯤꯅ ꯇꯥꯏꯕꯪꯁꯤꯗ ꯈꯣꯡꯗꯥꯔꯛꯈꯤꯕ꯫ ꯈꯥꯒꯦꯝꯕꯒꯤ ꯊꯧꯁꯤꯜ ꯄꯨꯝꯅꯃꯛ ꯈꯪꯂꯕꯁꯨ ꯃꯍꯥꯛꯀꯤ ꯃꯤꯅ ꯑꯩꯈꯣꯏꯕꯨ ꯀꯣꯏꯁꯤꯟꯗꯨꯅ ꯂꯩꯈ꯭ꯔꯕꯗ ꯀꯔꯤꯁꯨ ꯇꯧꯕ ꯉꯝꯗ ꯂꯩꯈꯤ꯫ ꯅꯪꯕꯨ ꯄꯣꯛꯄ ꯄꯂꯦꯝꯅ ꯅꯈꯣꯏ ꯑꯅꯤꯒꯤꯗꯃꯛ ꯃꯁꯥꯅ ꯌꯥꯅꯤꯡꯗ ꯌꯥꯅꯤꯡꯗ ꯂꯝꯆꯠ ꯅꯥꯏꯗꯕ ꯈꯥꯒꯦꯝꯕꯒꯤ ꯃꯐꯝꯗ ꯃꯍꯥꯛꯀꯤ ꯍꯛꯆꯥꯡꯕꯨ ꯀꯠꯊꯣꯛꯈꯤꯕꯅꯤ꯫" ꯌꯥꯏꯕꯤꯔꯦꯜ ꯈꯥꯡꯕ ꯉꯝꯗ ꯃꯈꯨꯠ ꯈꯨꯗꯨꯝ ꯀ꯭ꯔꯛ ꯀ꯭ꯔꯛ ꯇꯥꯁꯤꯟꯗꯨꯅ ꯃꯄꯤ ꯇꯥꯅ ꯈꯥꯡꯂꯤ꯫ ꯊꯝꯕꯥꯜ ꯃꯈꯥ ꯇꯥꯔꯛꯏ, "ꯈꯥꯒꯦꯝꯕꯅ ꯅꯍꯥꯛꯀꯤ ꯅꯃꯥꯕꯨ ꯁꯥꯟꯅꯅꯤꯡꯕ ꯃꯑꯣꯡꯗ ꯁꯥꯟꯅꯈꯤ꯫ ꯅꯈꯣꯏꯅ ꯇꯥꯏꯕꯪ ꯃꯤꯔꯣꯜ ꯈꯔ ꯈꯔ ꯇꯥꯔꯛꯂꯕ ꯃꯇꯝ ꯑꯗꯨꯗ ꯅꯍꯥꯛꯀꯤ ꯅꯃꯥꯒꯤ ꯃꯃꯤꯕꯨ ꯃꯨꯊꯠꯅꯕ ꯍꯣꯠꯅꯔꯛꯈꯤ꯫ ꯈꯥꯒꯦꯝꯕꯅ ꯇꯨꯝꯂꯤꯕ ꯀꯥꯖꯥꯎ ꯑꯗꯨꯗ ꯊꯪꯅꯅ ꯂꯩꯔꯤꯕ ꯀꯅꯥ ꯑꯃꯠꯇ ꯆꯪꯍꯟꯗꯅ ꯊꯝꯂꯤꯕ ꯃꯅꯨꯡ ꯏꯊꯪ ꯊꯪꯕ ꯀꯥ ꯑꯗꯨꯗ ꯊꯦꯠꯂꯤꯕ ꯑꯆꯧꯕ ꯑꯔꯤꯕ ꯂꯥꯏ ꯑꯗꯣ, ꯃꯗꯨꯅ ꯑꯔꯣꯟꯕ ꯊꯣꯡ ꯑꯃ ꯑꯣꯏꯔꯤꯕꯅꯤ꯫ ꯃꯗꯨꯒꯤ ꯃꯅꯨꯡꯗꯅꯤ ꯅꯍꯥꯛꯀꯤ ꯅꯃꯥ ꯁꯤꯖ ꯏꯕꯦꯝꯃꯗꯣ ꯐꯥꯖꯤꯟꯗꯨꯅ ꯊꯝꯈꯤꯕ꯫ ꯁꯤꯖ ꯏꯕꯦꯝꯃꯕꯨ ꯃꯐꯝ ꯑꯗꯨꯗꯒꯤ ꯂꯧꯊꯣꯛꯅꯕ ꯀꯌꯥꯔꯛ ꯍꯟꯅ ꯍꯣꯠꯅꯈꯤ, ꯑꯗꯨꯕꯨ ꯄꯨꯝꯅꯃꯛ ꯑꯔꯦꯝꯕ ꯇꯥꯈꯤ꯫ ꯈꯥꯒꯦꯝꯕꯅ ꯑꯩꯕꯨꯁꯨ ꯍꯥꯠꯅꯅꯕ ꯊꯧꯔꯥꯡ ꯁꯤꯟꯈꯤ꯫ ꯃꯍꯥꯛꯀꯨꯝꯕ ꯐꯠꯇ꯭ꯔꯕ ꯃꯅꯥꯏꯁꯤꯡ ꯑꯁꯤꯅ ꯑꯩꯕꯨ ꯁꯔꯥꯛ ꯇꯝꯗꯨꯅ ꯍꯥꯠꯅꯅꯕ ꯍꯣꯠꯅꯈꯤ꯫ ꯑꯗꯨꯕꯨ ꯁꯥꯁꯤꯡ ꯑꯗꯨꯒꯤ ꯃꯈꯨꯠꯇꯒꯤ ꯑꯩ ꯆꯤꯟꯅ ꯆꯤꯟꯅ ꯅꯥꯟꯊꯣꯔꯛꯈꯤ꯫ ꯊꯪꯅꯕ ꯅꯨꯃꯤꯠꯅ ꯏꯁꯥꯒꯤ ꯏꯐꯤ ꯏꯔꯣꯜ ꯃꯩ ꯊꯥꯗꯨꯅ ꯑꯩ ꯁꯤꯈ꯭ꯔꯦ ꯍꯥꯏꯗꯨꯅ ꯁꯟꯗꯣꯛꯈꯤ꯫ ꯃꯗꯨꯗ ꯃꯈꯣꯏꯁꯨ ꯊꯥꯖꯈꯤꯔꯝꯃꯤ꯫ ꯅꯨꯃꯤꯠ ꯑꯗꯨꯗꯒꯤ ꯑꯩ ꯃꯤꯔꯣꯠ ꯑꯃꯒꯨꯝꯅ ꯁꯛ ꯂꯣꯠꯇꯨꯅ ꯍꯤꯡꯂꯛꯈꯤ꯫ ꯑꯗꯨꯕꯨ ꯉꯁꯤꯗꯤ ꯄꯨꯝꯅꯃꯛ ꯑꯁꯦ ꯐꯣꯡꯗꯣꯛꯅꯕꯒꯤ ꯇꯥꯟꯖꯥ ꯑꯃ ꯑꯣꯏꯔꯦ ꯈꯟꯗꯨꯅ ꯅꯆꯤꯟ ꯅꯅꯥꯎꯒꯤ ꯃꯅꯥꯛꯇ ꯈꯣꯡꯒꯨꯜ ꯂꯤꯔꯛꯂꯤꯕꯅꯤ ꯑꯩꯍꯥꯛꯅ꯫ ꯌꯥꯏꯕꯤꯔꯦꯜ ꯋꯥꯔꯤꯁꯤꯡꯗꯨ ꯇꯥꯔꯕ ꯃꯇꯨꯡꯗ ꯑꯁꯥꯎꯕꯅ ꯃꯩ ꯍꯧꯔꯝꯃꯤ꯫ ꯉꯁꯤꯃꯛ ꯃꯄꯥ ꯍꯥꯠꯈꯤꯕꯒꯤ, ꯃꯃꯥꯕꯨ ꯆꯩꯅꯥ ꯀꯌꯥ ꯈꯥꯡꯍꯟꯈꯤꯕꯒꯤ ꯂꯃꯟ ꯈꯨꯝꯅꯤꯡꯂꯛꯂꯝꯃꯤ꯫ ꯃꯈꯨꯠ ꯃꯁꯥ ꯄ꯭ꯔꯦꯛ ꯄ꯭ꯔꯦꯛ ꯊꯦꯛꯇꯨꯅ ꯑꯁꯥꯎꯕ ꯈꯥꯡꯂꯤꯕ ꯃꯇꯧꯗꯨ ꯎꯔꯒ ꯊꯝꯕꯥꯜꯅ ꯍꯥꯏꯔꯛꯏ, "ꯃꯖꯥ ꯏꯕꯨꯡꯉꯣ, ꯅꯪꯒꯤ ꯄꯂꯦꯝ ꯄꯟꯊꯧꯒꯤ ꯂꯃꯟ ꯈꯨꯝꯅꯤꯡꯂꯦ ꯍꯥꯏꯗꯨꯅꯁꯨ ꯈꯥꯒꯦꯝꯕ ꯑꯆꯝꯕ ꯅꯠꯇꯦ꯫ ꯍꯥꯊꯨ ꯍꯥꯊꯨ ꯂꯃꯟ ꯈꯨꯝꯂꯨꯕ ꯌꯥꯔꯣꯏ꯫ ꯃꯍꯥꯛꯀꯤ ꯁꯣꯟꯊꯕ ꯃꯤꯀꯨꯞꯇ ꯈꯨꯗꯣꯡꯆꯥꯕ ꯂꯧꯒꯗꯕꯅꯤ꯫" ꯏꯔꯩꯅꯨ ꯉꯁꯤꯗꯤ ꯑꯌꯨꯛ ꯉꯟꯇꯥ ꯍꯧꯒꯠꯇꯨꯅ ꯂꯤꯔꯤ ꯈꯣꯏꯔꯤꯕꯤ ꯑꯃꯒꯤ ꯁꯛꯂꯣꯟꯗ ꯊꯕꯛ ꯀꯟꯅ ꯐꯒꯠꯂꯛꯂꯤ꯫ ꯑꯇꯤꯌꯥ ꯉꯝꯕꯤ ꯃꯆꯥꯒꯤ ꯃꯇꯧ ꯑꯗꯨꯗ ꯍꯥꯏꯔꯛꯏ, "ꯍꯩ, ꯀꯔꯤ ꯅꯨꯡꯁꯤꯠꯅꯣ ꯅꯪꯅ ꯉꯁꯤ ꯇꯧꯔꯤꯁꯤꯅ? ꯌꯨꯝꯗꯒ ꯂꯦꯡꯗꯅ ꯂꯩꯔꯤꯁꯤꯕꯨ ꯀꯩꯗꯧꯕ ꯌꯥꯎꯔꯒꯦ? ꯏꯁꯣꯏ ꯁꯣꯏꯗ꯭ꯔꯣ ꯉꯁꯤꯁꯤꯕꯣ? ꯃꯍꯧꯁꯥꯒ ꯏꯃꯥꯟ ꯃꯥꯟꯅꯗꯦꯗ꯫" "ꯀꯩꯅꯣ ꯄꯂꯦꯝ, ꯑꯩꯁꯦ ꯂꯩꯁꯥꯕꯤ ꯐꯥꯔꯕꯅꯤ꯫ ꯍꯧꯖꯤꯛꯄꯨ ꯑꯩꯕꯨ ꯄꯪꯉꯥꯎ ꯉꯥꯎꯁꯤꯟꯅꯕ ꯌꯥꯔꯤꯕ꯭ꯔꯣ? ꯑꯦ ꯑꯦ, ꯒ꯭ꯌꯥꯟꯒ ꯌꯥꯝ ꯇꯥꯔꯝꯃꯤꯅꯦꯍꯦ ꯑꯩ ꯆꯥꯁꯤꯗꯤ꯫" "ꯍꯣ, ꯇꯥꯗꯕ ꯌꯥꯗ꯭ꯔꯦ꯫ ꯀꯅꯥꯅ ꯈꯪꯕꯅꯣ, ꯑꯩꯁꯦ ꯃꯍꯥꯔꯥꯅꯤꯒꯥꯏꯗꯣ ꯑꯣꯏꯔꯛꯄ꯫ ꯑꯗꯨꯅ ꯍꯧꯖꯤꯛꯇꯒꯤ ꯈꯔ ꯁꯦꯝꯗꯣꯛꯍꯧꯗꯕ ꯌꯥꯗ꯭ꯔꯦ ꯁ꯭ꯋꯥꯏꯒꯤ ꯄꯨꯟꯁꯤ ꯃꯍꯤꯡꯁꯦ꯫ ꯅꯠꯇꯦ, ꯍꯌꯦꯡꯋꯥꯏ ꯃꯍꯥꯔꯥꯅꯤꯒꯥꯏꯗꯣ ꯑꯣꯏꯔꯗꯤ ꯊꯥꯛ ꯋꯥꯡꯕ ꯃꯈꯜꯒꯤ ꯄꯨꯟꯁꯤ ꯃꯍꯤꯡꯅꯤ ꯑꯩꯅ ꯍꯤꯡꯉꯛꯀꯗꯧꯔꯤꯕꯁꯦ꯫" "ꯍꯔꯦ, ꯑꯣꯟꯊꯣꯛꯅ ꯋꯥꯈꯜ ꯆꯥꯎꯈ꯭ꯔꯦꯗꯀꯣ ꯏꯕꯦꯝꯃ꯫ ꯅꯪꯅ ꯀꯔꯤ ꯑꯣꯏꯗꯅ ꯃꯍꯥꯔꯥꯅꯤ ꯑꯣꯏꯗꯣꯔꯤꯕ? ꯚꯥꯞꯅ ꯗꯣꯂꯥꯟ ꯁꯥꯔꯨꯅꯨ꯫ ꯆꯨꯍꯤ ꯆꯐꯨ ꯀꯧꯈꯥꯏꯔꯒ ꯂꯦꯛꯑꯒ ꯇꯣꯛꯆꯅꯤ꯫" ꯍꯧꯔꯛꯑꯦ ꯃꯥꯏ ꯍꯧꯅꯕꯤꯁꯦ꯫ ꯄꯔꯃꯥꯟꯋꯣ ꯄꯥꯟꯊꯩꯌꯣ꯫ ꯅꯇꯣꯝꯇꯅꯦ ꯉꯥꯡꯖꯍꯧꯔꯣ꯫ ꯊꯕꯛ ꯌꯥꯝꯃꯤ ꯑꯩ꯫" ꯏꯔꯩꯅꯨꯒꯤ ꯃꯧꯄꯥ ꯅꯨꯄꯥ ꯇꯣꯂꯦꯟꯅ ꯑꯃꯨꯛ ꯍꯥꯏꯔꯛꯏ, "ꯏꯆꯦ, ꯅꯪ ꯃꯍꯥꯔꯥꯅꯤ ꯑꯣꯏꯔꯅꯤ ꯍꯥꯏꯔꯣ? ꯑꯗꯨꯏꯔꯣ ꯅꯪꯅ ꯊꯕꯛ ꯌꯥꯝ ꯐꯔꯤꯁꯦ ꯉꯁꯤ? ꯑꯗꯣ ꯁꯅꯥꯔꯩꯒꯤ ꯃꯃꯥꯅꯗꯤ ꯃꯤꯅꯥꯏꯗꯤ ꯊꯕꯛ ꯌꯥꯝ ꯁꯨꯏ ꯍꯥꯏ꯫ ꯁꯅꯥꯔꯩꯒꯤ ꯃꯃꯥꯅ ꯁꯥꯎꯔꯒ ꯑꯁꯨꯝꯅ ꯉꯥꯡꯉꯤꯕ, 'ꯑꯩꯁꯦ ꯏꯃꯨꯡ ꯑꯁꯤꯒꯤ ꯃꯤꯅꯥꯏꯅꯤ ꯃꯤꯅꯥꯏ꯫ ꯃꯤꯅꯥꯏ ꯑꯣꯏꯅꯅꯕ ꯏꯃꯥ ꯏꯄꯥꯅ ꯌꯨꯝꯁꯤꯗ ꯂꯨꯍꯣꯡꯗꯨꯅ ꯊꯥꯕꯤꯔꯛꯄꯅꯤ꯫ ꯐꯝꯖꯥ ꯆꯥꯗꯨꯅ ꯂꯩꯔꯤꯕ ꯑꯇꯩꯁꯤꯅꯅꯦ ꯅꯤꯡꯊꯧ ꯃꯍꯥꯔꯥꯅꯤ ꯉꯥꯛꯇꯅꯤ,' ꯑꯁꯨꯝꯅ ꯍꯥꯏꯔꯤꯕ꯫ ꯑꯗꯣ ꯏꯆꯦ, ꯁꯅꯥꯔꯩꯒꯤ ꯃꯃꯥꯅ ꯍꯥꯏꯗꯣ ꯆꯨꯝꯃꯗꯤ ꯏꯃꯥꯒ ꯑꯩꯒꯅ ꯅꯤꯡꯊꯧꯒ ꯃꯍꯥꯔꯥꯅꯤꯒ ꯇꯥꯔꯦꯀꯣ, ꯑꯗꯨꯒ ꯏꯆꯦꯅ ꯃꯤꯅꯥꯏ꯫" ꯏꯔꯩꯅꯨ ꯁꯥꯎꯅ ꯃꯈꯣꯡꯗ ꯇꯣꯡꯂꯤꯕ ꯐꯦꯅꯥꯠ ꯑꯗꯨ ꯁꯠꯇꯨꯅ ꯃꯧꯄꯥ ꯅꯨꯄꯥꯗ ꯂꯪꯂꯛꯏ, ꯃꯆꯤꯟꯗꯁꯨ ꯉꯥꯡꯂꯤ, "ꯍꯩ ꯊꯣꯔꯥꯕꯤ ꯃꯆꯥ, ꯅꯄꯥ ꯀꯅꯥꯅ ꯑꯩꯕꯨ ꯃꯤꯅꯥꯏꯅꯤ ꯍꯥꯏ?" ꯇꯣꯂꯦꯟ ꯃꯅꯒꯟ ꯑꯗꯨ ꯊꯦꯛꯇꯣꯛꯇꯨꯅ ꯏꯃꯨꯡꯂꯣꯝꯗ ꯍꯣꯠꯇꯅ ꯆꯦꯟꯁꯤꯟꯈꯤ꯫ ꯑꯇꯤꯌꯥ ꯉꯝꯕꯤꯅ, "ꯇꯧꯔꯤꯁꯤ ꯌꯦꯡꯉꯨꯀꯣ, ꯍꯨꯏ ꯍꯧꯗꯣꯡꯁꯦ ꯃꯉꯥꯏꯔꯦ꯫ ꯑꯃꯅ ꯇꯥꯗꯦ, ꯑꯃꯅ ꯍꯦꯟꯗꯦ꯫ ꯀꯃꯥꯏ ꯉꯥꯡꯅꯗꯣꯏꯅꯣꯕ ꯅꯈꯣꯏ ꯑꯅꯤꯁꯤꯕꯣ?" ꯏꯔꯩꯅꯨ ꯐꯦꯠ ꯂꯩꯊꯣꯛꯇꯨꯅ ꯆꯪꯈ꯭ꯔꯦ꯫ ꯅꯨꯡꯊꯤꯜꯒꯤ ꯃꯇꯝꯅꯤ꯫ ꯏꯔꯩꯅꯨ ꯉꯁꯤꯗꯤ ꯀꯦꯊꯗꯅꯒ ꯃꯈꯣꯏꯒ ꯍꯦꯛ ꯍꯦꯛ ꯂꯥꯛꯄ ꯊꯝꯕꯥꯜ ꯍꯧꯐꯝ ꯑꯗꯨꯗ ꯂꯨꯋꯥꯡ ꯂꯩꯃꯒ ꯄꯨꯟꯅ ꯂꯥꯛꯃꯤꯟꯅꯔꯝꯃꯤ꯫ "ꯏꯔꯥꯡ ꯌꯥꯝ ꯀꯜꯂꯦ, ꯑꯩꯉꯣꯟꯗ ꯆꯩꯔꯝꯕꯗꯒꯤ ꯍꯦꯟꯖꯤꯟꯈ꯭ꯔꯦ ꯃꯥꯅ꯫" "ꯃꯥꯏ ꯃꯥꯏ ꯃꯇꯝꯅꯕꯨ ꯂꯥꯛꯑꯗꯤ ꯁꯤ ꯉꯥꯛꯇꯅꯤ, ꯇꯨꯃꯤꯟ ꯂꯩꯌꯨ꯫ ꯌꯥꯝ ꯉꯝꯃꯦ꯫ ꯑꯩꯗꯤ ꯇꯨꯝꯕ ꯆꯥꯕꯒ ꯑꯝꯇ ꯌꯥꯗ꯭ꯔꯦ ꯃꯥꯏ ꯃꯁꯛꯇꯨ ꯎꯔꯨꯕꯗ꯫ ꯈꯪꯗꯦ ꯂꯨꯋꯥꯡ, ꯅꯨꯡꯁꯤꯕ ꯍꯥꯏꯕꯁꯦ ꯃꯁꯤ ꯑꯣꯏꯔ ꯃꯥꯜꯂꯦ꯫ ꯑꯣ, ꯃꯥꯅꯦ, ꯃꯥꯅꯦ, ꯅꯨꯡꯁꯤ ꯏꯄꯥꯛꯇ ꯏꯔꯥꯛꯅꯕ ꯀꯧꯋꯦ ꯑꯗꯣ꯫" ꯑꯁꯨꯝꯅ ꯅꯨꯄꯤ ꯑꯅꯤꯗꯨ ꯉꯥꯏꯍꯥꯛ ꯁꯨꯝ ꯄꯥꯠꯄꯥꯟ ꯑꯗꯨꯗ ꯂꯩꯔꯝꯃꯤ꯫ ꯏꯔꯩꯅꯨꯅ, "ꯂꯨꯋꯥꯡ, ꯃꯥꯗꯨꯕꯨ ꯂꯥꯛꯑꯔꯣꯏꯗꯕ ꯖꯥꯠꯂꯥ?" "ꯑꯩꯅ ꯍꯥꯟꯅꯁꯨ ꯍꯥꯏꯕꯗꯨꯅꯤ, ꯑꯩꯒꯤ ꯃꯣꯠꯇꯗꯤ ꯊꯥꯖꯕ ꯈꯤꯇꯪꯗꯤ ꯋꯥꯠꯂꯤ꯫ ꯁꯣꯏꯗꯅ ꯊꯦꯡꯅꯁꯦ ꯍꯥꯏꯅꯈꯤꯕꯁꯨ ꯂꯩꯇꯦ꯫ ꯍꯥꯏꯅꯈꯤꯗꯕ ꯋꯥꯕꯨ ꯀꯃꯥꯏꯅ ꯑꯣꯏꯗꯣꯏꯅꯣ? ꯑꯃꯔꯣꯝꯗꯅ ꯏꯔꯩ, ꯃꯈꯣꯏꯗꯤꯅꯦ ꯅꯤꯡꯊꯧ ꯃꯆꯥꯅꯤ꯫ ꯀꯔꯝꯅ ꯇꯔꯥꯏ ꯇꯔꯥꯏꯅ ꯑꯩꯈꯣꯏꯒ ꯂꯣꯏꯅꯒꯅꯤ? ꯑꯩꯒꯤ ꯋꯥꯈꯜꯁꯤꯅꯗꯤ ꯃꯍꯥꯛ ꯁꯣꯏꯗꯅ ꯂꯥꯛꯀꯅꯤ ꯍꯥꯏꯅ ꯈꯜꯂꯤ꯫ ꯁꯤꯕꯨ ꯀꯩꯒꯤꯅꯣ? ꯉꯔꯥꯡꯗ ꯊꯦꯡꯅꯕ ꯂꯝꯂꯥꯟꯕ ꯃꯍꯥꯛꯇ ꯑꯩꯅ ꯑꯁꯨꯛ ꯌꯥꯝꯅ ꯂꯨꯞꯂꯨꯔꯤꯕꯁꯤꯕꯨ ꯀꯔꯝꯅꯅꯣꯕ? ꯑꯩꯍꯥꯛꯁꯦ ꯑꯍꯦꯟꯕ ꯌꯥꯝꯅ ꯄꯥꯝꯕꯤ ꯍꯥꯏꯕꯗꯣ ꯇꯥꯔꯕ꯭ꯔꯣ ꯂꯨꯋꯥꯡ? ꯃꯍꯥꯛ ꯊꯛꯇ ꯑꯩꯒꯤ ꯅꯨꯡꯁꯤꯕ ꯐꯥꯎꯔꯛꯄꯁꯦ ꯑꯩꯅ ꯑꯍꯦꯟꯕ ꯄꯥꯝꯕꯒꯤ ꯑꯣꯏꯔꯤꯕ꯭ꯔꯥ? ꯂꯨꯋꯥꯡꯂꯩꯃꯅ ꯏꯔꯩꯅꯕꯨ ꯊꯦꯝꯖꯤꯟꯕꯤꯔꯝꯃꯤ꯫ ꯏꯉꯥꯎ ꯉꯥꯎꯗꯅꯇ ꯂꯩꯔꯝꯕ ꯃꯇꯥꯗꯨꯅ ꯉꯁꯤ ꯇꯧꯔꯤꯕ ꯃꯑꯣꯡ ꯃꯇꯧ ꯑꯗꯨꯗ ꯂꯨꯋꯥꯡꯂꯩꯃꯁꯨ ꯏꯔꯩꯅꯨꯒꯤꯗꯃꯛꯇ ꯌꯥꯝꯅ ꯅꯨꯡꯉꯥꯏꯖꯔꯝꯗꯦ꯫ ꯑꯅꯤꯗꯨ ꯉꯥꯏꯍꯥꯛ ꯁꯨꯝ ꯂꯩꯔꯝꯕꯗꯒꯤ ꯅꯨꯃꯤꯠ ꯂꯩꯊꯔꯛꯄ ꯑꯗꯨꯗ ꯍꯜꯂꯁꯤ ꯍꯥꯏꯗꯨꯅ ꯍꯟꯈꯤꯔꯝꯃꯤ꯫ ꯁꯣꯝꯗ ꯌꯥꯏꯁꯨꯝꯕꯅ, "ꯌꯥꯝꯕꯨꯡ ꯍꯣꯏ, ꯑꯩꯕꯨ ꯀꯧꯕꯤꯕꯕꯨ ꯀꯔꯤ ꯇꯥꯛꯄꯤꯒꯗꯕ?" ꯌꯥꯏꯁꯨꯡꯕ ꯑꯃꯗꯤ ꯌꯥꯏꯕꯤꯔꯦꯜ ꯅꯣꯡꯃꯇ ꯐꯥꯏꯕꯣꯛ ꯑꯃ ꯑꯣꯏꯅ ꯄꯨꯟꯅ ꯄꯣꯛꯃꯤꯟꯅꯔꯕꯁꯨ, ꯌꯥꯏꯁꯨꯡꯕꯅ ꯌꯥꯏꯕꯤꯔꯦꯜꯕꯨ ꯃꯌꯥꯝꯕꯅꯤ ꯈꯟꯗꯨꯅ ꯑꯗꯨꯛꯀꯤ ꯃꯇꯤꯛ ꯕꯦꯕꯥꯔ ꯇꯧꯖꯩ꯫ "ꯌꯥꯏꯁꯨꯡꯕ, ꯅꯪꯒ ꯇꯥꯟꯅꯗꯕ ꯌꯥꯗ꯭ꯔꯕ ꯋꯥ ꯑꯃ ꯂꯩ꯫ ꯃꯗꯨꯒꯤ ꯅꯪꯕꯨ ꯃꯐꯝ ꯑꯁꯤꯗ ꯀꯧꯔꯤꯕꯅꯤ꯫ ꯈꯪꯒꯗꯕꯗꯤ, ꯋꯥꯐꯝ ꯑꯁꯦ ꯅꯥꯀꯣꯡ ꯑꯅꯤ ꯁꯨꯍꯟꯕ ꯌꯥꯗꯦ꯫" "ꯑꯩꯍꯥꯛ ꯒ꯭ꯌꯥꯟ ꯇꯥꯖꯔꯦ꯫ ꯇꯥꯛꯄꯤꯌꯨ, ꯌꯥꯝꯕꯨꯡ ꯍꯣꯏ, ꯀꯔꯤ ꯀꯔꯝꯕ ꯋꯥꯐꯝꯅꯣ ꯍꯥꯏꯕꯗꯣ?" ꯌꯥꯏꯕꯤꯔꯦꯜꯅ ꯊꯝꯕꯥꯜꯅ ꯍꯥꯏꯔꯛꯈꯤꯕ ꯋꯥꯐꯝ ꯄꯨꯝꯕ ꯌꯥꯏꯁꯨꯡꯕꯗ ꯍꯥꯏꯔꯝꯃꯤ꯫ ꯋꯥꯔꯤꯁꯤꯡ ꯑꯗꯨ ꯇꯥꯕꯗ ꯃꯆꯤꯟ ꯐꯠꯇꯕ ꯌꯥꯏꯁꯨꯡꯕꯗꯤ ꯃꯩ ꯍꯧꯅ ꯁꯥꯎꯔꯦ꯫ ꯍꯧꯖꯤꯛ ꯈꯛꯇꯃꯛ ꯈꯥꯒꯦꯝꯕꯒꯤ ꯃꯉꯛ ꯀꯛꯇꯨꯅ ꯂꯃꯟ ꯈꯨꯝꯒꯅꯤ ꯍꯥꯏꯅ ꯆꯞ ꯌꯨꯡꯅ ꯂꯦꯞꯈ꯭ꯔꯦ꯫ ꯌꯥꯏꯕꯤꯔꯦꯜꯅ ꯌꯥꯏꯁꯨꯡꯕꯒꯤ ꯑꯁꯥꯎꯕ ꯑꯗꯨꯕꯨ ꯐꯥꯊꯔꯝꯃꯤ꯫ ꯃꯆꯤꯟ ꯃꯅꯥꯎ ꯆꯪꯗꯅ ꯇꯧꯕ ꯌꯥꯕ ꯑꯃꯗꯤ ꯌꯥꯗꯕ ꯄꯨꯝꯅꯃꯛ ꯈꯟꯅꯃꯤꯟꯅꯔꯝꯃꯤ꯫ ꯇꯥꯟꯖꯥ ꯑꯗꯨꯗ ꯌꯥꯝꯕꯨꯡꯍꯜꯒꯤ ꯅꯥꯛꯇꯅꯤ ꯍꯥꯏꯅ ꯂꯥꯛꯂꯤꯕ ꯂꯟꯁꯅꯥꯁꯨ ꯋꯥꯔꯤꯁꯤꯡꯗꯨ ꯂꯣꯏꯅ ꯇꯥꯍꯧꯔꯝꯃꯤ꯫ ꯃꯍꯥꯛꯇꯤ ꯑꯉꯛꯄꯅ ꯊꯟꯈ꯭ꯔꯦ꯫ ꯂꯥꯛꯏ ꯍꯥꯏꯕ ꯐꯥꯎꯕ ꯈꯪꯍꯜꯂꯝꯗꯅ ꯑꯃꯨꯛ ꯍꯟꯈ꯭ꯔꯦ꯫ ꯂꯟꯁꯅꯥ ꯃꯄꯥꯒꯤ ꯅꯥꯛꯇ ꯂꯥꯛꯂꯝꯃꯤ꯫ ꯈꯥꯒꯦꯝ ꯃꯃꯥꯒꯤ ꯑꯔꯣꯟꯕ ꯀꯥꯗꯨꯗ ꯆꯪꯒꯦ ꯇꯧꯔꯝꯕ ꯑꯗꯨꯗ ꯃꯆꯥꯅꯨꯄꯤ ꯂꯥꯛꯄꯒꯤ ꯁꯥꯃꯤꯟ ꯐꯪꯕꯗ ꯀꯔꯤꯁꯨ ꯇꯧꯗꯕ ꯁꯥꯗꯨꯅ ꯑꯌꯦꯛꯄ ꯂꯥꯏ ꯑꯗꯨꯗ ꯆꯝꯅ ꯌꯦꯡꯕ ꯁꯥꯔꯒ ꯂꯩꯔꯤ꯫ ꯂꯟꯁꯅꯥ ꯃꯄꯥꯕꯨ ꯀꯧꯔꯛꯏ꯫ "ꯄꯥꯕꯨꯡ ꯁꯅꯈ꯭ꯌꯥ!" ꯈꯥꯒꯦꯝꯕ ꯃꯃꯥꯏꯗꯣ ꯂꯩꯊꯣꯔꯛꯇꯨꯅ ꯈꯨꯝꯂꯛꯏ꯫ "ꯍꯥꯎꯅꯦ, ꯀꯩꯗꯧꯔꯦ ꯁꯅꯥ? ꯅꯪꯕꯨ ꯄꯥꯕꯨꯡꯗ ꯀꯔꯤ ꯍꯥꯏꯅꯤꯡꯒꯦ? ꯂꯥꯎꯅꯦ, ꯏꯄꯥꯒꯤ ꯅꯥꯛꯁꯤꯗ ꯀꯔꯤꯒꯤꯅꯣ ꯊꯣꯡꯖꯤꯟ ꯑꯗꯨꯗ ꯇꯨꯃꯤꯟꯅ ꯂꯦꯞꯇꯨꯅ ꯂꯩꯔꯤꯕꯕꯣ? ꯀꯩꯗꯧꯔꯦ? ꯏꯆꯥꯗ ꯀꯅꯥꯅ ꯂꯥꯛꯆꯔꯕꯒꯦ? ꯏꯄꯥ ꯂꯩꯔꯤꯗꯅ ꯏꯆꯥꯒꯤ꯫ ꯍꯥꯏꯌꯨ ꯍꯥꯏꯌꯨ, ꯀꯔꯤ ꯍꯥꯏꯅꯤꯡꯕ?" ꯂꯟꯁꯅꯥ ꯀꯞꯂꯤ ꯀꯞꯂꯤ ꯇꯧꯔꯒ ꯍꯥꯏꯔꯛꯏ꯫ "ꯄꯥꯕꯨꯡ ꯁꯅꯈ꯭ꯌꯥ, ꯂꯥꯟ ꯇꯧꯒꯅꯨ꯫ ꯂꯥꯟ ꯇꯧꯕꯁꯦ ꯐꯠꯇꯦ꯫ ꯈꯔꯅ ꯁꯤꯅꯤ, ꯈꯔꯅ ꯍꯤꯡꯅꯤ꯫ ꯃꯁꯤ ꯌꯥꯝ ꯐꯠꯇꯦ꯫ ꯑꯩꯈꯣꯏ ꯄꯨꯟꯅ ꯍꯤꯡꯃꯤꯟꯅꯁꯦ꯫" ꯑꯁꯤ ꯍꯥꯏꯗꯨꯅ ꯍꯤꯛ ꯍꯤꯛ ꯀꯞꯊꯣꯔꯛꯂꯤ ꯂꯟꯁꯅꯥ꯫ "ꯍꯥꯏ, ꯀꯞꯀꯅꯨꯅꯦꯍꯦ꯫ ꯁꯅꯥꯅ ꯌꯥꯗꯕ ꯑꯃꯠꯇ ꯄꯥꯕꯨꯡꯅ ꯇꯧꯔꯣꯏꯅꯦ꯫ ꯇꯣꯛꯑꯣ, ꯇꯣꯛꯑꯣ꯫ ꯏꯆꯥꯅ ꯀꯞꯄꯗꯣ ꯄꯥꯕꯨꯡ ꯅꯨꯡꯉꯥꯏꯇꯦ꯫" "ꯄꯥꯕꯨꯡ, ꯑꯩꯗꯤ ꯅꯪꯕꯨ ꯌꯥꯝꯅ ꯅꯨꯡꯁꯤꯌꯦ꯫ ꯅꯪ ꯂꯩꯇ꯭ꯔꯗꯤ ꯑꯩꯗꯤ ꯌꯥꯝ ꯀꯞꯀꯅꯤ꯫" ꯑꯉꯥꯎꯕꯤꯁꯤ, ꯄꯥꯕꯨꯡꯗꯤ ꯁꯅꯥꯒ ꯑꯗꯨꯝ ꯂꯩꯗꯣꯏꯅꯤꯅꯦ꯫ "ꯑꯗꯨ ꯑꯣꯏꯔꯁꯨ ꯑꯩ ꯌꯥꯝꯅ ꯄꯥꯈꯠꯂꯦ꯫" ꯈꯥꯒꯦꯝꯕ ꯃꯆꯥꯅꯨꯄꯤꯕꯨ ꯃꯊꯥꯗ ꯀꯣꯟꯁꯤꯟꯕꯤꯗꯨꯅ ꯊꯦꯝꯕꯤꯔꯝꯃꯤ꯫ "ꯄꯥꯕꯨꯡ ꯁꯅꯥꯈ꯭ꯌꯥ, ꯑꯩꯕꯨ ꯀꯣꯅꯨꯡꯒꯤ ꯃꯄꯥꯜꯗ ꯀꯣꯏꯕ ꯄꯨꯕꯤꯌꯨ꯫ ꯃꯄꯥꯜꯒꯤ ꯁꯪꯁꯥꯔꯁꯨ ꯌꯥꯝꯅ ꯐꯖꯩ꯫ ꯑꯩꯗꯤ ꯌꯥꯝ ꯌꯦꯡꯅꯤꯡꯉꯦ꯫" "ꯄꯨꯔꯒ ꯂꯣꯏꯔꯦꯗꯅ꯫ ꯉꯁꯤꯗꯤ ꯊꯦꯡꯂꯦ꯫ ꯍꯌꯦꯡ ꯍꯦꯛ ꯅꯣꯡꯉꯥꯟꯕꯒ ꯅꯪꯒꯤꯅꯦ, ꯌꯥꯝꯕꯨꯡꯍꯜꯗ ꯁꯣꯏꯗꯅ ꯍꯥꯏꯒꯅꯤ, ꯏꯆꯥ ꯁꯅꯥꯕꯨ ꯀꯣꯅꯨꯡꯒꯤ ꯋꯥꯡꯃꯗ ꯀꯣꯏꯕ ꯄꯨꯕꯤꯔꯨꯆꯣ ꯍꯥꯏꯅ꯫" "ꯇꯜꯂꯤ ꯀꯩꯁꯨ꯫ ꯑꯩꯗꯤ ꯄꯥꯕꯨꯡ ꯁꯅꯥꯈ꯭ꯌꯥꯒ ꯑꯣꯏꯅ ꯆꯠꯀꯅꯤ꯫" "ꯏꯍꯦ, ꯄꯥꯕꯨꯡꯗꯤ ꯊꯕꯛ ꯌꯥꯝ ꯌꯥꯝꯃꯤꯅꯦꯍꯦ ꯁꯅꯥ꯫" "ꯇꯜꯂꯤ, ꯇꯜꯂꯤ, ꯑꯩꯗꯤ ꯌꯥꯔꯣꯏ꯫ ꯑꯩꯅ ꯍꯥꯏꯕ ꯌꯥꯒꯅꯤ ꯍꯥꯏꯈꯤꯕ ꯅꯠꯇ꯭ꯔꯣ?" "ꯍꯌꯦꯡꯗꯤꯅꯦ, ꯏꯄꯥ ꯁꯪꯉꯣꯏꯅꯦ ꯁꯅꯥ ꯅꯪꯕꯨ꯫" "ꯑꯗꯨꯗꯤ ꯍꯪꯆꯤꯠ ꯆꯠꯀꯅꯤ꯫ ꯅꯪꯒꯤ ꯌꯥꯝꯕꯨꯡꯍꯜꯒ ꯆꯠꯂꯨꯕ ꯁꯅꯥ꯫" "ꯌꯥꯔꯦ, ꯑꯩ ꯀꯩꯝꯇ ꯍꯥꯏꯖꯔꯔꯣꯏ꯫ ꯑꯩꯅ ꯍꯥꯏꯖꯕ ꯑꯃꯠꯇ ꯌꯥꯕꯤꯗꯦ꯫ ꯆꯥꯛꯁꯨ ꯆꯥꯔꯣꯏ, ꯀꯔꯤꯝꯇꯁꯨ ꯆꯥꯔꯣꯏ꯫ ꯉꯁꯤꯗꯒꯤ ꯀꯥꯖꯥꯎꯗ ꯊꯣꯡ ꯂꯣꯟꯁꯤꯟꯗꯨꯅ ꯏꯇꯣꯝꯇ ꯂꯩꯖꯔꯒꯦ꯫" "ꯏꯍꯦ, ꯑꯣꯟꯊꯣꯛꯏꯗꯀꯣ ꯁꯅꯥ ꯅꯪꯁꯤꯗꯤ꯫" "ꯌꯥꯖꯔꯦ, ꯀꯧꯕꯤꯔꯛꯀꯅꯨ ꯁꯅꯥ ꯒꯥꯏꯅ ꯑꯩꯕꯨ꯫ ꯅꯨꯡꯁꯨ ꯅꯨꯡꯁꯤꯗ꯭ꯔꯒ ꯇꯧꯁꯤꯟꯅꯕꯤꯔꯛꯀꯅꯨ꯫" "ꯁꯅꯥ, ꯌꯥꯔꯦ, ꯌꯥꯔꯦ꯫ ꯏꯄꯥ ꯌꯥꯔꯦꯀꯣ, ꯍꯪꯆꯤꯠ ꯆꯠꯂꯁꯤꯀꯣ꯫" "ꯑꯗꯨꯅꯦꯕ, ꯑꯗꯨꯗꯤ ꯑꯩ ꯆꯠꯂꯒꯦ ꯄꯥꯕꯨꯡ ꯁꯅꯥꯈ꯭ꯌꯥ꯫" ꯏꯔꯩꯅꯨ ꯉꯁꯤꯁꯨ ꯃꯧꯄ꯭ꯋꯥꯒ ꯀꯟꯅ ꯂꯥꯎꯅꯔꯤ꯫ "ꯏꯆꯦ ꯆꯤꯟꯊꯤꯕꯤ, ꯅꯪꯅ ꯂꯣꯠꯁꯤꯜꯂꯤꯗꯣ ꯑꯩ ꯂꯣꯏ ꯈꯪꯉꯤ꯫ ꯅꯇꯣꯝ ꯅꯇꯣꯝꯇ ꯎꯝꯁꯥꯏ ꯁꯥꯏꯔꯒ ꯃꯆꯤ ꯃꯆꯤ ꯅꯣꯏꯔꯨ꯫ ꯐꯠꯇꯕꯤ, ꯍꯤꯡꯆꯥꯕꯤ, ꯂꯥꯏ ꯈꯨꯠꯁꯥꯡꯕꯤ꯫ ꯁꯤ ꯑꯉꯥꯡꯁꯦ ꯀꯌꯥꯗꯅꯣ ꯌꯦꯡꯉꯨꯅꯦ꯫ ꯅꯪ ꯉꯁꯤ ꯑꯩꯅꯅꯦ ꯁꯣꯏꯗꯅ ꯐꯨꯔꯅꯤ꯫ ꯑꯩ ꯈꯨꯠꯇ ꯅꯪ ꯁꯣꯏꯗꯅ ꯁꯤꯔꯅꯤ ꯉꯁꯤ꯫" "ꯍꯣ, ꯐꯨꯑꯣ, ꯐꯨꯑꯣ꯫ ꯑꯩꯁꯦ ꯅꯪꯅ ꯐꯨꯅꯅꯕ ꯄꯣꯛꯂꯛꯄꯅꯤꯅ꯫" "ꯅꯆꯤꯟꯗꯣ ꯌꯥꯝ ꯀꯟꯒꯅꯨꯗ ꯅꯪꯕꯣ꯫ ꯊꯥꯖꯤꯜꯂꯛꯑꯗꯤ ꯏꯍꯤꯡ ꯅꯥꯍꯤꯡ ꯁꯥꯅꯤ꯫" ꯇꯟꯖꯥꯗꯨꯗ ꯀꯩꯊꯦꯜ ꯆꯠꯂꯨꯕ ꯑꯇꯤꯌꯥ ꯉꯝꯕꯤꯁꯨ ꯍꯜꯂꯛꯂꯝꯃꯤ꯫ "ꯍꯥꯏ, ꯀꯔꯤꯅꯣ ꯑꯃꯨꯛ ꯂꯥꯎꯅꯔꯤꯗꯨꯅ? ꯅꯆꯤꯟ ꯅꯅꯥꯎꯒꯤ ꯈꯣꯟꯖꯦꯜꯗꯣ ꯊꯣꯡꯒꯥꯜ ꯋꯥꯡꯃ ꯐꯥꯎꯕ ꯇꯥꯏ꯫ ꯀꯩꯗꯧꯅꯔꯒꯦ ꯑꯃꯨꯛ?" "ꯏꯆꯦꯅ ꯉꯥꯃꯣꯛ ꯂꯣꯠꯁꯤꯜꯂꯒ ꯃꯇꯣꯝꯇ ꯆꯥꯗꯣꯏ ꯇꯧꯔꯤꯕ꯫ ꯑꯩꯅ ꯎꯍꯧꯔꯒ ꯄꯤꯌꯨ ꯍꯥꯏꯕꯗ ꯉꯥꯃꯣꯛ ꯅꯠꯇꯦ, ꯉꯥꯃꯣꯛ ꯅꯠꯇꯦꯅ ꯑꯗꯨꯝ ꯍꯥꯏꯔꯤꯕ꯫ ꯑꯩꯅ ꯉꯥꯃꯣꯛ ꯅꯠꯇꯦ, ꯆꯥꯅꯅꯕ ꯄꯣꯠ ꯅꯠꯇꯦ ꯍꯥꯏꯔꯦꯗꯅ꯫ ꯅꯊꯤꯕꯣꯡꯗ ꯃꯌꯥꯏꯗꯨꯕꯨ ꯆꯥꯕ ꯊꯛꯄꯒ ꯑꯝꯇ ꯐꯪꯗ꯭ꯔꯕꯕ ꯅꯪ? ꯑꯗꯨꯗꯤ ꯀꯩꯅꯣ ꯌꯦꯡꯒꯦ꯫ ꯅꯣꯏ ꯅꯄꯥꯅꯤ ꯅꯄꯥ꯫ ꯑꯇꯤꯌꯥꯉꯝꯕꯤ ꯁꯥꯎꯅ ꯂꯥꯎꯈꯠꯂꯛꯏ, "ꯅꯄꯥ ꯊꯣꯔꯥꯕꯤꯒꯤ ꯃꯆꯥ ꯁꯥ, ꯅꯣꯏ ꯑꯅꯤꯗ ꯁꯤꯈ꯭ꯔꯣ꯫ ꯑꯁꯨꯛ ꯌꯥꯝꯅ ꯃꯊꯣꯡ ꯆꯥꯗꯕꯁꯤꯕꯨ ꯀꯔꯤꯅꯣ? ꯍꯨꯏ ꯍꯧꯗꯣꯡꯗꯒꯤ ꯑꯣꯜꯂꯛꯄ꯭ꯔꯣ ꯅꯈꯣꯏ ꯑꯅꯤꯕꯣ, ꯍꯥ? ꯕꯦꯁꯥꯏ ꯃꯆꯥꯖꯥ, ꯅꯣꯡꯉꯥꯟꯕꯗꯒꯤ ꯅꯨꯃꯤꯠ ꯇꯥꯕ ꯐꯥꯎꯕ ꯆꯤꯛꯅꯗꯨꯒꯤꯗ ꯇꯧꯔꯒ ꯂꯩꯕꯁꯤꯕꯨ ꯀꯔꯤꯅꯣꯕ ꯑꯩꯕꯣ?" ꯃꯃꯥꯅ ꯆꯩꯔꯛꯄꯗꯨꯗ ꯑꯅꯤꯗꯨ ꯆꯞ ꯂꯦꯞꯄꯤ꯫ ꯏꯔꯩꯅꯨꯗꯤ ꯐꯦꯠ ꯂꯩꯊꯣꯛꯇꯨꯅ ꯆꯪꯈ꯭ꯔꯦ꯫ ꯇꯣꯂꯦꯟꯗꯤ ꯄꯦꯔꯤ ꯄꯦꯔꯤ ꯂꯩꯍꯧꯔꯤ꯫ ꯇꯣꯂꯦꯟ ꯇꯨꯃꯤꯟꯅ ꯂꯦꯞꯂꯝꯕꯗꯒꯤ ꯍꯥꯏꯔꯛꯏ, "ꯏꯃꯥ, ꯉꯥꯃꯣꯛ ꯂꯩꯔꯛꯄ꯭ꯔꯥ?" ꯑꯇꯤꯌꯥꯉꯝꯕꯤ ꯑꯁꯥꯎꯕꯗꯨ ꯅꯦꯝꯊꯗ꯭ꯔꯤꯕꯅ ꯃꯆꯥꯗ ꯃꯃꯤꯠ ꯑꯗꯨ ꯐꯩꯅ ꯌꯦꯡꯂꯛꯏ꯫ ꯃꯃꯥꯒꯤ ꯃꯤꯠꯌꯦꯡꯗꯨ ꯎꯕꯗ ꯇꯣꯂꯦꯟꯅ ꯍꯥꯏꯔꯛꯏ, "ꯌꯥꯔꯅꯤ꯫ ꯁꯨꯝ ꯍꯪꯕꯅꯤꯗ꯫ ꯑꯩ ꯂꯥꯏꯔꯤꯛ ꯑꯧꯔꯥꯏꯔꯨꯔꯒꯦ, ꯏꯃꯥ꯫" ꯑꯗꯨ ꯍꯥꯏꯗꯨꯅ ꯃꯃꯥꯗ ꯀꯤꯔꯨꯞ ꯀꯤꯔꯨꯞ ꯌꯦꯡꯂꯝꯂꯒ ꯆꯪꯈ꯭ꯔꯦ꯫ ꯌꯥꯏꯁꯨꯡꯕꯅ, "ꯌꯥꯝꯕꯨꯡꯍꯜ, ꯇꯟꯖꯥꯁꯤ ꯆꯞ ꯆꯥꯔꯦ꯫ ꯄꯥꯕꯨꯡ ꯁꯅꯈ꯭ꯌꯥ ꯁꯅꯥ ꯀꯣꯅꯨꯡ ꯊꯥꯗꯣꯛꯇ꯭ꯔꯤꯉꯩꯁꯤꯗ ꯊꯕꯛ ꯑꯗꯣ ꯄꯥꯡꯊꯣꯛꯄ ꯍꯧꯔꯁꯤ꯫ ꯏꯆꯤꯜ ꯏꯅꯥꯎꯒꯤ ꯂꯥꯏꯕꯛ ꯐꯕꯅꯤ, ꯊꯤꯟꯊꯕ ꯐꯠꯇꯦ꯫ ꯃꯥꯡ ꯊꯥꯔꯣ, ꯌꯥꯏꯁꯨꯡꯕ, ꯃꯥꯡ ꯊꯥꯔꯣ꯫" ꯑꯁꯨꯝꯅ ꯃꯆꯤꯟ ꯃꯅꯥꯎ ꯑꯅꯤꯗꯨ ꯈꯥꯒꯦꯝꯕꯒꯤ ꯀꯥꯖꯥꯎ ꯑꯗꯨꯅ ꯂꯩꯔꯤꯕ ꯑꯗꯣꯝꯗ ꯂꯥꯛꯂꯝꯃꯤ꯫ ꯊꯣꯉꯥꯛꯄ ꯑꯗꯨꯅ ꯏꯅꯤꯡꯊꯧ ꯂꯦꯡꯁꯤꯟꯈꯤꯗꯦ ꯍꯥꯏꯗꯨꯅ ꯊꯤꯡꯅꯅꯕ ꯍꯣꯠꯅꯔꯛꯏ꯫ ꯑꯗꯨꯕꯨ ꯌꯥꯏꯕꯤꯔꯦꯜꯅ ꯍꯩꯅ ꯁꯤꯡꯅ ꯅꯤꯡꯊꯧꯒꯤ ꯌꯥꯊꯪꯅꯤ, ꯅꯤꯡꯊꯧꯅ ꯄꯥꯈꯣꯜ ꯊꯥꯔꯛꯄꯅꯤ ꯍꯥꯏꯕꯗꯒꯤ ꯊꯣꯉꯥꯛꯄꯗꯨꯁꯨ ꯌꯥꯏꯕꯤꯔꯦꯜ ꯑꯃꯗꯤ ꯌꯥꯏꯁꯨꯡꯕ ꯑꯣꯏꯕꯅ ꯊꯣꯏꯅ ꯑꯊꯤꯡꯕ ꯄꯤꯔꯛꯈꯤꯗ꯭ꯔꯦ꯫ ꯑꯁꯨꯝꯅ ꯃꯆꯤꯟ ꯃꯅꯥꯎ ꯑꯅꯤꯗꯨ ꯈꯥꯒꯦꯝꯕꯒꯤ ꯃꯅꯨꯡ ꯏꯊꯪ ꯊꯪꯕ ꯀꯥꯗꯨꯗ ꯊꯦꯠꯂꯤꯕ ꯑꯆꯧꯕ ꯑꯌꯦꯛꯄ ꯂꯥꯏ ꯑꯗꯨꯒꯤ ꯅꯥꯛꯇ ꯆꯪꯂꯛꯂꯝꯃꯤ꯫ ꯑꯌꯦꯛꯄ ꯂꯥꯏ ꯑꯗꯨ ꯃꯆꯤꯟ ꯃꯅꯥꯎ ꯆꯪꯗꯅ ꯇꯞꯅ ꯊꯥꯡꯊꯔꯝꯃꯤ꯫ ꯂꯥꯏ ꯑꯗꯨ ꯊꯥꯡꯊꯈ꯭ꯔꯕ ꯃꯇꯨꯡꯗꯗꯤ ꯎꯔꯦ ꯊꯣꯡ ꯃꯆꯥ ꯑꯃ ꯂꯩꯔꯝꯂꯤꯕꯗꯨ꯫ ꯃꯆꯤꯟ ꯃꯅꯥꯎ ꯑꯅꯤꯗꯨ ꯂꯥꯡꯇꯛꯅꯅ ꯌꯦꯡꯅꯩ, ꯑꯗꯨꯒ ꯌꯥꯏꯁꯨꯡꯕꯅ ꯊꯣꯡ ꯑꯗꯨ ꯇꯞꯅ ꯍꯥꯡꯗꯣꯛꯏ꯫ ꯑꯗꯨꯕꯨ ꯏꯃꯝ ꯃꯝꯃꯤ, ꯏꯁꯨꯛ ꯁꯨꯛꯏ꯫ ꯃꯩꯔꯥ ꯑꯃꯒꯤ ꯃꯇꯦꯡ ꯌꯥꯎꯗ꯭ꯔꯕꯗ ꯀꯔꯤꯁꯨ ꯎꯕ ꯐꯪꯂꯣꯏ꯫ ꯌꯥꯏꯕꯤꯔꯦꯜ ꯊꯤꯟꯊꯕ ꯇꯧꯗꯅ ꯑꯅꯛꯄꯗ ꯂꯩꯔꯝꯕ ꯃꯩꯔꯥ ꯑꯃ ꯁꯠ ꯆꯨꯈꯠꯂꯝꯃꯤ, ꯑꯗꯨꯒ ꯃꯆꯤꯟ ꯃꯅꯥꯎ ꯑꯅꯤꯗꯨ ꯇꯞꯅ ꯇꯞꯅ ꯆꯪꯁꯤꯟꯈꯤꯔꯝꯃꯤ꯫ ꯈꯔ ꯆꯪꯁꯤꯜꯂꯛꯄꯒ ꯀꯔꯤꯒꯨꯝꯕ ꯑꯃ ꯂꯩꯔꯝꯂꯤꯕꯗꯨ ꯎꯔꯦ꯫ ꯃꯆꯤꯟ ꯃꯅꯥꯎ ꯑꯅꯤꯗꯨ ꯑꯃꯝꯕ ꯑꯗꯨꯗ ꯂꯩꯔꯝꯂꯤꯕ ꯐꯤꯕꯝ ꯑꯗꯨ ꯎꯕꯗ ꯁ꯭ꯋꯥꯏ ꯂꯥꯎꯈꯤ꯫ ꯁꯔꯨ ꯄꯣꯂꯥꯡꯒ ꯃꯥꯟꯅꯔꯕ ꯍꯛꯆꯥꯡ ꯑꯃ, ꯏ ꯊꯥꯡꯗ꯭ꯔꯕ ꯀꯨꯆꯨꯅꯤ꯫ ꯄꯣꯛꯅ ꯄꯨꯡꯉꯧ ꯉꯧꯅ ꯍꯧꯔꯕ ꯑꯁꯥꯡꯕ ꯁꯝꯂꯥꯡ꯫ ꯂꯩꯔꯝꯂꯤꯕ ꯅꯨꯄꯤ ꯑꯗꯨꯅ ꯁꯨꯛꯌꯦꯡ ꯌꯦꯡꯂꯛꯇ ꯌꯥꯝꯅ ꯁꯣꯟꯅ ꯍꯥꯏꯔꯛꯏ, "ꯅꯍꯥꯛꯀꯤꯁꯨ ꯃꯍꯩ ꯂꯥꯛꯈꯤꯒꯅꯤ꯫ ꯅꯍꯥꯛꯅ ꯈꯨꯠꯂꯥꯏꯒꯨꯝꯅ ꯁꯤꯖꯤꯟꯅꯅꯤꯡꯕ ꯃꯑꯣꯡꯗ ꯁꯤꯖꯤꯟꯅꯔꯤꯕ, ꯅꯍꯥꯛꯅ ꯈꯨꯠꯂꯥꯏꯅꯤ ꯈꯟꯖꯔꯤꯕ ꯑꯗꯨꯅ ꯅꯍꯥꯛꯀꯤ ꯍꯛꯆꯥꯡꯗ ꯆꯦꯜꯂꯤꯕ ꯍꯨꯒꯤ ꯃꯁꯛ ꯑꯣꯏꯔꯕ ꯏꯈꯦꯡ ꯑꯗꯣ ꯅꯍꯥꯛꯀꯤ ꯍꯛꯆꯥꯡ ꯃꯅꯨꯡꯗ ꯂꯩꯕ ꯉꯝꯍꯟꯗ ꯁꯅꯥ ꯀꯣꯅꯨꯡꯗ ꯆꯦꯟꯊꯍꯜꯂꯛꯈꯤꯒꯅꯤ꯫ ꯑꯩꯍꯥꯛꯄꯨ ꯅꯪꯅ ꯈꯨꯗꯨꯝ ꯆꯟꯕ ꯉꯝꯈ꯭ꯔꯕꯁꯨ, ꯃꯤꯀꯨꯞ ꯈꯨꯗꯤꯡ ꯑꯩꯒꯤ ꯄꯤꯔꯥꯡꯁꯤꯡ ꯑꯁꯤꯒ ꯂꯣꯏꯅꯅ ꯅꯍꯥꯛꯀꯤ ꯅꯊꯛꯇ ꯑꯩꯅ ꯃꯄꯣꯛ ꯃꯄꯣꯛ ꯈꯨꯗꯤꯡꯗ ꯅꯣꯔꯣꯛ ꯍꯥꯏꯕꯗꯨꯗꯒꯤ ꯊꯣꯛꯄ ꯉꯝꯗ ꯂꯩꯅꯅꯕ ꯁꯥꯞ ꯁꯣꯜꯂꯤꯕꯅꯤ꯫" ꯌꯥꯏꯕꯤꯔꯦꯜ ꯑꯃꯗꯤ ꯌꯥꯏꯁꯨꯡꯕ ꯃꯆꯤꯟꯗꯒꯤ ꯈꯪꯍꯥꯏ ꯍꯥꯏꯗꯣꯔꯛꯏ, "ꯏꯃꯥ!" ꯍꯤꯌꯥꯏꯅꯨ ꯇꯨ ꯈ꯭ꯌꯥꯎ ꯆꯨꯡꯏ꯫ ꯆꯪꯂꯛꯂꯤꯕ ꯑꯅꯤ ꯑꯗꯨꯗ ꯈꯪꯌꯦꯡ ꯌꯦꯡꯂꯛꯏ, ꯑꯗꯨꯒ ꯆꯤꯡꯅꯅ ꯍꯪꯂꯛꯏ, "ꯀꯅꯥ? ꯅꯈꯣꯏ ꯑꯅꯤ ꯀꯅꯥꯅꯣ? ꯑꯩꯕꯨ ꯏꯃꯥ ꯍꯥꯏꯅ ꯀꯧꯔꯤꯕ ꯅꯈꯣꯏ ꯑꯅꯤ ꯀꯅꯥ? ꯈꯥꯒꯦꯝꯕ ꯅꯠꯇꯅ ꯃꯐꯝ ꯑꯁꯤꯗ ꯀꯅꯥ ꯑꯃꯠꯇ ꯂꯥꯛꯈꯤ? ꯍꯥꯏꯌꯨ, ꯅꯈꯣꯏ ꯑꯅꯤ ꯀꯅꯥꯅꯣ? ꯑꯩꯒꯤ ꯆꯤꯡꯅꯕꯁꯦ ꯑꯃꯨꯛꯇ ꯀꯣꯛꯍꯜꯂꯨ꯫" ꯌꯥꯏꯕꯤꯔꯦꯜ ꯑꯃꯗꯤ ꯌꯥꯏꯁꯨꯡꯕ꯫ ꯌꯥꯏꯕꯤꯔꯦꯜꯅ ꯍꯥꯏꯔꯛꯄꯅꯤ꯫ ꯄꯤ ꯂꯣꯏꯗꯨꯅ ꯀꯪꯈ꯭ꯔꯕ ꯍꯤꯌꯥꯏꯅꯨꯅ ꯍꯣꯡꯅꯅ ꯑꯃꯨꯛ ꯄꯤꯔꯥꯡ ꯁꯤꯟꯊꯔꯛꯂꯦ꯫ "ꯑꯩꯒꯤ ꯏꯆꯥ ꯌꯥꯏꯕꯤꯔꯦꯜ, ꯌꯥꯏꯁꯨꯡꯕ, ꯅꯈꯣꯏ ꯑꯅꯤꯕꯨ, ꯑꯩꯒꯤ ꯏꯆꯥ ꯌꯥꯏꯕꯤꯔꯦꯜ ꯑꯃꯗꯤ ꯌꯥꯏꯁꯨꯡꯕ꯫ ꯁꯅꯥꯈ꯭ꯌꯥ ꯏꯕꯨꯡꯉꯣ, ꯅꯍꯥꯛꯀꯤ ꯄꯥꯔꯤ ꯑꯅꯤꯁꯦ ꯉꯁꯤꯗꯤ ꯅꯍꯥꯛꯀꯨꯝꯅ ꯃꯇꯤꯛ ꯂꯩꯅ ꯃꯃꯥ ꯑꯩꯒꯤ ꯏꯃꯥꯡꯗ ꯂꯦꯞꯂꯔꯦ꯫ ꯂꯥꯎ, ꯏꯃꯥꯒꯤ ꯄꯥꯔꯤ ꯑꯅꯤꯃꯛ ꯏꯃꯥ ꯀꯣꯟꯒꯦ ꯂꯥꯎ꯫" ꯌꯥꯏꯕꯤꯔꯦꯜ ꯑꯃꯗꯤ ꯌꯥꯏꯁꯨꯡꯕ ꯃꯃꯥꯕꯨ ꯆꯦꯠꯅ ꯀꯣꯟꯈꯤ꯫ ꯃꯃꯥꯒꯤ ꯑꯣꯏꯔꯝꯂꯤꯕ ꯐꯤꯕꯝ ꯑꯗꯨ ꯎꯕꯗ ꯊꯃꯣꯏ ꯃꯆꯦꯠ ꯇꯥꯅ ꯀꯥꯏꯈꯤ꯫ ꯈꯥꯒꯦꯝꯕꯕꯨ ꯃꯕꯨꯛꯅꯤꯡꯗ ꯍꯦꯟꯅ ꯍꯦꯟꯅ ꯁꯤꯡꯅꯕꯁꯨ ꯍꯦꯟꯒꯠꯂꯛꯏ꯫ ꯂꯨꯋꯥꯡ ꯂꯩꯃꯅ ꯏꯔꯩꯅꯨꯒꯤ ꯌꯨꯝꯗ ꯂꯥꯛꯂꯝꯃꯤ꯫ ꯂꯨꯋꯥꯡ ꯂꯩꯃꯅ, "ꯀꯩꯅꯣ ꯏꯕꯦꯝꯃ, ꯌꯨꯝꯗꯒꯤ ꯃꯄꯥꯟꯒ ꯑꯝꯇ ꯊꯣꯛꯈꯤꯗ꯭ꯔꯦ? ꯌꯥꯝꯅ ꯂꯦꯝꯈꯤꯕꯒꯤ ꯃꯑꯣꯡꯅꯤꯅꯦ꯫" "ꯂꯦꯝꯕꯒꯤ ꯋꯥ ꯅꯠꯇꯦ ꯏꯕꯦꯝꯃ, ꯅꯍꯥꯟꯗꯒꯤ ꯀꯟꯅ ꯂꯥꯏꯀꯠꯅꯔꯤ ꯑꯩ꯫" "ꯑꯦ, ꯀꯩꯗꯧꯔꯕ?" "ꯀꯗꯥꯏꯗꯒꯤ ꯈꯪꯅꯤꯒꯦ? ꯅꯪꯗꯤ ꯂꯥꯛꯁꯨ ꯂꯥꯛꯇ꯭ꯔꯒ꯫" "ꯍꯣꯏꯅꯦ, ꯑꯗꯨ ꯀꯩꯗꯧꯔꯒꯦꯕ?" "ꯅꯍꯥꯟ ꯅꯣꯡꯃ ꯑꯃ ꯏꯕꯥꯅꯤꯅ ꯅꯣꯡ ꯃꯔꯛꯇ ꯏꯟ ꯆꯤꯡꯉꯨꯕꯗꯣ, ꯑꯗꯨ ꯍꯜꯂꯛꯑꯒ ꯍꯩ ꯆꯥꯅꯤꯡꯉꯦꯅ ꯐꯖꯅ ꯃꯦꯠꯂꯒ ꯆꯥꯁꯤꯜꯂꯨꯔꯦ꯫ ꯑꯗꯒꯤꯗꯤ ꯍꯥꯝꯊꯔꯤꯅꯤ꯫ ꯂꯣꯏꯔꯦ, ꯗꯤꯍꯦꯒꯅꯦ ꯂꯣꯏ ꯄꯠꯂꯦ꯫" "ꯑꯣ, ꯇꯧꯅꯤꯅꯦ꯫ ꯅꯁꯥꯅ ꯅꯥꯖꯒꯦꯅ ꯕꯥꯔꯇꯣꯟ ꯊꯥꯔꯗꯤ ꯅꯥꯕ ꯇꯥꯕꯅꯤ꯫ ꯃꯤꯅ ꯈꯪꯆꯥ ꯆꯥꯅꯤꯡꯉꯛꯄꯕꯨ ꯀꯩꯅꯣ? ꯁꯣꯅꯣꯁꯤꯗꯤ꯫" ꯉꯁꯤꯇꯅꯦ ꯈꯔ ꯍꯧꯒꯠꯂꯛꯏꯁꯦ ꯑꯩꯅ꯫ ꯐꯔꯦ ꯐꯔꯦ, ꯑꯗꯨꯗꯤ ꯅꯥꯕ ꯐꯅꯕꯅꯦ ꯍꯤꯗꯥꯛ ꯇꯧꯒꯦ ꯑꯩ꯫ ꯅꯪꯗꯤ ꯀꯩꯗꯧꯗꯣꯏꯕ? ꯁꯤꯡꯖꯨ ꯆꯥꯅꯤꯡꯉꯦꯅ ꯅꯪ ꯍꯧꯕ ꯂꯥꯛꯏꯅꯦ ꯑꯩꯒꯤꯁꯦ꯫ ꯉꯝꯖꯔꯔꯣꯏ꯫ ꯆꯣ, ꯐꯅꯦꯛ ꯑꯃ ꯍꯣꯡꯉꯣ꯫ ꯈꯨꯟꯖꯤꯟꯒꯤ ꯑꯕꯣꯛ ꯀꯨꯁꯨꯝꯒꯤ ꯁꯤꯡꯖꯨꯗꯣ ꯆꯥꯎꯁꯦꯕ꯫ ꯇꯜꯂꯦ, ꯇꯜꯂꯦ꯫ ꯑꯩ ꯅꯍꯥꯟ ꯈꯠꯅꯈꯤꯕꯗ ꯉꯥꯏꯔꯤ, ꯕꯣꯔꯥ ꯍꯥꯞꯄ ꯌꯥꯗꯕꯩ꯫ ꯆꯠꯂꯣꯍꯦ, ꯅꯍꯥꯟꯅ ꯀꯥꯎꯔꯝꯃꯅꯤ꯫ ꯄꯦꯡ ꯆꯣꯏꯕ ꯍꯧꯔꯕꯅꯦ ꯑꯗꯨ ꯍꯅꯨꯕꯤꯗꯣ꯫ ꯁꯤꯡꯖꯨ ꯃꯌꯥꯟ ꯊꯤꯅꯅꯕ ꯍꯣꯠꯅꯕꯗ ꯅꯪꯒ ꯑꯝꯇ ꯅꯤꯡꯁꯤꯡꯉꯝꯃꯔꯣꯏ꯫ ꯌꯥꯔꯦ, ꯆꯠꯂꯣ ꯑꯝꯇ ꯕꯕꯠ꯫ ꯀꯨꯁꯨꯝꯒꯤ ꯁꯤꯡꯖꯨꯅ ꯁꯦꯝꯖꯤꯟꯈ꯭ꯔꯕꯣ ꯅꯪ? ꯍꯣꯏ, ꯁꯦꯝꯖꯟꯈ꯭ꯔꯦ꯫ ꯃꯆꯥꯅꯨꯄꯥ ꯏꯔꯨ ꯂꯨꯅꯤ ꯈꯪꯗꯕꯗꯨꯒꯤ ꯅꯨꯄꯤ ꯑꯣꯏꯅꯅꯕ ꯁꯦꯝꯖꯤꯜꯂꯤ ꯑꯣꯏꯔꯝꯅꯤ꯫ ꯇꯨꯀꯠꯆꯩꯍꯦ! ꯑꯁꯨꯝꯅ ꯑꯅꯤꯗꯨ ꯁꯤꯡꯖꯨ ꯆꯥꯕꯅꯤ ꯍꯥꯏꯅ ꯈꯨꯜꯒꯤ ꯈꯨꯟꯖꯤꯟ ꯇꯝꯅ ꯊꯣꯔꯛꯂꯝꯃꯤ꯫ ꯂꯨꯋꯥꯡꯅ, "ꯑꯕꯣꯛ, ꯁꯤꯡꯖꯨ ꯈꯤꯇ ꯇꯣꯠꯄꯤꯔꯛꯎꯕ꯫ ꯃꯣꯔꯣꯛꯇꯣ ꯌꯥꯝ ꯍꯥꯞꯄꯤꯔꯛꯎꯀꯣ꯫" "ꯂꯨꯋꯥꯡ ꯂꯩꯃ, ꯅꯪꯒꯤ ꯃꯣꯔꯣꯛꯁꯦ ꯆꯥꯁꯨ ꯆꯥꯈ꯭ꯔꯦꯗ꯫ ꯅꯕꯨꯛꯀꯥꯗꯨ ꯆꯥꯛꯇꯕ꯭ꯔꯥ ꯏꯃꯦ ꯅꯪꯕꯣ?" "ꯆꯥꯛꯇ꯭ꯔꯗꯤ ꯀꯩꯅꯣ ꯑꯕꯣꯛ? ꯄꯨꯛ ꯆꯥꯛꯈꯩ ꯆꯥꯕꯗꯨꯅ ꯃꯍꯥꯎ ꯂꯩꯕ ꯍꯦꯜꯂꯦ꯫" "ꯌꯥꯔꯦ ꯑꯉꯥꯎꯕꯤ, ꯅꯪꯅꯦ ꯇꯣꯉꯥꯟꯅ ꯃꯣꯔꯣꯛꯇꯣ ꯆꯤꯛꯆꯧ꯫ ꯑꯕꯣꯛ, ꯃꯣꯔꯣꯛꯇꯣ ꯌꯥꯝ ꯍꯥꯞꯄꯤꯔꯛꯀꯅꯨ, ꯇꯣꯉꯥꯟꯅ ꯆꯤꯛꯅꯅꯕ ꯑꯣꯏꯅ ꯄꯤꯕꯤꯔꯛꯑꯣ꯫" "ꯉꯁꯤꯗꯤ ꯋꯥ ꯃꯥꯟꯅꯗꯦꯗ, ꯊꯋꯥꯏꯒ ꯍꯛꯆꯥꯡꯒꯁꯦ꯫" "ꯍꯣꯏꯅꯦ, ꯆꯥꯛꯆꯥ ꯉꯥꯆꯥ ꯀꯥꯝꯕꯒꯤ ꯃꯅꯤꯡ ꯊꯣꯡꯖꯥꯎꯗꯣ ꯅꯣꯡ ꯅꯤꯅꯤ ꯀꯨꯜꯂꯨꯔꯦꯌꯦ ꯑꯕꯣꯛ, ꯑꯗꯨꯅꯅꯤ꯫" "ꯏꯍꯦ, ꯑꯣꯟꯊꯣꯛꯏꯗꯀꯣ ꯑꯉꯥꯎꯕꯤꯁꯥ꯫" ꯂꯨꯋꯥꯡ ꯅꯥꯀꯜ ꯑꯃꯔꯣꯝꯗ ꯌꯦꯡꯗꯨꯅ ꯍꯥꯏꯔꯛꯏ꯫ "ꯑꯦ, ꯏꯔꯩ, ꯑꯥꯗꯩꯁꯤꯕꯨ ꯅꯍꯥꯟꯒꯤꯗꯨ ꯅꯠꯇ꯭ꯔꯣ?" "ꯀꯩꯅꯣ?" "ꯑꯣ, ꯁꯤꯡꯖꯨꯗ ꯌꯦꯡꯉꯣ ꯍꯥꯏꯕ ꯅꯠꯇꯦ, ꯁꯣꯝꯗ ꯌꯦꯡꯉꯣ ꯑꯉꯥꯎꯕꯤ꯫" "ꯀꯥꯏꯗꯅꯣ?" ꯑꯁꯤ ꯍꯥꯏꯗꯨꯅ ꯂꯩꯊꯣꯔꯛꯄꯗ ꯎꯔꯦ ꯈꯔ ꯂꯥꯞꯇꯛꯅ ꯅꯨꯄꯥ ꯑꯃ ꯁꯒꯣꯜꯗꯒꯤ ꯀꯨꯝꯊꯔꯛꯂꯤꯕꯗꯨ꯫ "ꯑꯌꯥ, ꯃꯥꯅꯦ꯫" ꯃꯤꯀꯨꯞ ꯐꯥꯍꯧꯗꯦ ꯏꯔꯩ ꯍꯣꯠꯇꯅ ꯆꯦꯟꯈꯤ꯫ ꯂꯨꯋꯥꯡꯅ ꯂꯥꯎꯍꯧꯏ, "ꯉꯥꯏꯈꯣꯅꯦ!" ꯑꯕꯣꯛꯇ ꯑꯣꯟꯁꯤꯟꯗꯨꯅ ꯍꯥꯏꯔꯝꯃꯤ, "ꯑꯕꯣꯛ, ꯁꯤꯡꯖꯨꯗꯣ ꯐꯖꯅ ꯇꯣꯠꯄꯤꯔꯝꯃꯨ, ꯑꯩꯈꯣꯏ ꯑꯅꯤ ꯑꯃꯨꯛ ꯂꯥꯛꯈꯤꯅꯤ꯫" ꯑꯁꯤ ꯍꯥꯏꯗꯨꯅ ꯃꯥꯁꯨ ꯏꯔꯩꯕꯨ ꯇꯥꯟꯅꯔꯛꯏ꯫ ꯏꯔꯩꯅ, "ꯌꯥꯝꯕꯨꯡ, ꯅꯪ ꯑꯩ ꯎꯅꯕ ꯂꯥꯛꯏꯔꯥ?" ꯌꯥꯏꯁꯨꯡꯕ ꯈꯪꯍꯧꯗꯅ ꯅꯨꯄꯤ ꯑꯃ ꯆꯪꯁꯤꯜꯂꯛꯂꯒ ꯍꯥꯏꯔꯛꯂꯤꯕ ꯋꯥꯗꯨꯗ ꯏꯉꯛ ꯉꯛꯅ ꯌꯦꯡꯗꯨꯅ ꯂꯩꯔꯤ꯫ ꯂꯥꯞꯇꯛꯅ ꯅꯨꯄꯤ ꯑꯃꯁꯨ ꯆꯦꯜꯂꯛꯂꯤꯕꯗꯨ ꯎꯔꯦ꯫ ꯃꯇꯣꯝꯇ ꯋꯥꯈꯜꯗ ꯈꯜꯂꯤ, "ꯑꯉꯥꯎꯕꯤ ꯑꯣꯏꯔ ꯃꯥꯜꯂꯤꯅꯦ꯫ ꯃꯁꯛ ꯏꯐ ꯐꯖꯈꯩ ꯄꯥꯝꯃꯨꯏꯗ꯫" ꯃꯥꯒꯤ ꯆꯥꯅꯅꯕꯅꯤ ꯍꯥꯏꯅ ꯑꯆꯥ ꯑꯊꯛ ꯈꯔ ꯌꯣꯝꯗꯨꯅ ꯄꯨꯔꯛꯂꯤꯕ ꯑꯗꯨ ꯂꯩꯊꯣꯔꯛꯇꯨꯅ ꯏꯔꯩꯅꯨꯗ ꯄꯤꯔꯛꯏ꯫ "ꯁꯦ, ꯂꯧꯁꯤꯜꯂꯣ꯫ ꯑꯗꯨ ꯆꯥꯕ ꯌꯥꯕꯅꯤ꯫ ꯑꯗꯨ ꯆꯥꯎꯀꯣ꯫ ꯑꯗꯨꯒꯅꯦ, ꯅꯆꯦꯁꯤꯒ ꯌꯨꯝꯗ ꯅꯤꯡꯊꯤꯅ ꯍꯟꯃꯤꯟꯅꯧ꯫ ꯑꯇꯣꯞꯄꯗ ꯑꯃꯨꯛ ꯆꯦꯟꯈ꯭ꯔꯅꯨꯀꯣ꯫" ꯌꯥꯏꯁꯨꯡꯕꯒꯤ ꯃꯇꯧ ꯑꯗꯨꯗ ꯏꯔꯩꯅꯨ ꯏꯉꯛ ꯉꯛꯅ ꯃꯃꯤꯠ ꯑꯗꯨ ꯂꯥꯎꯊꯣꯛꯇꯨꯅ ꯌꯥꯏꯁꯨꯡꯕꯗ ꯌꯦꯡꯗꯨꯅ ꯂꯩꯔꯤ꯫ ꯂꯨꯋꯥꯡꯁꯨ ꯌꯧꯁꯤꯜꯂꯛꯏ꯫ ꯑꯅꯤꯗꯨꯒꯤ ꯃꯑꯣꯡꯗꯨꯗ ꯃꯥꯁꯨ ꯑꯃꯗ ꯑꯃꯨꯛ ꯌꯦꯡ, ꯑꯃꯗ ꯑꯃꯨꯛ ꯌꯦꯡ ꯇꯧꯗꯨꯅ ꯂꯦꯞꯂꯤ꯫ "ꯅꯅꯥꯎꯅꯨꯄꯤꯁꯦ ꯆꯦꯛꯁꯤꯟꯅ ꯊꯝꯃꯨ꯫ ꯃꯄꯥꯟ ꯂꯤꯄꯥꯟꯗ ꯄꯪꯄꯨꯗ ꯄꯨꯊꯣꯛꯀꯅꯨ꯫ ꯁꯦꯟꯅꯕ ꯉꯝꯃꯣꯏꯗꯣꯏ ꯑꯣꯏꯔꯗꯤ꯫ ꯃꯤ ꯌꯥꯝ ꯐꯠꯇꯦꯀꯣ꯫ ꯐꯠꯇ ꯅꯨꯡꯗ ꯊꯣꯛꯄꯁꯨ ꯀꯅꯥꯅ ꯈꯪ? ꯅꯁꯛꯁꯨ ꯂꯣꯏꯅ ꯐꯖꯩ ꯅꯈꯣꯏ ꯑꯅꯤ꯫ ꯆꯦꯛꯁꯤꯜꯂꯨ ꯌꯥꯔꯤꯕ ꯃꯈꯩ꯫ ꯆꯦꯛꯁꯤꯟꯕ ꯍꯥꯏꯕꯁꯤꯅ ꯈ꯭ꯋꯥꯏꯗꯒꯤ ꯐꯕꯅꯤ꯫" ꯌꯥꯏꯁꯨꯡꯕꯒꯤ ꯋꯥꯗꯨꯗ ꯂꯨꯋꯥꯡꯂꯩꯃ ꯑꯃꯨꯛ ꯍꯟꯅ ꯉꯥꯎꯗꯨꯅ ꯌꯦꯡꯂꯤ ꯌꯥꯏꯁꯨꯡꯕꯕꯨ꯫ ꯌꯥꯏꯁꯨꯡꯕ ꯅꯣꯛꯃꯤ ꯅꯣꯛꯃꯤ ꯇꯧꯗꯨꯅ ꯂꯨꯋꯥꯡꯗ ꯌꯦꯡꯂꯒ ꯃꯈꯥ ꯇꯥꯔꯛꯏ꯫ "ꯑꯗꯣ ꯅꯪꯒꯤ ꯅꯃꯤꯡꯗꯤ ꯀꯔꯤ ꯀꯧꯏ?" "ꯏꯔꯩꯅꯨ꯫" ꯌꯥꯏꯁꯨꯡꯕꯒꯤ ꯃꯑꯣꯡꯗꯨꯗ ꯊꯃꯣꯏ ꯀꯥꯏꯅ ꯌꯥꯏꯁꯨꯡꯕꯕꯨ ꯌꯦꯡꯗꯨꯅ ꯑꯗꯨꯃꯛ ꯂꯦꯞꯂꯤ꯫ ꯂꯨꯋꯥꯡꯅ ꯀꯩꯁꯨ ꯈꯨꯝꯂꯛꯇ꯭ꯔꯕ ꯑꯗꯨꯗ ꯌꯥꯏꯁꯨꯡꯕ ꯑꯃꯨꯛꯀꯁꯨ ꯍꯪꯂꯛꯏ꯫ "ꯃꯤꯡꯗꯣ ꯀꯩ ꯍꯥꯏꯕꯅꯣ?" ꯂꯨꯋꯥꯡꯅ, "ꯑꯩꯒꯤꯔꯣ?" "ꯍꯣꯏ꯫" "ꯂꯨꯋꯥꯡꯂꯩꯃ꯫" "ꯂꯨꯋꯥꯡ ꯌꯦꯛꯂꯣ?" "ꯍꯣꯏ꯫" "ꯑꯣ, ꯀꯩꯁꯨ ꯀꯥꯏꯗꯦ꯫ ꯌꯥꯏ, ꯌꯥꯏ꯫" ꯂꯨꯋꯥꯡ ꯏꯔꯩꯗ ꯑꯣꯟꯁꯤꯟꯗꯨꯅ, "ꯆꯠꯂꯁꯤꯔꯥ?" ꯑꯅꯤꯗꯨ ꯃꯥꯏ ꯂꯩꯗꯨꯅ ꯂꯥꯛꯏ꯫ ꯆꯠꯅ ꯆꯠꯅ ꯏꯔꯩꯅ ꯍꯥꯏꯔꯛꯏ, "ꯂꯨꯋꯥꯡ, ꯅꯪꯗꯤ ꯅꯔꯥꯏꯕꯛ ꯐꯩ꯫" "ꯀꯔꯤꯗ ꯐꯔꯒꯦ?" "ꯃꯥꯅ ꯅꯪꯕꯨ ꯄꯥꯝꯖꯅ ꯌꯦꯡꯍꯧꯔꯤꯕ ꯃꯤꯠꯌꯦꯡ ꯑꯗꯨꯅ ꯇꯥꯛꯂꯤ꯫" "ꯑꯁ, ꯀꯩꯅꯣ ꯁꯦꯔꯥꯟ ꯇꯨꯔꯥꯟ ꯉꯥꯡꯒꯅꯨ꯫ ꯑꯩ ꯒ꯭ꯌꯥꯟ ꯑꯝꯇ ꯇꯥꯗꯦ꯫" "ꯑꯩ ꯉꯁꯤꯗꯤ ꯅꯪꯒꯤ ꯃꯥꯡꯗ ꯌꯥꯝ ꯏꯀꯥꯏ, ꯂꯨꯋꯥꯡ꯫" "ꯑꯁ, ꯇꯥꯅꯤꯡꯗꯦꯍꯦ ꯑꯝꯇ, ꯀꯩꯅꯣꯃꯤ?" ꯏꯔꯩꯅꯨ ꯑꯋꯥꯕ ꯄꯨꯝꯕ ꯂꯣꯠꯁꯤꯟꯗꯨꯅ ꯍꯥꯏꯔꯛꯏ, "ꯅꯪꯒꯤ ꯆꯨꯝ ꯃꯥꯟꯕ ꯃꯤꯠ ꯌꯥꯝꯕ ꯅꯨꯄꯥꯗꯨꯗ ꯂꯩꯗꯣꯏ ꯁꯔꯨꯛꯄꯨꯗꯤꯅꯦ, ꯑꯁꯤꯒꯤ ꯁꯥꯐꯕꯁꯤꯗ ꯂꯩꯔꯗꯤ ꯅꯪ ꯃꯍꯥꯔꯥꯅꯤꯒꯥꯏꯗꯣ ꯑꯣꯏꯗꯧꯔꯤꯕꯅꯤ꯫" "ꯄꯪꯒꯅꯨ ꯑꯉꯥꯎꯕꯤ, ꯅꯍꯥꯟꯇ ꯅꯠꯇ꯭ꯔꯣ ꯅꯨꯄꯤ ꯑꯃ ꯂꯣꯟꯅ ꯀꯣꯏꯔꯝꯃꯦꯅ ꯁꯨꯒꯠꯇꯅ ꯀꯞꯈꯤꯕꯗꯣ? ꯌꯥꯔꯦ, ꯇꯣꯛꯅꯔꯣ ꯃꯍꯥ ꯆꯨꯝ ꯃꯥꯟꯕꯗꯣ꯫" "ꯑꯁ, ꯃꯥꯕꯨꯗꯤ ꯅꯍꯥꯟꯅ ꯇꯣꯛꯅꯔꯦ꯫ ꯃꯥꯒꯤ ꯋꯥꯈꯜꯒꯅꯦ ꯀꯥꯎꯕ ꯇꯝꯃꯕꯅꯦ ꯑꯩ꯫" "ꯍꯣ, ꯌꯥꯔꯦ ꯑꯗꯨꯏꯗꯤ꯫ ꯀꯩꯅꯣ ꯁꯤꯕꯨ ꯉꯥꯎꯔꯖꯥꯠꯂꯣ? ꯅꯍꯥꯟꯅ ꯑꯃ, ꯉꯁꯤꯅ ꯑꯃ꯫ ꯈꯪꯗꯦ, ꯈꯪꯗꯦ꯫ ꯅꯨꯄꯥꯒ ꯑꯝꯇ ꯃꯣꯔꯣꯛꯇꯣ ꯈꯔ ꯌꯥꯝꯅ ꯍꯥꯞꯄꯒ ꯁꯤꯡꯖꯨꯗꯣ ꯑꯝꯇ ꯄꯦꯟꯅ ꯆꯥꯎꯁꯤ ꯂꯥꯎ꯫" ꯑꯍꯤꯡꯒꯤ ꯃꯇꯝꯅꯤ꯫ ꯈꯥꯒꯦꯝꯕ ꯉꯁꯤꯁꯨ ꯑꯍꯤꯡ ꯅꯣꯡꯌꯥꯏ ꯆꯕꯨꯛ ꯑꯗꯨꯗ ꯈꯣꯟꯖꯦꯜ ꯑꯃꯅ ꯃꯤꯀꯞ ꯊꯣꯛꯍꯜꯂꯦ꯫ ꯇꯨꯝꯁꯤꯟꯕ ꯌꯥꯗ ꯐꯨꯛ ꯍꯧꯒꯠꯇꯨꯅ ꯐꯃꯨꯡ ꯃꯌꯥꯏ ꯆꯕꯨꯛꯇ ꯐꯝꯂꯤ꯫ ꯁꯨꯔ ꯇꯥꯅ ꯉꯪꯂꯤꯕ ꯈꯣꯟꯖꯦꯜ ꯑꯗꯨꯒꯤ ꯅꯥꯛꯇ ꯇꯞꯅ ꯇꯞꯅ ꯆꯪꯁꯤꯜꯂꯛꯏ꯫ ꯑꯌꯦꯛꯄ ꯂꯥꯏ ꯑꯗꯨꯒꯤ ꯃꯔꯨꯝꯗ ꯀꯅꯥ ꯈꯪꯍꯟꯗꯅ ꯊꯝꯂꯤꯕ ꯀꯥ ꯑꯗꯨꯗ ꯆꯪꯂꯛꯏ꯫ ꯎꯔꯦ ꯍꯤꯌꯥꯏꯅꯨꯅ ꯅꯤꯡꯉꯥꯏꯗꯅ ꯐꯝꯗꯨꯅ ꯅꯨꯡꯁꯤꯕ ꯁꯨꯔꯗ ꯏꯁꯩ ꯉꯪꯂꯤꯕꯗꯨ꯫ ꯈꯥꯒꯦꯝꯕ ꯅꯣꯛꯈ꯭ꯔꯦꯝꯅꯗꯨꯅ ꯍꯥꯏꯔꯛꯏ, "ꯅꯪꯅ ꯑꯍꯤꯡ ꯊꯦꯡꯂ ꯊꯦꯡꯂꯒ ꯑꯩꯕꯨ ꯍꯧꯗꯣꯛꯂꯤꯕꯁꯤ ꯀꯔꯤꯒꯤꯅꯣ? ꯑꯩꯕꯨ ꯌꯥꯝꯅ ꯅꯤꯡꯁꯤꯡꯉꯕ꯭ꯔꯣ ꯅꯪꯕꯣ?" ꯍꯤꯌꯥꯏꯅꯨ ꯅꯥꯆꯨꯡꯗ ꯑꯗꯨꯃꯛ ꯐꯝꯂꯤ꯫ ꯉꯪꯂꯝꯕ ꯏꯁꯩ ꯑꯗꯨꯁꯨ ꯂꯦꯞꯈ꯭ꯔꯦ꯫ ꯈꯥꯒꯦꯝꯕ ꯃꯈꯥ ꯇꯥꯔꯛꯏ, "ꯆꯔꯥ ꯇꯪꯈꯥꯏꯗꯃꯛ ꯆꯥꯔꯒ ꯅꯨꯡꯁꯥꯒꯤ ꯃꯁꯦꯛ ꯃꯉꯥꯜ ꯑꯃꯠꯇ ꯌꯩꯗ ꯂꯩꯔꯕꯁꯨ, ꯁꯔꯨꯗ ꯎꯟꯁꯥꯅ ꯀꯨꯞꯂꯕ ꯍꯛꯆꯥꯡ ꯑꯣꯏꯔꯕꯁꯨ, ꯅꯪꯒꯤ ꯐꯖꯕꯁꯦ ꯍꯟꯗꯦꯅꯦ꯫ ꯑꯩꯁꯦ ꯄꯨꯡꯉꯥꯎ ꯍꯦꯛ ꯉꯥꯎꯍꯜꯂꯤꯗ ꯍꯤꯌꯥꯏꯅꯨ, ꯍꯤꯌꯥꯏꯅꯨ ꯍꯥꯏꯕꯤ ꯅꯪꯅ꯫ ꯅꯪꯒꯤ ꯅꯇꯤꯛ ꯅꯒꯨꯜꯁꯦ ꯑꯗꯨꯛꯀꯤ ꯃꯇꯤꯛ ꯀꯜꯂꯤ꯫ ꯏꯌꯥꯝꯕꯗꯨꯒꯤ ꯄꯨꯟꯁꯤ ꯐꯥꯎꯕ ꯍꯥꯉꯨ ꯊꯣꯛꯇ ꯂꯣꯏꯁꯤꯟꯈꯤꯕ꯫ ꯀꯅꯥꯅ ꯀꯅꯥꯅꯣ, ꯀꯅꯥꯒꯤ ꯃꯔꯝꯗꯅꯣ? ꯍꯤꯌꯥꯏꯅꯨ, ꯅꯪꯒꯤ ꯍꯥꯛꯇꯛꯇꯒꯤꯅꯤ ꯑꯩꯅ ꯁꯥꯍꯤꯡ ꯆꯥꯕ ꯁꯥ ꯑꯣꯟꯈꯤꯕ꯫ ꯑꯩꯒꯤ ꯌꯥꯝꯕꯨꯡ ꯍꯜꯅ ꯅꯤꯡꯊꯧ ꯐꯝꯕꯥꯜꯗ ꯐꯝꯈ꯭ꯔꯕꯁꯨ, ꯌꯥꯝꯕꯨꯡ ꯍꯜꯕꯨ ꯆꯤꯡꯊꯗꯨꯅ ꯑꯩꯅ ꯅꯤꯡꯊꯧ ꯑꯣꯏꯒꯦ ꯈꯟꯕꯒꯤ ꯋꯥꯈꯜ ꯑꯩꯉꯣꯟꯗ ꯂꯩꯔꯝꯃꯤ꯫ ꯑꯗꯨꯕꯨ ꯑꯩꯅ ꯈ꯭ꯋꯥꯏꯗꯒꯤ ꯈꯣꯏꯗꯥꯖꯕꯤ ꯅꯪꯕꯨ ꯑꯩꯒꯤ ꯌꯥꯝꯕꯨꯡ ꯍꯜꯒꯤ ꯑꯣꯏꯈ꯭ꯔꯕꯗ ꯑꯩ ꯈꯥꯡꯗꯨꯅ ꯂꯩꯕ ꯉꯝꯈꯤꯗꯦ꯫ ꯅꯍꯥꯛꯀꯤ ꯅꯔꯥꯜꯅꯤ꯫ ꯅꯍꯥꯛꯅ ꯄꯨꯝꯅꯃꯛ ꯊꯣꯛꯍꯟꯈꯤꯕꯅꯤ꯫ ꯑꯩꯕꯨ ꯑꯉꯥꯎꯕ ꯑꯣꯏꯍꯟꯈꯤꯕꯁꯨ ꯅꯪꯅꯅꯤ꯫ ꯅꯔꯥꯜꯒꯤ ꯆꯩꯔꯥꯛꯅꯤ ꯍꯥꯏꯅ ꯈꯟꯖꯧ꯫" ꯑꯗꯨ ꯍꯥꯏꯗꯨꯅ ꯈꯥꯒꯦꯝꯕ ꯍꯤꯌꯥꯏꯅꯨꯒꯤ ꯅꯥꯛꯇ ꯆꯪꯁꯤꯜꯂꯛꯏ꯫ ꯁꯥꯒꯤ ꯋꯥꯈꯜ ꯆꯦꯟꯕ ꯈꯥꯒꯦꯝꯕꯅ ꯍꯤꯌꯥꯏꯅꯨꯕꯨ ꯁꯔꯥꯛ ꯇꯝꯒꯗꯕꯒꯤ ꯍꯣꯠꯅꯔꯛꯏ꯫ ꯇꯥꯟꯖꯥ ꯑꯗꯨꯗ ꯌꯥꯏꯕꯤꯔꯦꯜ ꯑꯃꯗꯤ ꯌꯥꯏꯁꯨꯝꯕ ꯈꯪꯍꯧꯗꯅ ꯆꯣꯡꯊꯣꯔꯛꯇꯨꯅ ꯍꯥꯏꯔꯛꯏ, "ꯅꯍꯥꯛꯀꯤ ꯑꯔꯣꯏꯕ ꯃꯤꯀꯨꯞꯀꯤꯗꯃꯛꯇ ꯉꯁꯤ ꯍꯥꯏꯕꯁꯦ ꯅꯪꯒꯤ ꯕꯤꯙꯤꯗ ꯊꯥꯗꯨꯅ ꯊꯝꯂꯝꯂꯕꯅꯤ꯫" ꯌꯥꯏꯁꯨꯝꯕꯅ, "ꯉꯁꯤꯗꯤ ꯏꯈꯨꯠ ꯄꯦꯟ ꯁꯥ ꯅꯪꯒꯤ ꯊꯋꯥꯏ ꯂꯧꯒꯅꯤ꯫ ꯃꯗꯨꯅ ꯂꯥꯏꯑꯣꯏꯈ꯭ꯔꯕ ꯑꯩꯒꯤ ꯏꯄꯥꯒꯤ ꯊꯋꯥꯏꯅ ꯁꯥꯟꯇꯤ ꯐꯪ ꯃꯄꯨꯒꯤ ꯈꯨꯌꯥꯗ ꯂꯩꯕ ꯑꯣꯏꯁꯅꯨ, ꯑꯃꯗꯤ ꯅꯍꯥꯛꯀꯤ ꯃꯤꯑꯣꯠꯅ ꯍꯤꯡꯅ ꯍꯤꯡꯅ ꯑꯁꯤꯕꯒꯨꯝ ꯍꯤꯡꯂꯝꯂꯤꯕ ꯏꯃꯥꯒꯤ ꯑꯋꯥꯕ ꯄꯨꯝꯕ ꯀꯣꯛꯄ ꯑꯣꯏꯁꯅꯨ꯫" ꯈꯥꯒꯦꯝꯕ ꯑꯉꯛꯄꯅ ꯊꯟꯈꯤ, ꯍꯨꯃꯥꯡ ꯑꯅꯞꯄꯤ ꯀꯥꯡꯅ ꯂꯦꯞꯂꯤ꯫ ꯃꯍꯥꯛ ꯆꯦꯟꯐꯝ ꯂꯩꯔꯔꯣꯏ ꯈꯪꯂꯗꯨꯅ ꯃꯆꯤꯟ ꯃꯅꯥꯎ ꯑꯅꯤꯕꯨ ꯊꯦꯝꯂꯛꯏ꯫ "ꯑꯩꯒꯤ ꯏꯆꯥ ꯄꯥꯔꯤ ꯑꯅꯤꯃꯛ ꯋꯥꯈꯜ ꯑꯃꯨꯛꯇ ꯈꯟꯊꯈꯣ꯫ ꯄꯨꯝꯅꯃꯛ ꯑꯁꯦ ꯃꯁꯤꯒꯤ ꯃꯇꯥꯠ ꯍꯩꯕꯤ ꯍꯤꯡꯆꯥꯕꯤ ꯑꯁꯤꯒꯤ ꯃꯤꯇ꯭ꯔꯪꯅꯤ꯫ ꯅꯈꯣꯏꯒꯤꯗꯃꯛꯇ ꯏꯄꯥꯅ ꯀꯌꯥꯗ ꯋꯥꯅ ꯍꯣꯠꯅꯔꯤ, ꯅꯈꯣꯏ ꯀꯥꯎ꯫ ꯄꯨꯝꯅꯃꯛ ꯅꯆꯤꯟ ꯅꯅꯥꯎ ꯑꯅꯤꯒꯤꯗꯃꯛ꯫ ꯑꯇꯩ ꯅꯆꯤꯟ ꯅꯅꯥꯎꯗꯤ ꯐꯧꯍꯥꯝ ꯉꯥꯛꯇꯅꯤ꯫ ꯅꯈꯣꯏ ꯑꯅꯤꯗꯤ ꯑꯩꯒꯤ ꯑꯁꯦꯡꯕ ꯏꯆꯥꯅꯤ꯫ ꯏꯄꯥꯅ ꯍꯥꯏꯔꯤꯕꯁꯦ ꯊꯥꯖꯧ ꯏꯆꯥꯁꯤꯡ, ꯏꯄꯥꯒꯤ ꯌꯥꯏꯁꯨꯡꯕ꯫ ꯃꯁꯤꯒꯤ ꯃꯤꯇ꯭ꯔꯪ ꯍꯩꯕꯤ ꯍꯤꯡꯆꯥꯕꯤ ꯑꯁꯦ ꯈꯨꯗꯛ ꯑꯁꯤꯗ ꯑꯉꯥꯡ ꯑꯣꯜꯍꯜꯂꯨ꯫ ꯃꯍꯥꯛꯅ ꯍꯤꯡꯗꯨꯅ ꯂꯩꯔꯕꯗꯤ ꯏꯄꯥ ꯏꯆꯥ ꯑꯩꯈꯣꯏꯒꯤ ꯅꯨꯡꯁꯤꯅꯕꯒꯤ ꯃꯔꯤ ꯇꯠꯂꯅꯤ꯫" ꯈꯥꯒꯦꯝꯕ ꯋꯥꯗꯨ ꯇꯥꯕꯗ ꯍꯤꯌꯥꯏꯅꯨ ꯈꯥꯛꯅ ꯈꯥꯛꯅ ꯅꯣꯛꯂꯤ꯫ ꯈꯥꯒꯦꯝꯕ ꯌꯥꯏꯕꯤꯔꯦꯜ ꯑꯃꯗꯤ ꯌꯥꯏꯁꯨꯡꯕꯗ ꯃꯣꯏꯊꯦꯝ ꯇꯧꯕ ꯂꯦꯞꯈ꯭ꯔꯦ꯫ ꯌꯥꯏꯕꯤꯔꯦꯜ ꯁꯥꯎꯅ ꯂꯥꯎꯈꯠꯂꯛꯏ, "ꯇꯥꯅꯤꯡꯗꯦ꯫ ꯅꯍꯥꯛꯀꯤ ꯅꯝꯊꯥꯛꯇꯣ ꯂꯦꯞꯄꯨ꯫ ꯑꯩꯒꯤ ꯇꯨꯝꯗꯨꯅ ꯂꯩꯔꯤꯕ ꯁꯥꯁꯦ ꯍꯦꯟꯅ ꯍꯦꯟꯅ ꯍꯧꯗꯣꯛꯀꯅꯨ꯫ ꯃꯗꯨꯅ ꯅꯍꯥꯛꯀꯤ ꯄꯨꯟꯁꯤ ꯍꯦꯟꯅ ꯍꯦꯟꯅ ꯇꯦꯟꯁꯤꯜꯂꯛꯀꯅꯤ꯫" ꯃꯣꯡ ꯍꯥꯗꯕ ꯌꯥꯏꯕꯤꯔꯦꯜꯅꯤ ꯅꯣꯡꯃꯇ ꯑꯁꯥꯎꯕꯒꯤ ꯃꯇꯧ ꯎꯈꯤꯗ꯭ꯔꯤ꯫ ꯑꯗꯨꯕꯨ ꯃꯥꯒꯤ ꯉꯁꯤꯒꯤ ꯃꯇꯧ ꯑꯗꯨꯗꯗꯤ ꯈꯥꯒꯦꯝꯕ ꯑꯀꯤꯕ ꯑꯃ ꯐꯥꯎꯔꯛꯂꯝꯃꯤ꯫ ꯍꯤꯌꯥꯏꯅꯨꯅ ꯅꯣꯛꯇꯨꯅ ꯍꯥꯏꯔꯛꯏ, "ꯀꯂꯛ ꯃꯤꯍꯧ ꯆꯥꯎꯕ, ꯃꯤꯊꯤꯕꯣꯡ ꯃꯤꯇꯝꯕꯥꯜ ꯈꯥꯒꯦꯝꯕ꯫ ꯑꯄꯪꯕ, ꯅꯪꯅꯗꯤ ꯈꯪꯖꯗꯦ ꯑꯩꯒꯤ ꯏꯆꯥ ꯅꯣꯡꯁꯥ ꯑꯅꯤ ꯂꯩꯈꯤ ꯍꯥꯏꯕ꯫ ꯈꯉꯨꯊꯛꯇ ꯅꯪꯅ ꯑꯩꯒꯤ ꯏꯆꯥꯕꯨ ꯃꯣꯏꯊꯦꯝ ꯇꯧꯗꯨꯅ ꯅꯪꯒꯤ ꯈꯨꯠꯂꯥꯏ ꯑꯣꯏꯈ꯭ꯔꯕꯁꯨ, ꯍꯤꯌꯥꯏꯅꯨ ꯑꯩꯒꯤ ꯏꯆꯥ ꯅꯣꯡꯁꯥ ꯑꯅꯤꯅꯤ, ꯀꯥꯎꯕ꯭ꯔꯥ? ꯉꯁꯤꯒꯤ ꯃꯤꯀꯨꯞ ꯑꯁꯤꯕꯨ ꯑꯩꯅ ꯀꯌꯥꯗ ꯋꯥꯅ ꯉꯥꯏꯔꯛꯈꯤꯕ꯫ ꯑꯩꯒꯤ ꯑꯋꯥꯕ ꯄꯨꯝꯕ ꯀꯣꯛꯂꯒꯅꯤ꯫ ꯁꯅꯥꯈꯥ ꯏꯕꯨꯡꯉꯣ, ꯅꯍꯥꯛꯀꯤ ꯄꯥꯔꯤ ꯅꯣꯡꯁꯥ ꯑꯅꯤꯅ ꯃꯃꯥ ꯑꯩꯒꯤ ꯈꯣꯡꯒꯨꯜ ꯂꯤꯔꯛꯂꯤ꯫ ꯉꯁꯤ ꯍꯥꯏꯕ ꯅꯨꯃꯤꯠ ꯑꯁꯤꯗꯒꯤ ꯑꯩꯍꯥꯛꯀꯤ ꯑꯋꯥꯕ ꯀꯣꯛꯂꯅꯤ꯫" ꯈꯥꯒꯦꯝꯕ ꯎꯄꯥꯏ ꯂꯩꯔꯔꯣꯏ꯫ ꯃꯍꯥꯛ ꯁꯣꯏꯗꯅ ꯁꯤꯔꯅꯤ ꯈꯪꯂꯕꯗ ꯃꯐꯝ ꯑꯁꯤꯗꯒꯤ ꯅꯥꯟꯊꯣꯛꯄ ꯌꯥꯅꯅꯕ ꯎꯄꯥꯏ ꯑꯃ ꯊꯤꯔꯛꯏ꯫ ꯐꯠꯇꯕ ꯃꯤꯒꯤ ꯍꯧꯅꯕꯤ ꯈꯨꯠꯂꯥꯏ ꯑꯃꯒ ꯀꯣꯟꯅꯅ ꯑꯗꯨꯃꯛ ꯂꯩꯕ ꯃꯤꯁꯛ ꯑꯃ ꯑꯣꯏꯕꯅ ꯌꯦꯞꯂꯝꯕ ꯊꯥꯡ ꯃꯆꯥꯗꯨ ꯁꯠꯇꯣꯔꯛꯇꯨꯅ ꯈꯨꯠꯂꯩ ꯊꯨꯅ ꯍꯤꯌꯥꯏꯅꯨꯒꯤ ꯉꯛꯁꯝꯗ ꯊꯝꯈ꯭ꯔꯦ꯫ "ꯑꯩꯒꯤ ꯄꯨꯟꯁꯤ ꯑꯁꯤꯅ ꯃꯤꯀꯨꯞ ꯑꯁꯤꯗ ꯂꯣꯏꯈ꯭ꯔꯕꯁꯨ, ꯅꯍꯥꯛꯄꯨꯁꯨ ꯁꯪꯁꯥꯔ ꯑꯁꯤꯗ ꯃꯤꯀꯨꯞ ꯑꯃ ꯐꯥꯅ ꯊꯅꯝꯂꯣꯏ꯫ ꯑꯩꯅ ꯁꯤꯔꯕꯗꯤ ꯅꯍꯥꯛꯁꯨ ꯁꯤꯒꯗꯕꯅꯤ꯫" ꯌꯥꯏꯁꯨꯡꯕ ꯁꯥꯎꯅ ꯆꯪꯁꯤꯟꯒꯦ ꯇꯧꯏ꯫ ꯃꯗꯨ ꯎꯕꯗ ꯈꯥꯒꯦꯝꯕꯅ ꯍꯥꯏꯔꯛꯏ, "ꯆꯪꯁꯤꯜꯂꯛꯀꯅꯨ꯫ ꯈꯣꯡꯊꯥꯡ ꯑꯃ ꯍꯦꯛ ꯆꯪꯁꯤꯜꯂꯛꯄꯗ ꯅꯈꯣꯏꯒꯤ ꯅꯃꯥ ꯑꯁꯦ ꯀꯔꯤ ꯑꯣꯏꯒꯅꯤ ꯅꯁꯥꯅ ꯈꯪꯉꯨ꯫" ꯌꯥꯏꯕꯤꯔꯦꯜ ꯑꯃꯗꯤ ꯌꯥꯏꯁꯨꯡꯕꯒꯤ ꯊꯧꯁꯤꯜ ꯄꯨꯝꯅꯃꯛ ꯈꯪꯂꯕ ꯂꯟꯁꯅꯥꯅ ꯇꯨꯡꯂꯣꯝꯗꯒꯤ ꯈꯥꯒꯦꯝꯕꯒꯤ ꯃꯀꯣꯛꯇ ꯆꯩꯇꯨꯞ ꯑꯃꯅ ꯈꯪꯊꯥ ꯊꯥꯔꯛꯈꯤ꯫ ꯈꯥꯒꯦꯝꯕ ꯂꯩꯃꯥꯏꯗ ꯎꯞꯁꯤꯟꯗꯨꯅ ꯇꯨꯈꯤ꯫ ꯂꯟꯁꯅꯥ ꯃꯄꯤ ꯇꯨꯞ ꯇꯨꯞ ꯇꯥꯅ ꯍꯥꯏꯔꯛꯏ, "ꯑꯩꯒꯤ ꯄꯥꯕꯨꯡ ꯁꯅꯥꯈ꯭ꯌꯥꯗꯤ ꯃꯥꯂꯦꯝ ꯑꯁꯤꯗꯒꯤ ꯈ꯭ꯋꯥꯏꯗꯒꯤ ꯃꯇꯤꯛ ꯆꯥꯕ ꯃꯄꯥꯅꯤ ꯍꯥꯏꯅ ꯑꯩꯅ ꯈꯜꯂꯨꯕꯅꯤ꯫ ꯑꯗꯨꯕꯨ ꯅꯪꯗꯤ ꯈ꯭ꯋꯥꯏꯗꯒꯤ ꯇꯝꯊꯤꯕ ꯃꯍꯤꯛ ꯑꯃ ꯑꯣꯏꯔꯝꯂꯦ꯫" ꯑꯗꯨ ꯍꯥꯏꯗꯨꯅ ꯂꯟꯁꯅꯥ ꯍꯤꯛ ꯍꯤꯛ ꯂꯥꯎꯉꯩ ꯀꯞꯊꯣꯔꯛꯏ꯫ ꯈꯥꯒꯦꯝꯕꯅ, "ꯁꯅꯥ, ꯀꯧꯒꯅꯨ꯫ ꯑꯩꯕꯨ ꯑꯗꯨꯝꯅ ꯅꯪꯒꯤ ꯅꯨꯡꯁꯤꯕ ꯁꯥꯕ ꯅꯇꯧ ꯑꯗꯨꯅ ꯑꯩꯕꯨ ꯑꯗꯨꯝꯅ ꯀꯧꯒꯅꯨ꯫" "ꯁꯅꯥ!" ꯂꯟꯁꯅꯥ ꯀꯞꯅ ꯀꯞꯅ ꯆꯦꯟꯊꯣꯛꯈ꯭ꯔꯦ꯫ ꯈꯥꯒꯦꯝꯕ ꯍꯤꯌꯥꯏꯅꯨꯗ ꯑꯣꯟꯁꯤꯟꯗꯨꯅ ꯍꯥꯏꯔꯛꯏ, "ꯑꯩꯒꯤ ꯄꯨꯟꯁꯤꯅ ꯂꯩꯈꯥ ꯇꯥꯔꯤꯕꯁꯤ ꯅꯪꯅꯅꯤ꯫" ꯌꯥꯏꯕꯤꯔꯦꯜꯅ, "ꯅꯪꯒꯤ ꯄꯨꯟꯁꯤꯅ ꯂꯣꯏꯔꯝꯗꯥꯏ ꯃꯤꯀꯨꯞ ꯑꯁꯤ ꯐꯥꯎꯕꯗ ꯅꯁꯥꯒꯤ ꯅꯔꯥꯜ ꯌꯥꯖꯗ꯭ꯔꯤ꯫ ꯂꯤꯟ ꯐꯥꯎꯕ ꯃꯈꯨꯟꯗ ꯆꯪꯂꯝꯗꯥꯏꯗ ꯆꯨꯝꯅ ꯆꯪꯈꯤ ꯍꯥꯏꯅꯩ꯫ ꯑꯗꯨꯕꯨ ꯅꯪꯗꯤ..." ꯈꯔ ꯐꯤꯡꯕ ꯌꯥꯏꯁꯪꯕ ꯈꯥꯒꯦꯝꯕꯅ ꯃꯤꯠꯃꯥꯡꯃꯛꯇꯗ ꯃꯃꯥꯕꯨ ꯍꯟꯖꯤꯟ ꯍꯟꯖꯤꯟ ꯑꯔꯥꯟꯕ ꯇꯥꯍꯟꯕ ꯃꯑꯣꯡ ꯑꯗꯨꯗ ꯑꯁꯥꯎꯕꯅ ꯊꯥꯡꯁꯥꯡ ꯁꯠꯇꯣꯔꯛꯇꯨꯅ ꯈꯥꯒꯦꯝꯕꯒꯤ ꯃꯉꯛ ꯑꯗꯨ ꯀꯛꯈꯤ꯫ ꯈꯥꯒꯦꯝꯕ ꯃꯉꯛꯀ ꯃꯁꯥꯒ ꯇꯣꯉꯥꯟ ꯇꯣꯉꯥꯟ ꯇꯥꯔꯦ꯫ ꯍꯤꯌꯥꯏꯅꯨ ꯌꯦꯡꯕ ꯉꯝꯗ꯭ꯔꯗꯨꯅ ꯃꯃꯤꯠ ꯑꯗꯨ ꯆꯦꯖꯦꯠ ꯎꯏꯁꯤꯟꯗꯨꯅ ꯈꯥꯡꯈꯤ꯫ ꯌꯥꯏꯕꯤꯔꯦꯜ ꯃꯃꯥꯕꯨ ꯆꯦꯖꯦꯠ ꯀꯣꯟꯁꯤꯟꯕꯤ ꯌꯥꯏꯕꯤꯔꯦꯜꯒꯤ ꯃꯊꯥꯗ ꯂꯩꯅ ꯂꯩꯅ ꯍꯤꯌꯥꯏꯅꯨ ꯊꯃꯣꯏ ꯄꯦꯟꯅ ꯅꯣꯛꯂꯛꯏ꯫ ꯃꯊꯪꯒꯤ ꯅꯨꯃꯤꯠꯅꯤ꯫ ꯈꯥꯒꯦꯝꯕ ꯁꯤꯕꯒꯤ ꯄꯥꯎꯅ ꯂꯩꯕꯥꯛ ꯄꯨꯝꯕ ꯁꯔꯥꯁꯟꯈꯤ꯫ ꯈꯥꯒꯦꯝꯕꯕꯨ ꯌꯥꯁꯤꯟꯅꯗꯨꯅ ꯂꯩꯔꯝꯕ ꯄ꯭ꯔꯖꯥꯁꯤꯡꯗꯤ ꯈꯥꯒꯦꯝꯕ ꯁꯤꯕꯒꯤ ꯄꯥꯎ ꯇꯥꯕꯗ ꯑꯗꯨꯛꯀꯤ ꯃꯇꯤꯛ ꯍꯔꯥꯎꯅꯔꯝꯃꯤ꯫ ꯀꯅꯥꯅ ꯀꯔꯤꯒꯤꯗꯃꯛꯇ ꯅꯤꯡꯊꯧꯕꯨ ꯍꯥꯠꯂꯤꯕꯅꯣ ꯍꯥꯏꯕ ꯋꯥꯍꯪ ꯑꯃ ꯍꯪꯂꯛꯈꯤꯗ꯭ꯔꯦ꯫ ꯑꯈꯪꯕ ꯀꯌꯥꯁꯨ ꯅꯤꯡꯊꯧ ꯍꯥꯠꯄꯒꯤ ꯕꯤꯆꯥꯔ ꯄꯤꯌꯨ ꯍꯥꯏꯅ ꯀꯅꯥꯅꯁꯨ ꯇꯤꯡ ꯊꯣꯛꯅ ꯍꯥꯏꯔꯗ꯭ꯔꯦ꯫ ꯅꯤꯡꯊꯧ ꯂꯩꯇ꯭ꯔꯕꯅꯤꯅ ꯅꯤꯡꯊꯧꯒꯤ ꯃꯆꯥ ꯑꯍꯜ ꯌꯥꯏꯕꯤꯔꯦꯜꯅ ꯅꯤꯡꯊꯧ ꯐꯝꯕꯥꯜ ꯑꯗꯨ ꯀꯥꯕ ꯇꯥꯔꯝꯃꯤ꯫ "ꯏꯃꯥ, ꯑꯩꯍꯥꯛ ꯅꯤꯡꯊꯧ ꯐꯝꯕꯥꯜ ꯀꯥꯕ ꯉꯝꯖꯔꯣꯏ꯫ ꯑꯩꯍꯥꯛ ꯄꯥꯝꯖꯗꯦ꯫ ꯑꯩꯒꯤ ꯏꯅꯥꯎ ꯌꯥꯏꯁꯨꯡꯕꯅ ꯑꯣꯏꯅ ꯅꯤꯡꯊꯧ ꯐꯝꯕꯥꯜ ꯀꯥꯍꯟꯕꯤꯌꯨ꯫" ꯌꯥꯏꯁꯨꯡꯕꯅ, "ꯌꯥꯝꯕꯨꯡꯍꯜꯒꯤ ꯋꯥꯗ ꯅꯅꯥꯎꯅ ꯊꯧꯑꯣꯏꯗꯕꯗꯤ ꯅꯠꯆꯗꯦ꯫ ꯑꯗꯨꯕꯨ ꯂꯩꯕꯥꯛ ꯑꯁꯤꯒꯤ ꯅꯤꯡꯊꯧ ꯑꯣꯏꯕꯗ ꯃꯇꯤꯛ ꯆꯥꯔꯕ ꯌꯥꯝꯕꯨꯡꯍꯜ ꯑꯃ ꯂꯩꯅ ꯂꯩ꯫ ꯅꯅꯥꯎꯅ ꯅꯤꯡꯊꯧ ꯑꯣꯏꯕ ꯉꯝꯖꯔꯣꯏ꯫ ꯑꯩꯍꯥꯛꯇꯤ ꯅꯤꯡꯊꯧ ꯑꯣꯏꯕꯁꯦ ꯇꯁꯦꯡꯅ ꯄꯥꯝꯖꯗꯦ꯫ ꯋꯥꯈꯜ ꯂꯩꯕ, ꯃꯕꯨꯛ ꯃꯔꯥ ꯇꯞꯄ ꯌꯥꯝꯕꯨꯡꯍꯜꯅ ꯑꯣꯏꯐꯝ ꯊꯣꯛꯏ꯫ ꯏꯃꯥꯒꯤ ꯄꯥꯔꯤꯍꯜ, ꯅꯤꯡꯊꯧ ꯐꯝꯕꯥꯜ ꯑꯁꯤ ꯅꯍꯥꯛꯅ ꯀꯥꯐꯝ ꯊꯣꯛꯏ꯫ ꯏꯃꯥꯅ ꯈꯪꯏ, ꯏꯆꯥꯅ ꯈ꯭ꯋꯥꯏꯗꯒꯤ ꯃꯇꯤꯛ ꯆꯥꯕ ꯅꯤꯡꯊꯧ ꯑꯣꯏꯒꯅꯤ ꯍꯥꯏꯕ꯫ ꯌꯦꯡꯉꯣꯏ, ꯅꯍꯥꯛꯀꯤ ꯑꯣꯏꯗ ꯉꯥꯟꯊꯣꯏꯒꯗꯕꯤ ꯁꯤꯖ ꯑꯗꯨꯒꯤ ꯐꯝꯐꯝꯅ ꯏꯍꯥꯡ ꯍꯥꯡꯕꯗꯣ ꯐꯠꯇꯦ꯫ ꯃꯗꯨꯅ ꯁꯤꯖ ꯑꯃ ꯏꯆꯥꯒꯤ ꯑꯣꯏꯗ ꯉꯥꯟꯊꯣꯏꯍꯜꯂꯁꯤ꯫ ꯅꯍꯥꯛꯀꯤ ꯑꯄꯥꯝ ꯄꯥꯝꯗꯁꯨ ꯏꯃꯥꯗ ꯀꯣꯏꯗꯅ ꯍꯥꯏ꯫ ꯂꯩꯇ꯭ꯔꯕꯁꯨ ꯀꯥꯏꯗꯦ, ꯏꯆꯥꯒꯤ ꯃꯇꯤꯛ ꯆꯥꯕꯤ ꯁꯤꯖ ꯏꯃꯥꯅ ꯊꯤꯒꯅꯤ꯫" "ꯏꯃꯥ, ꯅꯆꯥꯅ ꯈꯣꯏꯗꯥꯖꯔꯨꯕꯤ ꯈꯨꯃꯟ ꯆꯅꯨ ꯑꯃ ꯂꯩꯖꯩ꯫ ꯃꯍꯥꯛꯄꯨ ꯅꯆꯥꯅ ꯁꯤꯖ ꯑꯣꯏꯍꯟꯒꯦ ꯍꯥꯏꯅ ꯂꯦꯞꯈ꯭ꯔꯦꯗꯣ꯫" ꯀꯣꯂꯣꯏ ꯂꯩꯐꯝ ꯃꯔꯤꯛ ꯆꯨꯝꯅ ꯍꯥꯏ, "ꯏꯃꯥ ꯍꯌꯦꯡꯃꯛ ꯆꯠꯇꯨꯅ ꯃꯥꯡꯒꯣꯜ ꯀꯥꯔꯨꯒꯦ꯫ ꯏꯆꯥꯒꯤ ꯁꯤꯖ ꯑꯣꯏꯕꯤꯌꯨ ꯍꯥꯏꯖꯔꯨꯒꯦ꯫" ꯌꯥꯏꯕꯤꯔꯦꯜ ꯏꯀꯥꯏꯅ ꯍꯥꯏꯔꯛꯏ, "ꯏꯃꯥ, ꯏꯃꯥꯅ ꯆꯠꯇ꯭ꯔꯤꯉꯩ ꯅꯤꯉꯣꯜ ꯃꯍꯥꯛꯀ ꯑꯃꯨꯛꯇꯪꯗꯤ ꯄꯨꯛꯃꯦꯟ ꯄꯥꯎꯃꯦꯟꯅꯖꯔꯨꯒꯦ ꯍꯥꯏꯕꯕꯨ꯫" "ꯆꯠꯂꯨ, ꯆꯠꯂꯨ꯫ ꯃꯗꯨꯁꯨ ꯐꯩ꯫ ꯊꯤꯟꯊꯒꯅꯨ ꯏꯕꯨꯡꯉꯣ꯫ ꯅꯅꯥꯎ ꯌꯥꯏꯁꯨꯡꯕꯒ ꯄꯨꯟꯅ ꯆꯠꯂꯨꯀꯣ ꯄꯥꯔꯤ꯫ ꯌꯦꯛꯅꯕꯗꯤ ꯍꯥꯟꯅ ꯕꯥꯔꯇꯣꯟ ꯊꯥꯔꯛꯂꯨ꯫ ꯆꯦꯛꯁꯤꯟꯅ ꯆꯠꯂꯨ ꯏꯁꯥꯁꯥ꯫" ꯃꯊꯪꯒꯤ ꯅꯨꯃꯤꯠꯅꯤ ꯌꯥꯏꯕꯤꯔꯦꯜ ꯑꯃꯗꯤ ꯌꯥꯏꯁꯨꯡꯕ ꯏꯔꯩꯅꯨꯍꯣꯏꯒꯤ ꯈꯨꯜꯗ ꯂꯥꯛꯂꯝꯃꯤ꯫ ꯇꯟꯖꯥ ꯆꯥꯅ ꯏꯔꯩꯅꯨ ꯑꯃꯗꯤ ꯂꯨꯋꯥꯡꯂꯩꯃ ꯃꯕꯣꯛꯀꯤ ꯄꯣꯛꯐꯝ ꯑꯗꯨꯗ ꯁꯤꯡꯖꯨ ꯆꯥꯔꯨꯁꯤ ꯍꯥꯏꯅ ꯍꯧꯅꯗꯨꯅ ꯊꯣꯔꯛꯂꯝꯃꯤ꯫ ꯏꯔꯩꯅꯨ ꯎꯕꯗ ꯌꯥꯏꯕꯤꯔꯦꯜ ꯍꯔꯥꯎꯅ ꯆꯪꯁꯤꯜꯂꯛꯏ꯫ "ꯏꯔꯩꯅꯨ, ꯅꯪꯕꯨ ꯅꯨꯡꯉꯥꯏꯔꯤꯕ꯭ꯔꯥ?" ꯌꯥꯏꯕꯤꯔꯦꯜꯒꯤ ꯉꯁꯤꯒꯤ ꯃꯇꯧ ꯑꯗꯨꯗ ꯑꯃꯨꯛ ꯅꯨꯄꯤ ꯑꯅꯤꯗꯨ ꯏꯉꯛ ꯉꯛꯂꯝꯃꯤ꯫ ꯏꯔꯩꯅꯨꯅ, "ꯃꯥꯒꯤ ꯃꯤꯡꯗꯣ ꯂꯨꯋꯥꯡꯂꯩꯃ ꯍꯥꯏꯕꯅꯦ꯫ ꯑꯩꯅ ꯏꯔꯩꯅꯨ ꯍꯥꯏꯕ꯫" "ꯍꯣꯏ, ꯑꯩꯁꯨ ꯈꯪꯉꯤ꯫ ꯑꯩꯒꯤ ꯃꯤꯡ ꯄꯜꯂꯒ ꯍꯥꯏꯔꯤꯕ ꯋꯥꯗꯣ ꯑꯣꯟꯅꯗ꯭ꯔꯣ?" ꯌꯥꯏꯕꯤꯔꯦꯜꯁꯨ ꯏꯉꯛ ꯉꯛꯅ ꯍꯥꯏꯔꯛꯏ, "ꯀꯔꯤꯗ ꯑꯣꯟꯅꯔꯤꯅꯣ?" ꯏꯔꯩꯅꯨ ꯁꯥꯎꯔꯥꯡꯅꯅ ꯍꯥꯏꯔꯛꯏ, "ꯑꯩꯈꯣꯏ ꯑꯅꯤꯒꯤ ꯃꯔꯛꯇ ꯅꯪꯅ ꯄꯥꯝꯃꯤꯁꯦ ꯃꯥ ꯅꯠꯇ꯭ꯔꯣ?" ꯌꯥꯏꯕꯤꯔꯦꯜ ꯈꯪꯄ꯭ꯔꯦꯛ ꯈꯪꯅ ꯍꯥꯏꯔꯛꯏ, "ꯅꯠꯇꯦꯍꯦ, ꯅꯪꯅꯦ꯫" "ꯀꯔꯤ? ꯅꯆꯤꯟꯗꯣ ꯑꯃꯨꯛ ꯊꯤꯔꯅꯨ꯫ ꯅꯍꯥꯟꯅ ꯑꯃ, ꯉꯁꯤꯅ ꯑꯃ꯫ ꯑꯩꯁꯦ ꯑꯉꯥꯎꯕꯤꯅꯤ ꯀꯥꯏꯅ ꯌꯥꯝ ꯍꯥꯏꯗꯥꯏꯅꯦ? ꯅꯅꯥꯎ ꯅꯨꯄꯤꯁꯦ ꯆꯦꯛꯁꯤꯟꯅ ꯊꯝꯃꯨ, ꯌꯨꯝꯗꯒꯤ ꯃꯄꯥꯟ ꯊꯣꯛꯍꯟꯒꯅꯨ ꯀꯥꯏꯗꯅ ꯌꯥꯝ ꯍꯥꯏꯔꯝꯗꯥꯏꯅꯦ? ꯇꯥꯠ ꯑꯁꯨꯛ ꯌꯥꯝ ꯍꯩꯔꯤꯁꯦ ꯀꯩꯒꯤꯅꯣ ꯅꯨꯄꯥ ꯅꯣꯏꯅ? ꯑꯩꯕꯨ ꯍꯟꯖꯤꯟ ꯍꯟꯖꯤꯟ ꯏꯀꯥꯏꯕ ꯄꯤꯕ꯫ ꯑꯗꯨꯒ ꯀꯞꯂꯤ ꯀꯞꯂꯤ ꯇꯧꯔꯛꯏ꯫ ꯅꯪ ꯂꯥꯛꯀꯅꯤꯅ ꯊꯝꯕꯥꯜ ꯍꯧꯐꯝ ꯄꯥꯠ ꯃꯅꯥꯛ ꯑꯗꯨꯗ ꯅꯨꯡꯇꯤꯒꯤꯁꯨ ꯂꯥꯛꯑꯦ ꯅꯪ ꯉꯥꯏꯕ꯫ ꯑꯗꯨꯒ ꯅꯪꯗꯤ ꯁꯨꯛꯂꯥꯛꯁꯨ ꯂꯥꯛꯄꯤꯗꯕ꯫ ꯌꯥꯝ ꯐꯠꯇꯕ ꯅꯨꯄꯥꯅꯤ ꯅꯪ꯫ ꯅꯨꯄꯥ ꯍꯥꯏꯕ ꯖꯥꯠꯁꯦ ꯑꯃꯨꯛ ꯍꯟꯅ ꯊꯥꯖꯕ ꯊꯝꯈ꯭ꯔꯔꯣꯏ꯫ ꯅꯪꯒꯤ ꯃꯥꯡꯗꯁꯨ ꯑꯃꯨꯛ ꯍꯟꯅ ꯂꯦꯞꯄꯔꯣꯏ꯫" ꯑꯗꯨ ꯍꯥꯏꯗꯨꯅ ꯃꯥꯏ ꯂꯩꯔꯒ ꯆꯠꯀꯦ ꯇꯧꯏ꯫ ꯑꯗꯨꯕꯨ ꯌꯥꯏꯕꯤꯔꯦꯜꯅ ꯈꯨꯠꯂꯩ ꯊꯨꯅ ꯏꯔꯩꯅꯨꯒꯤ ꯈꯨꯗꯥꯡ ꯑꯗꯨ ꯄꯥꯏꯗꯨꯅ ꯈꯥꯝꯈ꯭ꯔꯦ꯫ ꯌꯥꯏꯕꯤꯔꯦꯜ ꯈꯣꯟꯖꯦꯜ ꯀꯟꯇꯛꯅ ꯂꯥꯎꯔꯛꯏ, "ꯌꯥꯏꯁꯨꯡꯕ!" ꯈꯔ ꯂꯥꯞꯇꯛꯅ ꯂꯩꯔꯝꯕ ꯌꯥꯏꯁꯨꯡꯕꯁꯨ ꯃꯌꯥꯝꯕꯅ ꯀꯧꯔꯛꯄ ꯑꯗꯨꯗ ꯆꯪꯁꯤꯜꯂꯛꯏ꯫ ꯅꯨꯄꯤ ꯑꯅꯤꯗꯨꯗꯤ ꯌꯥꯏꯁꯨꯡꯕ ꯎꯕꯗ ꯏꯉꯥꯎ ꯉꯥꯎꯅ ꯌꯦꯡꯂꯤ꯫ ꯌꯥꯏꯁꯨꯡꯕꯁꯨ ꯂꯨꯋꯥꯡꯒ ꯏꯔꯩꯒ ꯎꯕꯗ ꯏꯉꯛ ꯉꯛꯅ ꯆꯪꯁꯤꯜꯂꯛꯏ꯫ ꯌꯥꯏꯕꯤꯔꯦꯜꯗꯨ ꯌꯥꯏꯁꯨꯡꯕꯗ ꯑꯣꯟꯁꯤꯟꯗꯨꯅ ꯍꯥꯏꯔꯛꯏ, "ꯅꯇꯩꯃ ꯁꯤꯖꯁꯦ ꯃꯃꯥꯡꯗ ꯊꯦꯡꯅꯈ꯭ꯔꯕ꯭ꯔꯥ?" ꯍꯣꯏ, ꯊꯦꯡꯅꯈ꯭ꯔꯦ ꯌꯥꯝꯕꯨꯡꯍꯜ꯫ ꯑꯩꯅ ꯉꯥꯎꯔꯨꯔꯦ꯫ ꯑꯗꯣ ꯅꯪꯒꯤ ꯋꯥꯗꯨꯗ ꯑꯩ ꯒ꯭ꯌꯥꯟ ꯇꯥꯔꯦ꯫ ꯃꯃꯥꯡꯗ ꯑꯃꯨꯛ ꯊꯦꯡꯅꯈꯤ ꯍꯥꯏꯕꯗꯣ ꯑꯩꯒꯤ ꯏꯅꯥꯎ ꯌꯥꯏꯁꯨꯡꯕꯅꯤ, ꯑꯩ ꯅꯠꯇꯦ꯫" ꯂꯨꯋꯥꯡꯅ, "ꯑꯁꯨꯛ ꯃꯥꯟꯅꯕ?" "ꯐꯥꯏꯕꯣꯛꯅꯤ꯫" ꯏꯔꯩꯅꯨ ꯍꯧꯖꯤꯛꯇꯗ ꯏꯀꯥꯏꯔꯛꯏ꯫ "ꯑꯣ, ꯂꯣꯏꯔꯦꯗꯅ꯫" ꯌꯥꯏꯕꯤꯔꯦꯜ ꯃꯅꯥꯎꯗ ꯑꯣꯟꯁꯤꯜꯂꯛꯇꯨꯅ, "ꯌꯥꯔꯦ, ꯌꯥꯔꯦ, ꯑꯁ꯭ꯋꯥꯏꯗ ꯉꯥꯏꯍꯥꯛ ꯂꯩꯔꯝꯃꯨ꯫" "ꯍꯣꯏ, ꯌꯥꯝꯕꯨꯡꯍꯜ꯫" ꯑꯁꯤ ꯍꯥꯏꯗꯨꯅ ꯂꯨꯋꯥꯡꯗ ꯅꯪꯁꯨ ꯂꯥꯛꯑꯣ ꯍꯥꯏꯕꯒꯨꯝꯅ ꯃꯤꯆꯤꯋꯣ ꯅꯥꯆꯤꯋꯣ ꯇꯧꯔꯛꯏ꯫ ꯂꯨꯋꯥꯡ ꯏꯉꯛ ꯉꯛꯅ, "ꯀꯩꯅꯣ?" ꯌꯥꯏꯁꯨꯡꯕ ꯃꯌꯥꯝꯕꯨꯡꯗ ꯅꯣꯛꯁꯤꯜꯂꯝꯗꯨꯅ ꯂꯨꯋꯥꯡꯒꯤ ꯈꯨꯗꯥꯡ ꯇꯥ ꯄꯥꯏꯗꯨꯅ ꯆꯤꯡꯈ꯭ꯔꯦ꯫ ꯌꯥꯏꯕꯤꯔꯦꯜ ꯉꯛꯅ, "ꯍꯩ, ꯀꯩꯅꯣꯅꯦꯍꯦ?" "ꯃꯤ ꯅꯅꯥꯎ ꯅꯨꯄꯥꯁꯤꯁꯨꯅꯦ ꯏꯃꯥꯟꯅꯕꯤꯁꯦ ꯄꯥꯝꯖꯕꯅꯤ꯫" "ꯍꯥ?" "ꯑꯩꯗꯤ ꯅꯣꯏ ꯑꯅꯤ ꯐꯥꯏꯕꯣꯛꯅꯤ ꯍꯥꯏꯕ ꯈꯪꯗꯕꯅꯤꯅ ꯃꯥꯅ ꯂꯨꯋꯥꯡꯗ ꯏꯔꯥꯡ ꯇꯧꯁꯤꯜꯂꯛꯄꯗꯨꯗ ꯑꯩꯗꯤ ꯌꯥꯝꯕꯨꯡ ꯑꯣꯏꯔꯕꯣꯏ ꯅꯤꯡꯉꯨꯔꯦ꯫ ꯑꯗꯨꯗꯒꯤ ꯊꯃꯣꯏꯁꯦ ꯀꯥꯏꯅ ꯂꯩꯔꯛꯏꯅꯤ ꯉꯁꯤꯐꯥꯎ꯫" "ꯅꯪꯁꯨ ꯑꯩꯒꯤ ꯋꯥꯈꯜ ꯈꯟꯕ꯭ꯔꯣ?" "ꯏꯁ, ꯅꯪꯁꯨ ꯑꯩꯒꯤ ꯋꯥꯈꯜ ꯈꯟꯕ꯭ꯔꯥ ꯀꯥꯏꯅ? ꯃꯥꯅ ꯑꯩꯕꯨ ꯀꯥꯎꯊꯣꯛꯄꯤꯈ꯭ꯔꯒ?" "ꯑꯩꯗꯤ ꯅꯪꯕꯨ ꯅꯤꯡꯁꯤꯡꯂꯨꯗꯦ, ꯀꯥꯎꯗꯕꯅꯤꯅ꯫" "ꯍꯩꯔꯦ, ꯍꯩꯔꯦ, ꯌꯥꯝꯅ ꯅꯇꯥ ꯇꯣꯈꯦꯠ ꯇꯧꯕꯤꯔꯅꯨ꯫ ꯑꯩꯕꯨ ꯅꯤꯡꯁꯤꯡꯂꯒ ꯑꯩꯕꯨ ꯎꯅꯕ ꯀꯔꯤꯒꯤ ꯂꯥꯛꯇ꯭ꯔꯤꯕ?" "ꯀꯅꯥꯅ ꯂꯥꯛꯇꯦ ꯍꯥꯏꯔꯤꯕ?" ꯏꯔꯩꯅꯨ ꯋꯥꯔꯧꯅ ꯍꯥꯏꯔꯛꯏ꯫ "ꯂꯥꯛꯄꯤꯔꯒ ꯅꯍꯥꯟ ꯑꯍꯥꯟꯕ ꯊꯦꯡꯅꯕ ꯅꯨꯃꯤꯠ ꯑꯗꯨꯗꯒꯤ ꯉꯁꯤꯅ ꯑꯅꯤꯔꯛꯁꯨꯕ ꯑꯣꯏꯅ ꯎꯔꯤꯕ?" "ꯅꯣꯡꯉꯥꯟꯕꯒꯤ ꯅꯨꯃꯤꯠꯇꯁꯨ ꯅꯪꯅ ꯂꯥꯛꯑꯣ ꯍꯥꯏꯔꯝꯕ ꯑꯍꯥꯟꯕ ꯊꯦꯡꯅꯈꯤꯕ ꯃꯐꯝ ꯑꯗꯨꯗ ꯑꯩ ꯂꯥꯛꯑꯝꯃꯤ꯫ ꯑꯗꯨꯕꯨ ꯅꯪꯗꯤ ꯍꯜꯂꯝꯂꯦ꯫ ꯅꯪ ꯈꯪꯍꯟꯗꯅ ꯅꯇꯨꯡꯗ ꯂꯣꯟꯅ ꯏꯟꯅꯗꯨꯅ ꯅꯈꯣꯏ ꯊꯣꯡꯒꯥꯜ ꯐꯥꯎꯕ ꯂꯥꯛꯑꯝꯕꯅꯤ꯫ ꯅꯪꯗꯤ ꯑꯗꯨꯃꯛ ꯈꯪꯗ꯭ꯔꯕ ꯃꯥꯜꯂꯤ꯫" ꯏꯔꯩꯅꯨ ꯏꯉꯛ ꯉꯛꯅ ꯈꯪꯌꯦꯡ ꯌꯦꯡꯂꯛꯏ ꯌꯥꯏꯕꯤꯔꯦꯜꯗ꯫ "ꯑꯩꯒꯤ ꯊꯧꯒꯥꯏ ꯌꯥꯝꯕꯅ ꯅꯅꯥꯛꯇ ꯇꯣꯏꯅ ꯂꯥꯛꯄ ꯉꯝꯈꯤꯗ꯭ꯔꯦ꯫ ꯑꯩꯕꯨ ꯋꯥꯔꯧꯒꯅꯨ꯫ ꯉꯁꯤꯗꯤ ꯅꯪꯕꯨ ꯑꯃꯨꯛ ꯍꯟꯅ ꯋꯥꯍꯜꯂꯔꯣꯏ ꯈꯟꯅ ꯑꯩ ꯂꯥꯛꯂꯕꯅꯤ ꯏꯔꯩꯅꯨ꯫ ꯑꯩꯒꯤ ꯑꯣꯏꯗ ꯌꯥꯏꯕꯤꯔꯦꯜꯒꯤ ꯁꯤꯖ ꯑꯣꯏꯅ ꯂꯩꯃ ꯐꯝꯕꯥꯜꯗ ꯉꯥꯟꯊꯣꯏꯔꯔꯣ꯫" ꯏꯔꯩꯅꯨ ꯁ꯭ꯋꯥꯏ ꯂꯥꯎꯈꯤ ꯌꯥꯏꯕꯤꯔꯦꯜꯒꯤ ꯋꯥꯍꯩꯗꯨ ꯇꯥꯕꯗ꯫ ꯃꯄꯤ ꯇꯥꯔꯞꯅ ꯍꯥꯏꯔꯛꯏ, "ꯅꯍꯥꯛꯄꯨ ꯑꯩꯅ ꯅꯨꯡꯁꯤꯔꯕꯁꯨ ꯅꯍꯥꯛꯇꯤ ꯅꯤꯡꯊꯧꯒꯤ ꯃꯆꯥꯅꯤ, ꯑꯗꯨꯒ ꯑꯩꯅ ꯁꯨꯞꯅꯇꯒꯤ ꯈꯨꯡꯒꯪ ꯑꯃꯒꯤ ꯀꯔꯤꯁꯨ ꯑꯣꯏꯗꯕ ꯂꯨꯈ꯭ꯔꯥꯕꯤ ꯃꯆꯥ꯫ ꯀꯔꯝꯅ ꯍꯔꯥꯎ ꯍꯔꯥꯎ ꯅꯪꯒꯤ ꯋꯥꯗꯨꯕꯨ ꯑꯩꯅ ꯌꯥꯒꯅꯤ? ꯑꯩꯍꯥꯛꯀꯤ ꯅꯨꯡꯁꯤꯕ ꯑꯁꯤꯕꯨ ꯅꯪꯅꯇ ꯌꯥꯕꯤꯌꯨ꯫ ꯑꯩꯈꯣꯏ ꯄꯨꯝꯅꯃꯛ ꯃꯤꯑꯣꯏꯕꯅꯤ, ꯈꯦꯠꯅꯕ ꯀꯔꯤꯁꯨ ꯂꯩꯇꯦ꯫ ꯆꯞ ꯃꯥꯟꯅꯕ ꯃꯤꯑꯣꯏꯕꯅꯤ ꯑꯩꯈꯣꯏ ꯄꯨꯝꯅꯃꯛ꯫ ꯑꯩꯍꯥꯛꯀꯤ ꯏꯃꯥꯅ ꯅꯍꯥꯛꯄꯨ ꯂꯥꯛꯄ ꯈꯧꯔꯥꯡꯅ ꯉꯥꯏꯍꯧꯔꯤ꯫ ꯑꯩꯒꯤ ꯏꯃꯥꯗꯤ ꯄꯨꯛꯆꯦꯜ ꯆꯥꯎꯕꯤꯅꯤ꯫ ꯃꯤꯄꯨꯝ ꯈꯨꯗꯤꯡꯕꯨ ꯆꯞ ꯃꯥꯟꯅꯕ ꯃꯤꯠꯌꯦꯡꯗ ꯌꯦꯡꯕ ꯉꯝꯕꯤꯅꯤ꯫ ꯃꯍꯥꯛꯅ ꯅꯍꯥꯛꯄꯨ ꯍꯟꯊꯕ ꯃꯤꯠꯌꯦꯡꯅ ꯀꯩꯗꯧꯅꯨꯡꯗ ꯌꯦꯡꯂꯛꯂꯣꯏ꯫ ꯑꯩꯕꯨ ꯊꯥꯖꯧ ꯏꯔꯩꯅꯨ꯫ ꯑꯩꯍꯥꯛꯀꯤꯗꯤ ꯏꯃꯥꯅ ꯄꯨꯝꯅꯃꯛꯅꯤ꯫ ꯑꯗꯨꯒ ꯑꯅꯤꯁꯨꯕꯗ ꯅꯍꯥꯛꯅ ꯑꯩꯒꯤꯗꯤ ꯄꯨꯝꯅꯃꯛ ꯑꯣꯏꯔꯛꯀꯗꯧꯔꯤꯕꯅꯤ ꯁꯤꯖꯥ꯫" ꯃꯇꯝ ꯈꯔꯒꯤ ꯃꯇꯨꯡꯗ ꯌꯥꯏꯕꯤꯔꯦꯜ ꯑꯃꯗꯤ ꯏꯔꯩꯅꯨ ꯂꯩꯕꯥꯛ ꯄꯨꯡꯖꯥꯎ ꯊꯤꯟꯅ ꯂꯨꯍꯣꯡꯕꯤꯔꯝꯃꯤ ꯑꯃꯗꯤ ꯌꯥꯏꯕꯤꯔꯦꯜꯅ ꯅꯤꯡꯊꯧ ꯐꯝꯕꯥꯜ ꯀꯥꯈꯤ꯫ ꯑꯗꯨꯒ ꯃꯁꯤꯒꯤ ꯃꯇꯨꯡꯗ ꯌꯥꯏꯁꯨꯡꯕ ꯑꯃꯗꯤ ꯂꯨꯋꯥꯡ ꯂꯩꯃ ꯃꯈꯣꯏ ꯑꯅꯤꯁꯨ ꯂꯨꯍꯣꯡꯕꯤꯔꯝꯃꯤ꯫ ꯑꯃꯔꯣꯝꯗ ꯂꯟꯁꯅꯥ ꯃꯔꯥꯜꯅ ꯃꯄꯣꯠ ꯐꯥꯗꯨꯅ ꯂꯩꯈꯤꯗ꯭ꯔꯕ ꯃꯄꯥꯕꯨ ꯅꯤꯡꯁꯤꯡꯒꯅꯨ ꯍꯥꯏꯕꯗꯤ ꯉꯝꯂꯝꯗꯦ, ꯑꯗꯨꯕꯨ ꯋꯥꯈꯜ ꯃꯄꯨꯡ ꯐꯥꯔꯛꯄꯅ ꯀꯥꯎꯊꯣꯛꯄ ꯉꯝꯅꯅꯕ ꯍꯣꯠꯅꯔꯛꯏ ꯑꯃꯗꯤ ꯃꯕꯨꯡꯁꯤꯡꯒꯤ ꯅꯨꯡꯉꯥꯏ ꯌꯥꯏꯐꯕ ꯃꯥꯅ ꯍꯦꯟꯅ ꯍꯦꯟꯅ ꯍꯔꯥꯎꯖꯗꯨꯅ ꯃꯅꯝꯃꯁꯤꯡꯗ ꯑꯃꯗꯤ ꯍꯤꯌꯥꯏꯅꯨꯗ ꯑꯄꯣꯛꯄ ꯃꯃꯥꯒꯨꯝꯅ ꯑꯣꯏꯅꯖꯗꯨꯅ ꯅꯨꯡꯁꯤꯅꯅ ꯂꯣꯏꯅꯔꯝꯃꯤ꯫ ꯃꯆꯥꯁꯤꯡꯒꯤ ꯃꯇꯧꯗ ꯍꯤꯌꯥꯏꯅꯨ ꯄꯨꯡꯄꯦꯟꯗ ꯄꯦꯟꯖꯈ꯭ꯔꯦ꯫ ꯑꯁꯨꯝꯅ ꯃꯕꯨꯛ ꯃꯔꯥ ꯇꯞꯄ, ꯋꯥꯈꯜ ꯂꯩꯕ ꯌꯥꯏꯕꯤꯔꯦꯜꯅ ꯅꯤꯡꯊꯧ ꯑꯣꯏꯗꯨꯅ ꯂꯩꯄꯥꯛ ꯑꯁꯤ ꯏꯪꯅ ꯆꯤꯛꯅ ꯅꯨꯡꯉꯥꯏ ꯌꯥꯏꯐꯅ ꯄꯥꯟꯈꯤꯔꯝꯃꯤ꯫